"إنما", ꯃꯗꯨꯗꯤ ꯀꯩꯅꯣ? "نملي", ꯑꯩꯅ ꯊꯦꯡꯊꯍꯜꯂꯤꯕꯅꯤꯅꯦ, ꯑꯖꯥꯕ ꯄꯤꯗꯕꯤꯗ, ꯅꯨꯡꯉꯥꯏꯍꯜꯂꯒ ꯊꯝꯃꯤꯃꯤꯅꯦ꯫ ꯅꯥꯍꯜ ꯌꯦꯛꯍꯟꯗꯕꯤꯗ ꯑꯩꯅ ꯃꯈꯣꯏꯕꯨ ꯃꯔꯥꯡ ꯀꯥꯏꯍꯜꯂꯒ ꯊꯝꯃꯤꯃꯤꯅꯦ꯫ ꯋꯥꯍꯟꯗꯕꯤꯗ ꯑꯩꯅ ꯃꯈꯣꯏꯕꯨ ꯃꯅꯤꯡ ꯃꯈꯥ ꯇꯧꯍꯜꯂꯤꯃꯤꯅꯦ꯫ "إنما نملي", ꯑꯩꯅ ꯅꯨꯝꯂꯤꯁꯦ, ꯑꯩꯅ ꯊꯝꯃꯤꯕꯁꯦ, ꯊꯦꯡꯊꯍꯜꯂꯤꯁꯦ ꯑꯖꯥꯕ ꯄꯤꯗꯕꯤꯗ, ꯅꯥꯍꯜ ꯌꯦꯛꯍꯟꯗꯕꯤꯗ, ꯅꯨꯡꯉꯥꯏꯍꯜꯂꯒ ꯑꯩꯅ ꯊꯝꯃꯤꯁꯦ, "لهم", ꯃꯈꯣꯏꯉꯣꯟꯗ, ꯃꯈꯣꯏꯉꯣꯟꯗ ꯑꯩꯅ ꯅꯨꯡꯉꯥꯏꯅ ꯊꯝꯃꯤꯕꯁꯦ ꯊꯦꯡꯊꯍꯜꯂꯒ, "ليزدادوا", ꯀꯔꯤꯒꯤꯅꯣ ꯈꯪꯉꯕ꯭ꯔꯣ? "ꯂꯤ", ꯃꯔꯝꯗꯤ, "يزدادوا", ꯍꯦꯟꯒꯠꯍꯜꯂꯤꯃꯤꯅꯦ, "إثما", ꯃꯈꯣꯏꯒꯤ ꯒꯨꯅꯥꯗꯨ꯫ ꯒꯨꯅꯥꯗꯨ ꯍꯦꯟꯒꯠꯍꯜꯂꯒ ꯃꯄꯨꯡ ꯐꯥꯍꯜꯂꯒ ꯄꯨꯂꯞ ꯄꯨꯟꯅ ꯑꯩꯅ ꯆꯞꯀꯦꯅ ꯑꯩꯅ ꯃꯈꯣꯏꯕꯨ ꯍꯦꯟꯒꯠꯍꯜꯂꯤ꯫ ꯒꯨꯅꯥꯗꯨ ꯍꯦꯟꯒꯠꯍꯟꯅꯤꯡꯉꯥꯏꯒꯤ ꯑꯩꯅ ꯃꯈꯣꯏꯕꯨ ꯅꯨꯡꯉꯥꯏꯍꯜꯂꯤꯅꯦꯕ꯫ ꯋꯥꯍꯟꯗ꯭ꯔꯤꯕ ꯃꯔꯥꯡ ꯀꯥꯏꯍꯜꯂꯤꯁꯦ ꯑꯩꯅ ꯃꯈꯣꯏꯒꯤ ꯒꯨꯅꯥ ꯍꯦꯟꯒꯠꯅꯤꯡꯉꯥꯏꯅꯦꯕ꯫ ꯔꯍꯤꯝ꯫ ꯉꯔꯥꯡꯒꯤ ꯑꯥꯌꯥꯠ 164ꯒꯤ ꯃꯈꯥꯅꯤ꯫ ꯑꯥꯂꯦ ꯏꯝꯔꯥꯟꯒꯤ ꯑꯥꯌꯥꯠ 164ꯒꯤ ꯃꯈꯥ꯫ "أولما أصابتكم مصيبة"꯫ ꯍꯪꯉꯤꯕꯅꯤ, "ولما" ꯍꯦꯛ, "أصابتكم", "أصابت" ꯊꯨꯡꯈꯤ, "كم" ꯅꯈꯣꯏꯉꯣꯟꯗ, "مصيبة" ꯑꯋꯥꯕ꯫ "قد" ꯇꯁꯦꯡꯅꯃꯛ, "أصبتم" ꯅꯈꯣꯏꯅ ꯐꯪꯈꯤꯕꯅꯤ, "مثليها" ꯃꯈꯣꯏꯒꯤ ꯑꯋꯥꯕ ꯑꯗꯨꯒꯨꯝꯕ ꯑꯅꯤ ꯍꯦꯟꯅ ꯃꯥꯏ ꯄꯥꯛꯄ ꯐꯪꯈꯤꯕ ꯅꯈꯣꯏꯁꯨ꯫ ꯑꯜꯂꯥꯍꯅ ꯍꯥꯏꯔꯤꯕꯁꯦ꯫ "أولما" ꯐꯪꯈꯤꯕ꯭ꯔꯥ ꯅꯈꯣꯏꯉꯣꯟꯗ ꯑꯋꯥꯕ, ꯃꯨꯁꯤꯕꯠ ꯁꯤꯅꯤ ꯍꯥꯏꯔꯤꯁꯦ꯫ "أولما أصابتكم مصيبة" ꯐꯪꯈꯤꯕ꯭ꯔꯥ ꯍꯦꯛ ꯅꯈꯣꯏꯉꯣꯟꯗ ꯑꯋꯥꯕ, ꯃꯨꯁꯤꯕꯠ ꯑꯃ ꯒꯖ꯭ꯋꯥꯏ ꯎꯍꯨꯗꯀꯤ ꯂꯥꯟꯐꯝꯗ? ꯅꯈꯣꯏꯒꯤ ꯃꯤꯑꯣꯏ 70 ꯁꯤꯈꯤꯕꯒꯤ ꯑꯋꯥꯕ ꯑꯃ ꯅꯈꯣꯏꯉꯣꯟꯗ ꯃꯥꯌꯣꯛꯅꯈꯤꯕ ꯒꯖ꯭ꯋꯥꯏ ꯎꯍꯨꯗꯇ꯫ ꯑꯗꯣ ꯑꯜꯂꯥꯍꯅ ꯐꯪꯈꯤꯕ꯭ꯔꯥ ꯍꯥꯏꯅ ꯍꯪꯉꯤꯕꯅꯤ꯫ ꯐꯪꯈꯤꯗꯕ꯭ꯔꯅꯦ ꯅꯈꯣꯏꯉꯣꯟꯗ ꯑꯋꯥꯕ ꯑꯃ, ꯑꯋꯥꯕ ꯃꯨꯁꯤꯕꯠ ꯑꯃ ꯐꯪꯈꯤꯗꯕ꯭ꯔꯣ ꯅꯈꯣꯏꯕꯨ ꯒꯖ꯭ꯋꯥꯏ ꯎꯍꯨꯗꯀꯤ ꯂꯥꯟꯐꯝꯗ? ꯅꯈꯣꯏꯒꯤ ꯃꯤꯁꯤꯡ ꯑꯁꯤꯕ 70 ꯑꯣꯏ ꯌꯥꯎꯈꯤꯕꯗꯣ꯫ ꯑꯃꯁꯨꯡ ꯂꯥꯟꯐꯝꯗ ꯃꯇꯝ ꯈꯔ ꯈꯖꯤꯛꯈꯛ, ꯉꯥꯏꯍꯥꯛ ꯈꯛꯇꯪ ꯃꯥꯏꯊꯤꯕ ꯅꯪꯈꯤꯕꯒꯤ ꯑꯋꯥꯕꯗꯨ ꯅꯈꯣꯏꯉꯣꯟꯗ ꯅꯪꯈꯤꯕꯒꯤ ꯋꯥꯅꯦꯕ꯫ ꯅꯈꯣꯏꯒꯤ ꯃꯤ 70ꯈꯛ ꯁꯤꯈꯤꯕꯒꯤ ꯋꯥꯅꯦꯕ꯫ "قد" ꯇꯁꯦꯡꯅꯃꯛꯇꯤ "أصبتم" ꯅꯈꯣꯏꯅ ꯐꯪꯈꯤꯕꯅꯤ ꯃꯥꯏ ꯄꯥꯛꯄ, "مثليها" ꯅꯈꯣꯏꯒꯤ ꯁꯤꯈ꯭ꯔꯤꯕ ꯑꯗꯨꯒꯨꯝꯕ ꯗꯕꯜ ꯍꯦꯟꯅ ꯃꯥꯏ ꯄꯥꯛꯄꯗꯤ ꯐꯪꯈꯤꯕ ꯅꯈꯣꯏꯅ ꯕꯗꯔꯒꯤ ꯂꯥꯟꯐꯝꯗꯅꯕꯨ꯫ ꯁꯤꯅꯤ ꯑꯜꯂꯥꯍꯅ ꯍꯥꯏꯔꯤꯁꯤ꯫ ꯂꯥꯟꯐꯝ ꯑꯃꯗ ꯃꯥꯏ ꯄꯥꯛꯄ, ꯂꯥꯟꯐꯝ ꯑꯃꯗ ꯃꯥꯏꯊꯤꯕ ꯍꯥꯏꯕꯁꯤꯗꯤ ꯍꯧꯅꯁꯥꯅꯤ꯫ ꯍꯧꯖꯤꯛ ꯒꯖ꯭ꯋꯥꯏ ꯎꯍꯨꯗꯇ ꯅꯈꯣꯏꯒꯤ ꯃꯤꯑꯣꯏ 70 ꯁꯤꯈꯤꯑꯅ ꯅꯈꯣꯏꯅ ꯑꯋꯥꯕ ꯆꯥꯔꯤꯕꯗꯣ, ꯒꯖ꯭ꯋꯥꯒꯤ ꯕꯗꯔꯒꯤ ꯂꯥꯟꯐꯝ ꯑꯍꯥꯟꯕ ꯊꯦꯡꯅꯈꯤꯕ ꯒꯖ꯭ꯋꯥꯏ ꯕꯗꯔꯒꯤ ꯂꯥꯟꯐꯝꯗꯨ, ꯁꯟ ꯍꯤꯖ꯭ꯔꯤ ꯑꯅꯤꯁꯨꯕ, ꯏꯁꯂꯥꯃꯤ ꯇꯥꯔꯤꯈꯀꯤ ꯑꯅꯤꯁꯨꯕ ꯍꯤꯖ꯭ꯔꯤꯗ, ꯑꯅꯤꯁꯨꯕ ꯍꯤꯖ꯭ꯔꯤꯗ ꯒꯖ꯭ꯋꯥꯏ ꯕꯗꯔꯒꯤ ꯂꯥꯟꯐꯝꯁꯤꯗ ꯅꯈꯣꯏꯅ ꯃꯥꯏ ꯄꯥꯛꯄ ꯐꯪꯈꯤꯕꯅꯦꯕ꯫ ꯅꯈꯣꯏꯅ ꯃꯥꯏ ꯄꯥꯛꯄ ꯐꯪꯈꯤꯕꯅꯤ꯫ ꯀꯔꯝꯍꯥꯏꯅ ꯃꯥꯏ ꯄꯥꯛꯄ ꯐꯪꯈꯤ? ꯃꯈꯣꯏꯅ ꯀꯃꯥꯏꯅ ꯃꯥꯏꯊꯤꯕ ꯐꯪꯈꯤ? ꯃꯤ 70 ꯃꯈꯣꯏꯒꯤ ꯁꯤꯔꯤꯕꯅꯤ꯫ ꯃꯤ 70 ꯃꯈꯣꯏꯒꯤ ꯐꯥꯕꯤꯈ꯭ꯔꯕꯅꯤ꯫ ꯃꯤ 70 ꯃꯈꯣꯏꯒꯤ ꯐꯥꯕꯤꯈ꯭ꯔꯕꯅꯦꯕ꯫ ꯑꯗꯨꯒ ꯑꯃꯨꯛꯀ ꯂꯦꯝꯍꯧꯔꯤꯕ ꯈꯔꯗꯨꯅ ꯑꯃꯨꯛꯀ ꯃꯥꯏꯊꯤꯔꯒ ꯍꯟꯈ꯭ꯔꯤꯕꯅꯦꯕ, ꯅꯤꯡꯕ ꯀꯥꯏꯅ ꯃꯌꯨꯝ ꯃꯌꯨꯝꯗ, ꯒꯖ꯭ꯋꯥꯏ ꯕꯗꯔꯗ ꯀꯥꯐꯤꯔꯁꯤꯡꯁꯦ꯫ ꯑꯗꯨ ꯃꯈꯣꯏꯗꯤ ꯃꯤ 70 ꯑꯃꯁꯨ ꯁꯤꯈ꯭ꯔꯦ ꯕꯗꯔꯗ, 70 ꯑꯃꯅ ꯃꯨꯁꯜꯃꯥꯟ ꯅꯈꯣꯏꯅ ꯐꯥꯔꯦ꯫ ꯑꯗꯨ ꯑꯣꯏꯇꯥꯔꯗꯤ ꯃꯈꯣꯏꯅ ꯗꯕꯜ ꯅꯠꯇ꯭ꯔ ꯃꯥꯏ ꯑꯋꯥꯕ ꯇꯥꯔꯤꯁꯦ? 70 ꯑꯃ ꯁꯤꯕꯒꯤ ꯑꯃ, 70 ꯑꯃ ꯐꯥꯈꯤꯕꯒꯤ ꯑꯃ, ꯑꯋꯥꯕ ꯑꯅꯤꯅꯦꯕ ꯃꯣꯏꯗꯤ ꯐꯪꯉꯤꯁꯦ꯫ ꯅꯈꯣꯏꯉꯣꯟꯗꯅ ꯑꯗꯨꯒꯤ ꯐꯥꯏꯗꯥ ꯑꯅꯤꯗꯨꯅꯦꯕ ꯅꯠꯇ꯭ꯔꯥ ꯀꯥꯟꯅꯔꯤꯁꯦ? ꯀꯥꯟꯅꯕ ꯑꯅꯤꯅꯦꯕ ꯅꯈꯣꯏꯉꯣꯟꯗ ꯐꯪꯉꯤꯁꯦ꯫ ꯑꯍꯥꯟꯕꯅꯕꯨ ꯃꯤ 70 ꯅꯈꯣꯏꯅ ꯍꯥꯠꯄꯒꯤ ꯃꯥꯏ ꯄꯥꯛꯄ ꯑꯃ, ꯑꯗꯒꯤ ꯃꯤ 70 ꯑꯃ ꯐꯥꯔꯒ ꯅꯈꯣꯏꯅ ꯃꯤꯅꯥꯏ ꯑꯣꯏꯅ ꯄꯨꯔꯛꯄꯒꯤ ꯀꯥꯟꯅꯕ ꯑꯃ꯫ ꯅꯈꯣꯏꯗꯤ ꯐꯥꯏꯗꯥ ꯑꯅꯤꯅꯦꯕ꯫ ꯅꯈꯣꯏꯅ ꯒꯖ꯭ꯋꯥꯏ ꯎꯍꯨꯗꯇ ꯑꯋꯥꯕ ꯃꯤ 70 ꯈꯛ ꯁꯤꯈꯤꯕꯒꯤ ꯑꯋꯥꯕ ꯑꯃ ꯇꯥꯕꯗ, ꯕꯗꯔꯒꯤ ꯂꯥꯟꯐꯝꯗ ꯅꯈꯣꯏꯅ ꯑꯅꯤ ꯑꯅꯤ ꯐꯪꯈ꯭ꯔꯤꯕꯅꯦꯕ꯫ ꯒꯖ꯭ꯋꯥꯏ ꯎꯍꯨꯗꯇ ꯀꯥꯟꯅꯕꯗꯅꯕꯨ, ꯑꯃꯥꯡꯕꯗꯨ ꯑꯣꯏꯔꯒꯅꯕꯨ ꯒꯖ꯭ꯋꯥꯏ ꯎꯍꯨꯗꯇ ꯅꯈꯣꯏꯒꯤ ꯃꯤ 70 ꯁꯤꯈ꯭ꯔꯒꯁꯨ, ꯒꯖ꯭ꯋꯥꯏ ꯕꯗꯔꯗ ꯃꯈꯣꯏꯒꯤꯗꯤ 70 ꯁꯤꯔꯤꯕꯅꯤ, 70 ꯐꯥꯔꯤꯕꯅꯦꯕ꯫ ꯃꯈꯣꯏꯅ ꯗꯕꯜ ꯃꯥꯡꯉꯤꯕꯅꯦꯕ꯫ ꯃꯥꯡꯕꯗ ꯑꯣꯏꯔꯣ ꯃꯈꯣꯏꯅ ꯗꯕꯜ ꯃꯥꯡꯉꯤ, ꯇꯣꯡꯕꯗ ꯑꯣꯏꯔꯣ ꯅꯈꯣꯏꯅ ꯗꯕꯜ ꯇꯣꯡꯉꯤꯕꯅꯦꯕ ꯃꯃꯥꯡꯒꯤ ꯂꯥꯟꯐꯝꯗ꯫ ꯁꯤꯅꯦ ꯑꯜꯂꯥꯍꯅ ꯍꯥꯏꯔꯤꯁꯦ꯫ ꯍꯥꯏꯗꯤ ꯁꯣꯟꯊꯒꯅꯨ ꯍꯥꯏꯕ꯫ ꯅꯈꯣꯏ ꯍꯧꯖꯤꯛ ꯃꯥꯏꯊꯤꯔꯦꯅ ꯁꯣꯟꯊꯒꯅꯨ, ꯃꯃꯥꯡꯗ ꯅꯈꯣꯏ ꯃꯥꯏ ꯄꯥꯛꯈ꯭ꯔꯤꯗꯨꯗꯤ ꯗꯕꯜ, ꯃꯈꯣꯏꯉꯣꯟꯗꯒꯤ ꯍꯦꯟꯅ꯫ ꯁꯤꯅ ꯑꯜꯂꯥꯍꯅ ꯊꯧꯒꯠꯂꯤꯁꯦ꯫ ꯀꯨꯜꯇꯨꯝ, ꯃꯈꯣꯏꯒꯤ ꯃꯅꯨꯡꯗꯒꯤ, ꯃꯨꯁꯜꯃꯥꯟꯁꯤꯡꯒꯤ ꯃꯅꯨꯡꯗꯒꯤ ꯅꯈꯣꯏ ꯈꯔꯅ ꯍꯥꯏ, ꯁꯤꯅ ꯑꯜꯂꯥꯍꯅ ꯍꯥꯏꯔꯤꯁꯦ꯫ ꯀꯨꯜꯇꯨꯝ, ꯅꯈꯣꯏꯅ ꯍꯥꯏꯌꯦ, ꯀꯔꯤꯅ? ꯑꯟꯅꯥ ꯍꯥꯖꯥ, ꯀꯗꯥꯏꯗꯒꯤ ꯂꯥꯛꯈ꯭ꯔꯤꯕꯅꯣ ꯉꯁꯤꯒꯤ ꯃꯥꯏꯊꯤꯕꯁꯦ, ꯍꯟꯗꯛꯀꯤ ꯃꯥꯏꯊꯤꯕꯁꯦꯅ? ꯁꯍꯥꯕꯥꯏ ꯀꯤꯔꯥꯝꯁꯤꯡꯁꯦ ꯂꯣꯟꯅꯩꯕ ꯒꯖ꯭ꯋꯥꯏ ꯎꯍꯨꯗꯇꯒꯤ ꯍꯜꯂꯛꯑꯒꯅꯦ꯫ ꯍꯟꯗꯛꯀꯤ ꯂꯥꯟꯁꯤ ꯃꯥꯏꯊꯤꯈ꯭ꯔꯤꯁꯦ ꯀꯃꯥꯏꯅ ꯃꯥꯏꯊꯤꯈ꯭ꯔꯤꯕꯅꯣ ꯍꯥꯏꯅ꯫ ꯑꯜꯂꯥꯍꯒꯤ ꯔꯁꯨꯜ ꯑꯩꯈꯣꯏꯒ ꯂꯣꯏꯅꯔꯤꯕ, ꯑꯜꯂꯥꯍꯒꯤ ꯔꯁꯨꯜ ꯑꯩꯈꯣꯏꯒ ꯂꯣꯏꯅꯅ, ꯅꯕꯤꯒ ꯂꯣꯏꯅꯅ ꯊꯦꯡꯅꯕ ꯂꯥꯟꯗ ꯐꯥꯎꯕ ꯑꯩꯈꯣꯏꯅ ꯃꯥꯏꯊꯤꯔꯤꯁꯦ ꯀꯗꯥꯏꯗꯒꯤ ꯃꯥꯏꯊꯤꯔꯤꯃꯣꯅ ꯃꯈꯣꯏꯅ ꯆꯃꯝꯅꯩꯌꯦꯕ, ꯌꯥꯝꯅ ꯅꯤꯡꯕ ꯀꯥꯏꯅ ꯁꯍꯥꯕꯥꯁꯤꯡꯁꯤꯅꯅꯦ, ꯇꯛꯁꯤ ꯁꯣꯟꯅꯩꯌꯦꯕ, ꯍꯥꯏꯅꯩꯌꯦꯕ꯫ ꯀꯨꯜꯇꯨꯝ, ꯅꯈꯣꯏꯅ ꯍꯥꯏ, ꯑꯟꯅꯥ ꯍꯥꯖꯥ, ꯉꯁꯤ ꯀꯗꯥꯏꯗꯒꯤ ꯃꯥꯏꯊꯤꯔꯤꯕꯅꯣ ꯑꯩꯈꯣꯏꯅ ꯃꯥꯏꯊꯤꯈ꯭ꯔꯤꯁꯦ ꯒꯖ꯭ꯋꯥꯏ ꯎꯍꯨꯗꯇ ꯍꯥꯏꯅ꯫ ꯕꯗꯔꯗꯅ ꯃꯤ 313 ꯈꯛꯅ ꯃꯤ 1000ꯒ ꯁꯣꯛꯅꯕ ꯀꯥꯟꯗ ꯍꯦꯛꯇ ꯃꯥꯏ ꯄꯥꯛꯄ꯫ ꯑꯗꯨꯒ ꯃꯤ 1000 ꯁꯨꯕ, 1000 ꯐꯥꯕ ꯒꯖ꯭ꯋꯥꯏ ꯎꯍꯨꯠꯇꯅ ꯑꯩꯈꯣꯏꯅ ꯃꯥꯏꯊꯤꯔꯤꯁꯤ ꯀꯃꯥꯏꯅ ꯃꯥꯏꯊꯤꯔꯤꯃꯣꯅ ꯁꯍꯥꯕꯥꯁꯤꯡꯅ ꯅꯤꯡꯕ ꯀꯥꯏꯌꯦ꯫ ꯑꯗꯨꯗ ꯑꯜꯂꯥꯍꯅ ꯍꯥꯏ ꯀꯔꯤꯅ? "ꯀꯨꯜ, ꯍꯦ ꯃꯨꯍꯝꯃꯗ, ꯅꯪ ꯍꯥꯏꯗꯣꯛꯑꯣ, ꯍꯨꯋꯥ ꯃꯤꯟ ꯏꯟꯗꯤ ꯑꯟꯐꯨꯁꯤꯀꯨꯝ, ꯅꯈꯣꯏꯅ ꯃꯥꯏꯊꯤꯔꯤꯕꯁꯦ ꯅꯈꯣꯏꯉꯣꯟꯗꯒꯤ, ꯅꯁꯥꯗꯒꯤ ꯑꯣꯏꯔꯛꯄꯅꯦꯕ꯫ ꯅꯈꯣꯏꯒꯤ ꯅꯁꯥꯒꯤ ꯑꯁꯣꯏꯕꯗꯒꯤ ꯃꯥꯏꯊꯤꯕꯅꯤ ꯍꯥꯏꯅ ꯃꯨꯍꯝꯃꯗ ꯅꯪ ꯍꯥꯏꯗꯣꯛꯑꯣꯅ꯫ ꯅꯁꯥꯒꯤ ꯑꯁꯣꯏꯕꯗꯒꯤ, ꯅꯈꯣꯏꯒꯤ ꯃꯅꯨꯡꯗꯒꯤ ꯁꯣꯏꯖꯔꯛꯄꯗꯒꯤ ꯃꯥꯏꯊꯤꯖꯕꯅꯦ ꯒꯖ꯭ꯋꯥꯏ ꯎꯍꯨꯠꯇ ꯃꯥꯏꯊꯤꯔꯤꯁꯤꯗꯤ꯫ ꯑꯜꯂꯥꯍꯅꯗꯤ ꯅꯈꯣꯏꯕꯨ ꯃꯥꯏ ꯄꯥꯛꯅꯅꯕꯒꯤꯗꯃꯛꯇ ꯂꯥꯟ ꯁꯣꯛꯅ ꯑꯣꯏꯅ ꯊꯥꯕꯅꯤ, ꯖꯤꯍꯥꯗ ꯁꯣꯛꯅ ꯑꯣꯏꯅ ꯊꯥꯕꯅꯤ꯫ ꯑꯗꯨꯕꯨ ꯅꯈꯣꯏ ꯃꯁꯦꯟꯅ ꯁꯣꯏꯅꯖꯕꯗꯒꯤ ꯃꯥꯏꯊꯤꯖꯕꯅꯦꯕ꯫ ꯃꯈꯣꯏ ꯃꯁꯦꯟ ꯁꯣꯏꯕꯒꯤ ꯃꯇꯂꯞꯇꯤ ꯑꯜꯂꯥꯍꯒꯤ ꯔꯁꯨꯜꯒꯤ ꯏꯇꯥꯑꯠ ꯇꯧꯈꯤꯗꯕ ꯃꯈꯣꯏꯅ꯫ ꯂꯥꯟꯐꯝꯗ ꯑꯜꯂꯥꯍꯒꯤ ꯔꯁꯨꯜꯅ ꯃꯥꯏ ꯄꯥꯛꯑꯁꯨ ꯃꯥꯏꯊꯤꯔꯁꯨ ꯅꯈꯣꯏ ꯁꯨꯀꯨꯝ ꯀꯨꯝꯃꯛꯀꯅꯣꯅ ꯆꯤꯡꯊꯛꯇ ꯊꯝꯃꯝꯕ 50ꯗꯨ ꯀꯨꯝꯊꯔꯨꯕ, ꯑꯜꯂꯥꯍꯒꯤ ꯔꯁꯨꯜꯒꯤ ꯌꯥꯊꯪ ꯊꯨꯒꯥꯏꯔꯨꯕ꯫ ꯑꯗꯨ ꯅꯈꯣꯏꯒꯤ ꯑꯁꯣꯏꯕꯗꯒꯤ ꯃꯥꯏꯊꯤꯖꯕꯅꯤ ꯍꯥꯏꯌꯨ ꯃꯨꯍꯝꯃꯗ, ꯅꯪ ꯃꯈꯣꯏꯉꯣꯟꯗ ꯅꯈꯣꯏꯒꯤ ꯑꯁꯣꯏꯕꯗꯒꯤ ꯃꯥꯏꯊꯤꯖꯕꯅꯦꯅ꯫ ꯏꯟꯅꯜꯂꯥꯍ ꯑꯂꯥ ꯀꯨꯜꯂꯤ ޝꯩꯏꯟ ޤꯗꯤꯔ꯫ ꯇꯁꯦꯡꯅꯃꯛ ꯑꯜꯂꯥꯍ ꯇꯕꯥꯔꯛ ꯋ ꯇꯥꯂꯥꯗꯤ ꯄꯣꯠꯂꯝ ꯈꯨꯗꯤꯡꯃꯛꯁꯤꯡꯒꯤ ꯃꯊꯛꯇ ꯍꯦꯟꯒꯠ ꯊꯣꯏꯒꯠꯅ ꯁꯛꯇꯤ ꯂꯩꯕ ꯊꯧꯅꯥ ꯂꯩꯕ ꯃꯄꯨꯅꯤ꯫ ꯋꯃꯥ ꯑꯁꯥꯕꯀꯨꯝ ꯌꯧꯃꯜ ꯇꯀꯜ ꯖꯝꯑꯥꯅꯤ ꯐꯕꯤ ꯏઝꯅꯤꯜꯂꯥꯍ꯫ ꯅꯈꯣꯏꯉꯣꯟꯗ ꯅꯪꯈ꯭ꯔꯤꯕ ꯑꯋꯥꯕ ꯑꯗꯣ, ꯋꯃꯥ ꯑꯁꯥꯕꯀꯨꯝ, ꯅꯈꯣꯏꯅ ꯑꯋꯥꯕ ꯅꯪꯈ꯭ꯔꯤꯕꯗꯣ, ꯌꯧꯃꯜ ꯇꯀ, ꯂꯥꯟꯐꯝꯒꯤ ꯅꯨꯃꯤꯠ ꯑꯗꯨꯗ, ꯖꯝꯑꯥꯟ, ꯂꯥꯟꯃꯤ ꯑꯅꯤ, ꯃꯨꯁꯜꯃꯥꯟꯒꯤ ꯂꯥꯟꯃꯤ ꯑꯃ, ꯀꯥꯐꯤꯔꯒꯤ ꯂꯥꯟꯃꯤ ꯑꯃ, ꯂꯥꯟꯃꯤ ꯑꯅꯤꯒꯤ ꯂꯥꯟ ꯊꯦꯡꯅꯕꯒꯤ ꯃꯇꯝ ꯑꯗꯨꯗ ꯅꯈꯣꯏꯅ ꯅꯪꯈꯤꯕ ꯑꯋꯥꯕ ꯑꯗꯣ, ꯐꯕꯤ ꯏઝꯅꯤꯜꯂꯥꯍ, ꯃꯗꯨ ꯑꯜꯂꯥꯍꯒꯤ ꯃꯥꯏꯀꯩꯗꯒꯤꯅꯦꯕ, ꯑꯜꯂꯥꯍꯒꯤ ꯍꯨꯀꯨꯝꯗꯒꯤꯅꯦꯕ ꯅꯈꯣꯏꯅ ꯅꯪꯈ꯭ꯔꯤꯕꯗꯣ꯫ ꯑꯜꯂꯥꯍꯅ ꯅꯪꯍꯜꯂꯤꯕꯅꯦꯕ ꯑꯗꯣ꯫ ꯀꯔꯤꯒꯤ ꯅꯪꯍꯜꯂꯤꯃꯣ ꯑꯜꯂꯥꯍꯅ? ꯋꯂꯤꯌꯥꯂꯃꯜ ꯃꯨꯑ꯭ꯃꯤꯅꯤꯟ, ꯃꯣꯃꯤꯟ ꯀꯅꯥꯅꯣ ꯈꯪꯅꯤꯡꯉꯥꯏꯒꯤ꯫ ꯂꯥꯟꯐꯝꯁꯤꯡꯗꯨꯗ ꯃꯨꯁꯜꯃꯥꯟ ꯃꯣꯃꯤꯟ ꯑꯁꯦꯡꯕꯁꯤ ꯀꯅꯥꯅꯣ ꯈꯪꯅꯅꯕ, ꯋꯂꯤꯌꯥꯂꯃꯜ ꯂꯖꯤꯅ ꯅꯥꯐꯀꯨ, ꯑꯗꯨꯒ ꯑꯜꯂꯥꯍ ꯇꯕꯥꯔꯛ ꯋ ꯇꯥꯂꯥꯅ ꯈꯪꯅꯕꯒꯤꯗꯃꯛꯇꯅꯦ ꯑꯗꯨꯒꯨꯝꯕ ꯃꯤꯑꯣꯏꯁꯤꯡ, ꯃꯨꯅꯥꯐꯤꯛ꯫ ꯃꯨꯅꯥꯐꯤꯛ ꯀꯥꯡꯕꯨꯁꯤꯡ ꯑꯗꯨꯕꯨ ꯑꯜꯂꯥꯍꯅ ꯃꯁꯛ ꯈꯪꯅꯅꯕꯒꯤꯗꯃꯛꯇ ꯑꯜꯂꯥꯍꯅ ꯂꯥꯟꯐꯝ ꯑꯗꯨꯗ ꯅꯈꯣꯏꯕꯨ ꯑꯋꯥꯕ ꯅꯪꯍꯟꯕꯅꯦꯕ꯫ ꯑꯋꯥꯕ ꯅꯪꯍꯜꯂꯕꯒꯤ ꯃꯇꯨꯡꯗ ꯑꯋꯥꯕꯗꯨ ꯈꯥꯡꯕ ꯉꯝꯗꯗꯅ ꯃꯃꯥꯏ ꯂꯩꯔꯒ ꯂꯥꯟꯐꯝꯗꯒꯤ ꯆꯦꯟꯈꯤꯕ ꯃꯤꯅ ꯀꯅꯥꯅꯣ? ꯆꯦꯟꯗꯗꯅ ꯈꯣꯡꯐꯝ ꯆꯦꯠꯅ ꯑꯜꯂꯥꯍ ꯈꯛꯀꯤꯗꯃꯛꯇ ꯂꯥꯟ ꯁꯣꯛꯅꯍꯧꯕꯅ ꯀꯅꯥꯅꯣ ꯍꯥꯏꯕꯁꯦ ꯑꯜꯂꯥꯍꯅ ꯌꯦꯡꯅꯕꯒꯤꯗꯃꯛꯇ ꯑꯜꯂꯥꯍꯅ ꯅꯈꯣꯏꯉꯣꯟꯗ ꯂꯥꯟꯐꯝꯗ ꯑꯋꯥꯕ ꯄꯤꯁꯤꯟꯕꯅꯦꯕ꯫ ꯑꯗꯣ ꯑꯋꯥꯕ ꯄꯤꯁꯤꯟ ꯃꯇꯝꯗ ꯈꯪꯉꯦꯗꯅ, ꯆꯦꯟꯅꯈ꯭ꯔꯦꯗꯅ ꯃꯨꯅꯥꯐꯤꯛ ꯑꯣꯏꯕ ꯃꯈꯣꯏꯗꯨꯗꯤ꯫ ꯈꯠꯇꯣꯛꯈ꯭ꯔꯦ ꯑꯜꯂꯥꯍꯅ, ꯖꯥꯠ ꯖꯥꯠ ꯈꯪꯗꯣꯛꯑꯦ꯫ ꯑꯜꯂꯥꯍꯗꯤ ꯈꯪꯅ ꯂꯩꯔꯤꯃꯤ, ꯑꯗꯨꯕꯨ ꯁꯍꯥꯕꯥ ꯃꯌꯥꯝꯁꯤꯡꯗꯨꯗ, ꯏꯃꯥꯟ ꯋꯥꯂꯥꯁꯤꯡꯗꯨꯗ, ꯅꯈꯣꯏꯒꯤ ꯃꯅꯨꯡꯗ ꯁꯨꯒꯨꯝꯕ ꯃꯨꯅꯥꯐꯤꯛ ꯀꯥꯡꯕꯨ, ꯊꯃꯣꯏ ꯁꯦꯡꯗꯕ ꯈꯔ ꯌꯥꯎꯔꯤ ꯍꯥꯏꯕꯁꯤ ꯈꯪꯍꯟꯅꯕꯒꯤꯗꯃꯛꯇ ꯑꯜꯂꯥꯍꯅ ꯐꯣꯡꯅ ꯎꯠꯅꯤꯡꯉꯥꯏꯒꯤꯗꯃꯛꯇ ꯑꯋꯥꯕꯁꯤ ꯄꯤꯁꯤꯜꯂꯒ ꯆꯥꯡꯌꯦꯡ ꯇꯧꯕꯅꯦꯕ꯫ ꯆꯥꯡꯌꯦꯡꯗꯨ ꯀꯔꯤꯒꯤꯅꯣ ꯍꯥꯏꯗꯤ ꯇꯥꯛꯏꯁꯦ꯫ وليعلم، ꯈꯪꯅꯕꯒꯤꯗꯃꯛꯇꯅꯤ ꯑꯜꯂꯥꯍꯅ مؤمنين، ꯃꯣꯃꯤꯟ ꯀꯅꯥꯅꯣ? وليعلم، ꯈꯪꯅꯕꯒꯤꯗꯃꯛꯇꯅꯤ الذين، ꯑꯗꯨꯒꯨꯝꯕ ꯃꯤꯑꯣꯏꯁꯤꯡ، نافقوا، ꯃꯨꯅꯥꯐꯤꯛ ꯑꯣꯏꯕꯁꯤꯡꯗꯨ꯫ ꯃꯨꯅꯥꯐꯤꯛ ꯑꯣꯏꯕ ꯃꯤꯑꯣꯏꯁꯤꯡꯗꯨꯁꯨ ꯈꯪꯅꯅꯕ, ꯃꯣꯃꯤꯟꯁꯤꯡꯗꯨꯁꯨ ꯈꯪꯅꯕꯒꯤꯗꯃꯛꯇ ꯑꯜꯂꯥꯍꯒꯤ ꯍꯨꯀꯨꯝꯗꯒꯤ, فبإذن الله، ꯑꯜꯂꯥꯍꯒꯤ ꯍꯨꯀꯨꯝꯗꯒꯤ ꯑꯜꯂꯥꯍꯅ ꯅꯈꯣꯏꯉꯣꯟꯗ ꯑꯋꯥꯕ ꯅꯪꯍꯟꯕꯅꯦꯕ꯫ وقيل لهم، ꯍꯥꯏ ꯃꯈꯣꯏꯉꯣꯟꯗ, ꯍꯥꯏ ꯃꯈꯣꯏꯉꯣꯟꯗ, ꯃꯨꯅꯥꯐꯤꯛꯁꯤꯡꯗꯨꯗ ꯍꯥꯏꯌꯦꯕ꯫ ꯀꯔꯤꯅ ꯍꯥꯏ? تعالوا، ꯂꯥꯎ꯫ ꯃꯨꯅꯥꯐꯤꯛꯁꯤꯡꯗꯨꯗ ꯍꯥꯏ, ꯂꯥꯎ, ꯅꯈꯣꯏ ꯂꯥꯎ, قاتلوا، ꯖꯤꯍꯥꯗ ꯇꯧ, ꯂꯔꯥꯏ ꯇꯧ, في سبيل الله، ꯑꯜꯂꯥꯍꯒꯤ ꯂꯝꯕꯦꯟꯗ, ꯑꯜꯂꯥꯍꯒꯤ ꯂꯝꯕꯦꯟꯗ ꯊꯣꯛꯎ, ꯑꯜꯂꯥꯍꯒꯤ ꯗꯤꯟ ꯑꯁꯤꯒꯤꯗꯃꯛꯇ ꯅꯈꯣꯏꯅ ꯊꯋꯥꯏ ꯊꯥꯗꯣꯛꯎ, ꯌꯦꯛꯅꯕꯁꯤꯡꯒ ꯂꯥꯟ ꯊꯦꯡꯅꯧ, ꯀꯇꯜ ꯇꯧꯑꯣꯅ ꯃꯈꯣꯏꯉꯣꯟꯗ ꯍꯥꯏꯌꯦꯕ꯫ ꯅꯠꯇ꯭ꯔꯒꯅ، أو، ꯅꯠꯇ꯭ꯔꯒꯅ، ادفعوا، ꯅꯈꯣꯏꯅ ꯀꯥꯐꯤꯔꯁꯤꯡꯒ ꯂꯥꯟ ꯊꯦꯡꯅꯕꯃꯛ ꯉꯝꯗ꯭ꯔꯕꯁꯨ, ꯃꯨꯅꯥꯐꯤꯛꯁꯤꯡꯗ ꯍꯥꯏꯔꯤꯕꯅꯤꯀꯣ, ꯂꯥꯟ ꯊꯦꯡꯅꯕꯃꯛ ꯉꯝꯗ꯭ꯔꯕꯁꯨ, ꯃꯨꯁꯜꯃꯥꯟꯒꯤ ꯃꯔꯛꯇꯗꯤ ꯅꯈꯣꯏ ꯌꯥꯎꯁꯤꯜꯂꯣ꯫ ꯃꯔꯝꯗꯤ ꯃꯨꯁꯜꯃꯥꯟꯒꯤ ꯃꯁꯤꯡ ꯌꯥꯝꯅ ꯎꯍꯜꯂꯣ ꯌꯦꯛꯅꯕꯁꯤꯡꯒꯤ ꯊꯃꯣꯏꯗ꯫ ꯃꯨꯁꯜꯃꯥꯟꯁꯤꯡ ꯌꯥꯝꯅ ꯃꯁꯤꯡꯗꯗꯤ ꯍꯦꯟꯒꯠꯍꯜꯂꯣ, ꯌꯥꯝꯍꯜꯂꯣꯕ꯫ ꯂꯥꯟ ꯁꯣꯛꯅꯗ꯭ꯔꯁꯨ ꯅꯈꯣꯏ ꯃꯁꯤꯡꯗꯤ ꯌꯥꯝꯅ ꯎꯍꯜꯂꯣꯕ꯫ ꯌꯥꯝꯅ ꯎꯕ ꯇꯥꯔꯒꯗꯤ ꯀꯤꯗꯅ ꯃꯈꯣꯏ ꯂꯥꯟꯗꯒꯤ ꯃꯃꯥꯏ ꯂꯩꯈꯤꯕꯁꯨ ꯌꯥꯏꯗꯅ ꯀꯥꯐꯤꯔꯁꯤꯡꯗꯣ꯫ أو ادفعوا، ꯅꯠꯇ꯭ꯔꯒꯅ ꯃꯈꯣꯏꯁꯤꯡꯗꯨ ꯗꯐꯥ ꯑꯣꯏꯈꯤꯅꯕ, ꯌꯦꯛꯅꯕ ꯀꯥꯐꯤꯔꯁꯤꯡꯗꯨ ꯊꯥꯞꯇꯣꯛꯈꯤꯅꯕꯒꯤꯗꯃꯛꯇ ꯅꯈꯣꯏ ꯆꯪꯁꯤꯜꯂꯒ ꯃꯁꯤꯡ ꯌꯥꯝꯍꯜꯂꯣ ꯁꯤꯅꯤ ꯑꯜꯂꯥꯍꯅ ꯍꯥꯏꯔꯤꯁꯤ꯫ ꯍꯥꯏꯌꯦ ꯃꯨꯅꯥꯐꯤꯛꯁꯤꯡꯗ, تعالوا، ꯅꯈꯣꯏ ꯆꯪꯉꯣ, قاتلوا، ꯂꯔꯥꯏ ꯇꯧꯅꯧꯋꯣ, في سبيل الله، ꯑꯜꯂꯥꯍꯒꯤ ꯂꯝꯕꯦꯟꯗ, أو ꯅꯠꯇ꯭ꯔꯒꯅ ادفعوا، ꯀꯥꯐꯤꯔꯁꯤꯡ ꯑꯁꯤꯕꯨ ꯅꯈꯣꯏ ꯊꯥꯞꯇꯣꯛꯍꯜꯂꯣ, ꯀꯥꯐꯤꯔꯁꯤꯡ ꯑꯁꯤꯕꯨ ꯗꯐꯥ ꯇꯧꯑꯣꯕ, ꯗꯨꯔ ꯇꯧꯊꯣꯛꯑꯣꯕ ꯅꯈꯣꯏ꯫ ꯍꯥꯏ ꯃꯇꯂꯕꯇꯤ ꯑꯜꯂꯥꯍꯒꯤ ꯂꯝꯕꯦꯟꯗ ꯂꯥꯟ ꯁꯣꯛꯅꯧ, ꯅꯠꯇ꯭ꯔꯒꯅ ꯀꯥꯐꯤꯔꯁꯤꯡ ꯑꯁꯤꯕꯨ ꯀꯤꯍꯜꯂꯣ, ꯗꯐꯥ ꯇꯧꯑꯣ, ꯃꯈꯣꯏꯕꯨ ꯗꯨꯔ ꯇꯧꯊꯣꯛꯑꯣ ꯀꯥꯐꯤꯔꯁꯤꯡꯁꯤꯕꯨ꯫ ꯑꯗꯨ ꯅꯈꯣꯏꯒꯤ ꯃꯁꯤꯡ ꯌꯥꯝꯕꯗꯨ ꯎꯍꯜꯂꯒ ꯂꯥꯟ ꯁꯣꯛꯅꯕ ꯉꯝꯗ꯭ꯔꯁꯨ ꯆꯪꯁꯤꯜꯂꯨ ꯁꯤꯅꯤ ꯑꯜꯂꯥꯍ ꯍꯥꯏꯔꯤꯁꯤ꯫ ꯑꯗꯣ قالوا، ꯃꯈꯣꯏꯅ ꯍꯥꯏꯌꯦꯕ, ꯀꯔꯤꯅ ꯍꯥꯏꯒꯦ ꯀꯥꯟꯗ, ꯃꯨꯅꯥꯐꯤꯛꯁꯤꯡꯗꯨꯅ ꯈꯨꯝꯃꯛꯏꯃꯤꯀꯣ ꯑꯗꯨꯗ, لو نعلم، ꯀꯔꯤꯒꯨꯝꯕ ꯑꯩꯈꯣꯏꯅ ꯈꯪꯉꯝꯕ ꯇꯥꯔꯕ, قتالا، ꯑꯁꯦꯡꯕ ꯆꯞ ꯆꯥꯕ ꯃꯔꯗꯥꯅꯒꯤ ꯑꯣꯏꯕ, ꯍꯥꯏꯗꯤ ꯅꯨꯄꯥ ꯊꯣꯛꯄ ꯂꯥꯟꯐꯝꯅꯤ ꯍꯥꯏꯕ, ꯙꯪ ꯂꯩꯕ, ꯙꯪ ꯌꯥꯎꯕ, ꯁꯛ ꯙꯪ ꯌꯥꯎꯕ ꯑꯗꯨꯒꯨꯝꯕ ꯂꯥꯟꯅꯤ ꯍꯥꯏꯕ ꯈꯪꯉꯝꯕ ꯇꯥꯔꯒꯗꯤ, لاتبعناكم، ꯑꯩꯈꯣꯏꯁꯨ ꯅꯈꯣꯏꯒꯤ ꯅꯇꯨꯡ ꯏꯜꯂꯝꯒꯗꯕꯅꯤ ꯀꯥꯏꯅ ꯍꯥꯏꯌꯦꯕ꯫ ꯃꯨꯁꯜꯃꯥꯟꯁꯤꯡꯗꯅꯤꯀꯣ ꯍꯥꯏꯔꯤꯁꯦ꯫ ꯃꯨꯁꯜꯃꯥꯟꯁꯤꯡꯅ ꯃꯈꯣꯏꯉꯣꯟꯗ ꯍꯥꯏꯕ ꯀꯥꯟꯗꯅꯦꯕ ꯍꯥꯏꯔꯤꯁꯦ꯫ ꯂꯥꯛꯑꯣ, ꯑꯜꯂꯥꯍꯒꯤ ꯂꯝꯕꯦꯟꯗ ꯂꯥꯟ ꯁꯣꯛꯅꯧ꯫ ꯀꯔꯤꯒꯨꯝꯕ ꯅꯈꯣꯏꯅ ꯂꯥꯟ ꯁꯣꯛꯅꯕ ꯉꯝꯗ꯭ꯔꯒꯁꯨ, ꯅꯈꯣꯏꯒꯤ ꯃꯁꯤꯡ ꯌꯥꯝꯕꯁꯦ ꯎꯍꯜꯂꯣ꯫ ꯃꯨꯁꯜꯃꯥꯟꯁꯤꯡ ꯃꯔꯛꯇ ꯆꯪꯁꯤꯜꯂꯛꯎ, ꯅꯈꯣꯏꯁꯨ ꯌꯥꯎꯔꯣ ꯂꯥꯛꯑꯣ꯫ ꯂꯥꯟ ꯁꯣꯛꯅꯕ ꯉꯝꯗ꯭ꯔꯁꯨ, ꯃꯁꯤꯡ ꯌꯥꯝꯕꯁꯤ ꯎꯔꯒ ꯀꯥꯐꯤꯔꯁꯤꯡꯕꯨ ꯀꯤꯍꯟꯅꯤꯡꯉꯥꯏꯒꯤ, ꯀꯤꯔꯒ ꯃꯈꯣꯏ ꯗꯐꯥ ꯇꯧꯈꯤꯅꯤꯡꯉꯥꯏꯒꯤ, ꯗꯨꯔ ꯑꯣꯏꯈꯤꯅꯤꯡꯉꯥꯏꯒꯤ ꯂꯥꯛꯑꯣ ꯍꯥꯏꯕ ꯃꯇꯝꯗ, ꯃꯈꯣꯏꯅ ꯈꯨꯝꯃꯤ ꯃꯨꯅꯥꯐꯤꯛꯁꯤꯡꯗꯨꯅ, "ꯂꯧ ꯅഅꯂꯃꯨ ꯀꯤꯇꯥꯂꯟ", ꯀꯔꯤꯒꯨꯝꯕ ꯑꯩꯈꯣꯏꯅ ꯈꯪꯉꯝꯃꯕ, ꯑꯁꯦꯡꯕ ꯆꯞ ꯆꯥꯕ ꯂꯔꯥꯏꯅꯤ ꯍꯥꯏꯕ ꯈꯪꯉꯝꯕ ꯇꯥꯔꯒꯗꯤ, "ꯂꯠꯇꯕꯑꯅꯥꯀꯨꯝ", ꯑꯩꯈꯣꯏꯁꯨ ꯅꯈꯣꯏꯒꯤ ꯇꯨꯡ ꯏꯜꯂꯝꯒꯗꯕꯅꯦꯕ꯫ ꯀꯌꯥꯝ ꯁꯥꯊꯤꯈ꯭ꯔꯕ ꯌꯦꯡꯉꯨ꯫ ꯍꯥꯏꯅꯤꯡꯉꯤꯕ ꯃꯇꯂꯕꯇꯤ ꯀꯩꯅꯣ ꯍꯥꯏ ꯀꯥꯟꯗ, ꯁꯤꯗꯤ ꯂꯥꯟ ꯅꯠꯇꯦ, ꯁꯤꯗꯤ ꯂꯥꯟ ꯅꯠꯇꯦ ꯁꯤꯅꯤ ꯃꯣꯏꯅ ꯍꯥꯏꯁꯦ, ꯃꯨꯅꯥꯐꯤꯛꯁꯤꯡꯅ ꯍꯥꯏꯔꯤꯁꯦ꯫ ꯒꯖꯋꯥ ꯎꯍꯨꯗꯁꯦ ꯂꯥꯟ ꯅꯠꯇꯦ ꯁꯤꯅꯤ ꯃꯣꯏꯅ ꯍꯥꯏꯁꯦ꯫ ꯀꯔꯤꯒꯤ ꯃꯔꯝꯒꯤ? ꯃꯤꯒꯤ 3000ꯒ ꯑꯩꯈꯣꯏꯒꯤ ꯃꯤ 700ꯀ ꯂꯥꯟ ꯁꯣꯛꯅꯕ ꯍꯥꯏꯁꯤꯕꯨ ꯍꯧꯅꯕ꯭ꯔꯣ? ꯃꯤꯒꯤꯗꯤ 3000ꯅꯦꯕ, ꯑꯩꯈꯣꯏꯁꯨ ꯀꯝꯁꯦ ꯀꯝ 1000ꯇꯗꯤ ꯐꯥꯎꯑꯣꯕ꯫ 1000ꯁꯨ ꯐꯥꯗꯕ꯫ 700 ꯈꯛꯀ ꯃꯤꯒꯤ 3000ꯒ ꯂꯥꯟ ꯁꯣꯛꯅꯕ ꯍꯥꯏꯕꯁꯦ, ꯁꯤꯗꯤ ꯁꯤꯔꯒꯦꯅ ꯆꯪꯖꯕꯅꯦꯕ ꯁꯤꯗꯤ꯫ ꯁꯤꯔꯒꯦꯅ, ꯑꯄꯪꯕꯒꯤ ꯋꯥꯅꯦꯕ ꯁꯤꯗꯤ꯫ ꯁꯤ ꯂꯥꯟ ꯀꯧꯗꯦ ꯁꯤꯗꯤ꯫ ꯂꯥꯟ ꯑꯗꯨꯗꯤ ꯃꯤꯁꯤꯡ ꯃꯥꯟꯅꯒꯗꯕꯅꯤ꯫ ꯃꯤꯁꯤꯡ ꯃꯥꯟꯅꯒꯗꯕꯅꯤ, ꯐꯧꯖ ꯃꯁꯤꯡ ꯃꯥꯟꯅꯒꯗꯕꯅꯤ, ꯈꯨꯠꯂꯥꯏ ꯃꯥꯟꯅꯒꯗꯕꯅꯦꯕ꯫ ꯑꯩꯈꯣꯏꯗꯤ ꯃꯤꯁꯨ 700 ꯈꯛꯇ, ꯈꯨꯠꯂꯥꯏꯁꯨ ꯂꯥꯟꯒꯤ ꯀꯔꯤꯝ ꯐꯥꯎ ꯌꯥꯎꯗꯕ, ꯁꯒꯣꯜ ꯎꯠꯁꯨ ꯃꯔꯥꯡ ꯀꯥꯏꯅ ꯌꯥꯎꯕꯁꯨ ꯅꯠꯇꯕ, ꯈꯨꯠꯂꯥꯏꯗ ꯑꯣꯏꯔꯦ ꯑꯩꯈꯣꯏꯗꯤ ꯈꯖꯤꯛ ꯈꯛꯇ, ꯃꯤꯒꯤꯅ 3000 ꯂꯣꯏꯅ ꯈꯨꯠꯂꯥꯏ ꯌꯥꯎꯕ꯫ ꯑꯗꯨꯒ ꯑꯩꯈꯣꯏ ꯁꯤꯅꯧ ꯍꯥꯏꯁꯤꯗꯤ ꯂꯥꯟ ꯌꯥꯎꯅꯧ, ꯃꯇꯦꯡ ꯄꯥꯡꯉꯨ, ꯂꯥꯟ ꯁꯣꯛꯅꯁꯦ ꯁꯤꯗꯤ ꯈ꯭ꯋꯥ ꯃꯈꯥꯗ ꯑꯔꯦꯝꯕꯗ ꯕꯦꯋꯀꯨꯐ ꯑꯄꯪꯕ ꯀꯥꯡꯕꯨꯅ ꯇꯧꯒꯗꯕ ꯋꯥꯅꯤ꯫ ꯁꯤꯗꯤ ꯂꯥꯟ ꯅꯠꯇꯦ꯫ ꯑꯁꯦꯡꯕ ꯆꯞ ꯆꯥꯕ ꯙꯪꯒꯤ ꯂꯥꯟ ꯑꯗꯨꯗꯤ ꯃꯁꯤꯡ ꯌꯥꯝꯒꯗꯕꯅꯤ, ꯈꯨꯠꯂꯥꯏ ꯌꯥꯝꯒꯗꯕꯅꯦꯕ꯫ ꯑꯗꯨꯒꯨꯝꯕ ꯂꯥꯟꯗꯨ ꯅꯠꯇꯕꯅꯤꯅ ꯑꯩꯈꯣꯏ ꯈꯖꯤꯛꯈꯛ ꯈꯨꯖꯨ ꯑꯃꯈꯛ ꯆꯪꯉꯒ ꯂꯥꯟ ꯁꯣꯛꯅꯧ ꯍꯥꯏꯁꯤꯗꯤ ꯁꯤꯕꯗꯤ ꯑꯩꯈꯣꯏ ꯆꯪꯉꯣꯏꯅꯦ ꯑꯩꯈꯣꯏ꯫ ꯁꯤꯗꯤ ꯂꯥꯟꯁꯨ ꯅꯠꯇꯦ ꯁꯤꯅꯦ ꯍꯥꯏꯁꯦ꯫ ꯃꯣꯏꯅ ꯍꯥꯏꯅꯤꯡꯉꯤꯁꯤ, ꯃꯨꯅꯥꯐꯤꯛꯁꯤꯡꯅ ꯈꯨꯝꯃꯛꯏꯁꯤ꯫ ꯀꯔꯤꯒꯨꯝꯕ ꯑꯩꯈꯣꯏꯅ ꯃꯁꯤꯕꯨ ꯂꯥꯟꯅꯤ ꯍꯥꯏꯅ, ꯑꯙꯪꯒꯤ ꯂꯥꯟ ꯑꯣꯏꯔꯝꯕ ꯇꯥꯔꯕ ꯑꯗꯨ ꯑꯣꯏꯔꯗꯤ ꯑꯩꯈꯣꯏ ꯅꯈꯣꯏꯒꯤ ꯇꯨꯡ ꯏꯟꯒꯗꯕꯅꯦꯕ꯫ ꯙꯪꯒꯤ ꯂꯥꯟ ꯅꯠꯇꯦꯕ ꯁꯤꯗꯤ꯫ ꯙꯪ ꯌꯥꯎꯕ ꯂꯥꯟ ꯅꯠꯇꯦꯕ꯫ ꯑꯗꯨꯅ ꯑꯩꯈꯣꯏ ꯀꯥꯟꯗꯦꯕ ꯌꯥꯎꯔꯨꯗꯅ ꯁꯤꯅꯤ ꯃꯣꯏ ꯂꯩꯊꯣꯛꯈ꯭ꯔꯤꯁꯤ, ꯕꯗꯅꯥꯝ ꯇꯧꯔꯒ ꯍꯨꯠ ꯂꯥꯎꯅ꯫ ꯍꯨꯝ ꯂꯤꯜ ꯀꯨꯐ꯭ꯔꯤ ꯌꯧꯃ ꯏꯖꯤꯟ, ꯍꯥꯏꯔꯤꯕ ꯒꯖ꯭ꯋꯥꯏ ꯎꯍꯨꯗꯀꯤ ꯅꯨꯃꯤꯠ ꯑꯁꯤꯗ ꯃꯈꯣꯏꯁꯤꯡ ꯑꯗꯣ ꯀꯥꯐꯤꯔꯒꯤ ꯃꯥꯏꯀꯩꯔꯣꯝꯗ ꯑꯀ꯭ꯔꯕ ꯍꯦꯟꯅ ꯆꯪꯁꯤꯟꯈ꯭ꯔꯕꯅꯦ, ꯅꯛꯁꯤꯟꯈ꯭ꯔꯕꯅꯦ ꯃꯈꯣꯏ꯫ ꯒꯖ꯭ꯋꯥꯏ ꯎꯍꯨꯗꯀꯤ ꯅꯨꯃꯤꯠꯁꯤꯗ ꯑꯍꯥꯟꯕꯗ ꯃꯈꯣꯏ ꯃꯨꯁꯜꯃꯥꯟ ꯑꯣꯏꯅ ꯐꯣꯡꯅ ꯂꯩꯔꯝꯕꯅꯦꯕ, ꯃꯅꯨꯡꯗ ꯃꯨꯅꯥꯐꯤꯛ ꯑꯣꯏꯖꯔꯁꯨ꯫ ꯐꯣꯡꯅ ꯃꯨꯁꯜꯃꯥꯟ ꯑꯣꯏꯅ ꯂꯩꯖꯔꯝꯕꯅꯤ, ꯃꯨꯁꯜꯃꯥꯟꯁꯤꯡꯒ ꯅꯛꯅꯔꯝꯕꯅꯤ꯫ ꯑꯗꯨꯕꯨ ꯒꯖ꯭ꯋꯥꯏ ꯎꯍꯨꯗꯀꯤ ꯅꯨꯃꯤꯠꯁꯤꯗ ꯃꯈꯣꯏꯒꯤ ꯏꯈ꯭ꯂꯥꯁ ꯈꯪꯈ꯭ꯔꯦ, ꯃꯈꯣꯏꯒꯤ ꯊꯃꯣꯏꯒꯤ ꯋꯥꯈꯜꯂꯣꯟ ꯈꯪꯈ꯭ꯔꯦ꯫ ꯒꯖ꯭ꯋꯥꯏ ꯎꯍꯨꯗꯀꯤ ꯌꯧꯃ ꯏꯖꯤꯟ ꯍꯥꯏꯁꯤ ꯅꯨꯃꯤꯠ ꯑꯁꯤꯕꯨꯅꯤ꯫ ꯒꯖ꯭ꯋꯥꯏ ꯎꯍꯨꯗꯀꯤ ꯅꯨꯃꯤꯠ ꯑꯁꯤꯗ ꯀꯥꯐꯤꯔꯒꯤꯗꯃꯛꯇ ꯃꯈꯣꯏꯁꯤꯡ ꯑꯁꯦ ꯑꯀ꯭ꯔꯕ ꯅꯛꯁꯤꯟꯈ꯭ꯔꯦꯕ꯫ ꯍꯨꯝ, ꯃꯈꯣꯏꯁꯤꯡ ꯑꯁꯤ ꯂꯤꯜ ꯀꯨꯐ꯭ꯔꯤ, ꯀꯨꯐꯨꯔꯒꯤ ꯃꯥꯏꯀꯩꯗ ꯌꯧꯃ ꯏꯖꯤꯟ, ꯒꯖ꯭ꯋꯥꯏ ꯎꯍꯨꯗꯀꯤ ꯅꯨꯃꯤꯠꯇ ꯑꯀ꯭ꯔꯕ ꯍꯦꯟꯅ ꯅꯛꯁꯤꯟꯈ꯭ꯔꯦ꯫ ꯏꯃꯥꯟ ꯋꯥꯂꯥ ꯐꯣꯡ ꯑꯣꯏꯔꯝꯕꯗꯨ ꯀꯨꯐꯨꯔꯒꯤ ꯃꯥꯏꯀꯩꯔꯣꯝꯗ ꯅꯛꯁꯤꯟꯈ꯭ꯔꯦ ꯒꯖ꯭ꯋꯥꯏ ꯎꯍꯨꯗꯁꯤꯗ꯫ ꯃꯤꯟꯍꯨꯝ ꯂꯤꯜ ꯏꯃꯥꯟ, ꯏꯃꯥꯟ ꯋꯥꯂꯥꯁꯤꯡꯒ ꯅꯛꯅꯅ ꯂꯩꯔꯝꯕꯗꯒꯤ, ꯏꯃꯥꯟ ꯋꯥꯂꯥꯁꯤꯡꯒ ꯅꯛꯅꯅ ꯂꯩꯔꯝꯕꯗꯒꯤ, ꯏꯃꯥꯟ ꯋꯥꯂꯥꯒꯤ ꯀꯔꯤꯕ ꯑꯣꯏꯅ ꯂꯩꯔꯝꯕ ꯏꯃꯥꯟ ꯋꯥꯂꯥꯒꯤ ꯅꯤꯁꯕꯠ ꯑꯗꯨꯗꯒꯤ ꯂꯥꯞꯊꯣꯛꯈ꯭ꯔꯒ ꯀꯨꯐꯨꯔꯒꯤ ꯃꯥꯏꯀꯩꯔꯣꯝꯗ ꯍꯦꯟꯅ ꯅꯛꯁꯤꯟꯈ꯭ꯔꯕꯅꯦꯕ ꯃꯈꯣꯏ ꯑꯁꯤ꯫ ꯌꯀꯨꯂꯨꯅ, ꯃꯈꯣꯏꯅ ꯍꯥꯏꯌꯦ, ꯕꯤꯑꯐꯋꯥꯍꯤꯍꯤꯝ, ꯃꯈꯣꯏꯒꯤ ꯃꯆꯤꯟꯗ, ꯃꯆꯤꯟ ꯊꯣꯛꯅ ꯍꯥꯏꯌꯦꯕ꯫ ꯕꯤꯑꯐꯋꯥꯍꯤ, ꯃꯈꯣꯏꯒꯤ ꯃꯆꯤꯟ, ꯍꯤꯝ, ꯃꯈꯣꯏꯒꯤ, ꯕꯤꯑꯐꯋꯥ, ꯃꯆꯤꯟ, ꯍꯤꯝ, ꯃꯈꯣꯏꯒꯤ, ꯃꯈꯣꯏꯒꯤ ꯃꯆꯤꯟ ꯊꯣꯛꯅ ꯃꯈꯣꯏꯅ ꯍꯥꯏ, ꯀꯔꯤꯅ? ꯃꯥ ꯂꯩꯁ ꯐꯤ ꯀꯨꯂꯨꯕꯤꯍꯤꯝ, ꯃꯥ ꯂꯩꯁ ꯐꯤ ꯀꯨꯂꯨꯕꯤꯍꯤꯝ, ꯃꯈꯣꯏꯒꯤ ꯊꯃꯣꯏꯅꯨꯡꯗ ꯂꯩꯇꯕ ꯋꯥꯐꯝꯁꯤꯡ ꯑꯗꯨ, ꯃꯥ, ꯑꯗꯨꯒꯨꯝꯕ ꯄꯣꯠ, ꯂꯩꯁ, ꯂꯩꯇꯕ, ꯐꯤ ꯀꯨꯂꯨꯕꯤꯍꯤꯝ, ꯀꯨꯂꯨꯕꯤ, ꯊꯃꯣꯏ, ꯍꯤꯝ, ꯃꯈꯣꯏꯒꯤ, ꯃꯈꯣꯏꯒꯤ ꯊꯃꯣꯏꯗ ꯂꯩꯇꯕ ꯑꯗꯨꯒꯨꯝꯕ ꯋꯥꯐꯝꯁꯤꯡꯗꯣ ꯃꯆꯤꯟ ꯊꯣꯛꯅ ꯍꯥꯏꯌꯦꯕ꯫ ꯃꯆꯤꯟ ꯊꯣꯛꯅ ꯍꯥꯏ ꯍꯥꯏꯕ ꯃꯇꯝꯗ ꯊꯃꯣꯏꯅꯨꯡꯗꯗꯤ ꯏꯃꯥꯟ ꯋꯥꯂꯥꯒꯤ ꯃꯇꯦꯡ ꯄꯥꯡꯒꯦꯅ ꯈꯟꯗꯕ ꯊꯃꯣꯏꯅꯨꯡꯗꯗꯤ꯫ ꯏꯃꯥꯟ ꯋꯥꯂꯥꯁꯤꯡꯁꯤ ꯀꯔꯝꯕ ꯇꯥꯟꯖꯥꯗ ꯌꯍꯨꯗꯤꯁꯤꯡꯕꯨ, ꯃꯨꯁ꯭ꯔꯤꯛꯁꯤꯡꯕꯨ ꯍꯥꯠꯍꯟꯁꯤꯒꯦ? ꯌꯍꯨꯗꯤꯁꯤꯡꯕꯨ, ꯃꯨꯁ꯭ꯔꯤꯛꯁꯤꯡꯕꯨ, ꯃꯨꯁꯜꯃꯥꯟꯁꯤꯡꯁꯤ ꯀꯔꯝꯕ ꯇꯥꯟꯖꯥꯗ ꯃꯥꯏꯊꯤꯕ ꯄꯤꯍꯟꯁꯤꯒꯦ? ꯍꯥꯏꯗꯤ ꯃꯊꯃꯣꯏꯗꯗꯤ ꯈꯟꯕ, ꯑꯗꯨꯒ ꯆꯤꯝꯕꯥꯟꯗꯅꯅꯦ, ꯑꯩꯈꯣꯏ ꯅꯈꯣꯏꯒꯤ ꯁꯥꯠꯇꯅꯤ, ꯌꯍꯨꯗꯤꯁꯤꯡꯒ ꯊꯦꯡꯅꯕꯗ ꯑꯩꯈꯣꯏ ꯌꯥꯎꯅꯤ, ꯃꯨꯁ꯭ꯔꯤꯛꯁꯤꯡꯒ ꯊꯦꯡꯅꯕꯗ ꯑꯩꯈꯣꯏ ꯌꯥꯎꯅꯤ, ꯅꯈꯣꯏꯒꯤ ꯃꯇꯦꯡ ꯄꯥꯡꯒꯅꯤ, ꯁꯨꯃꯥꯏꯅ ꯆꯤꯟꯗꯅ ꯍꯦꯛꯇ ꯍꯥꯏꯕ꯫ ꯃꯊꯃꯣꯏꯗ ꯂꯩꯇꯕ ꯋꯥꯐꯝ ꯀꯌꯥ ꯀꯌꯥ ꯆꯤꯟꯗ ꯁꯦꯝꯖꯤꯟ ꯁꯥꯖꯤꯜꯂꯒꯅꯦ, ꯏꯃꯥꯟ ꯋꯥꯂꯥꯁꯤꯡꯗ ꯍꯥꯏꯖꯤꯜꯂꯦꯕ ꯃꯈꯣꯏꯅ꯫ ꯌꯀꯨꯂꯨꯅ ꯕꯤꯑꯐꯋꯥꯍꯤꯍꯤꯝ, ꯃꯈꯣꯏꯅ ꯃꯆꯤꯟ ꯊꯣꯛꯅ ꯍꯥꯏꯌꯦ, ꯃꯥ ꯂꯩꯁ ꯐꯤ ꯀꯨꯂꯨꯕꯤꯍꯤꯝ, ꯃꯈꯣꯏꯒꯤ ꯊꯃꯣꯏꯗ ꯂꯩꯇꯕ ꯋꯥꯐꯝ ꯀꯌꯥ ꯀꯌꯥ ꯆꯤꯝꯕꯥꯟꯗ ꯄꯪꯍꯥꯏꯗ ꯍꯥꯏꯌꯦꯕ ꯏꯃꯥꯟ ꯋꯥꯂꯥꯁꯤꯡꯗ꯫ ꯋꯜꯂꯥꯍꯨ ꯑꯥꯂꯃꯨ, ꯃꯈꯣꯏꯅ ꯍꯥꯏꯔꯤꯕꯗꯣ ꯑꯜꯂꯥꯍ ꯈꯪꯉꯦ, ꯕꯤꯃꯥ ꯌꯛꯇꯨꯃꯨꯟ, ꯃꯊꯃꯣꯏ ꯃꯅꯨꯡꯗ ꯐꯣꯡꯗꯣꯛꯇꯕꯤꯗ ꯂꯣꯠꯂꯒ ꯊꯝꯃꯤꯕ ꯋꯥꯐꯝꯁꯤꯡ ꯑꯗꯨ꯫ ꯋꯜꯂꯥꯍꯨ ꯑꯥꯂꯃꯨ, अल्लाह ज़्यादा जानता है, बिमा यक्तुमून, जो कुछ वो छुपाते हैं। ꯃꯈꯣꯏꯅ ꯂꯣꯠꯂꯤꯕꯁꯤꯡ ꯑꯗꯨ ꯑꯜꯂꯥꯍꯅ ꯍꯦꯟꯅ ꯊꯣꯏꯒꯠꯅ ꯈꯪꯉꯦꯕ꯫ ꯑꯜꯂꯖꯤꯅ ꯀꯥꯂꯨ ꯂꯤ ꯏꯈ꯭ꯋꯥꯅꯤꯍꯤꯝ, ꯃꯈꯣꯏꯅ ꯍꯥꯏ, ꯑꯜꯂꯖꯤꯅ ꯀꯥꯂꯨ, ꯃꯈꯣꯏꯉꯣꯟꯗ ꯍꯥꯏꯌꯦ, ꯃꯈꯣꯏꯅ ꯍꯥꯏꯌꯦ, ꯂꯤ ꯏꯈ꯭ꯋꯥꯅꯤꯍꯤꯝ, ꯃꯈꯣꯏꯒꯤ ꯚꯥꯏ ꯁꯤꯈꯤꯕꯁꯤꯡ ꯑꯗꯨꯗ, ꯃꯈꯣꯏꯒꯤ ꯚꯥꯏ ꯁꯤꯈꯤꯕꯁꯤꯡꯗꯨꯗ, ꯃꯈꯣꯏꯁꯨ ꯃꯨꯁꯜꯃꯥꯟ ꯑꯣꯏꯅꯗꯤ ꯂꯩꯔꯤꯃꯤꯗꯅ ꯑꯐꯣꯡꯕꯗꯗꯤ꯫ ꯑꯗꯨ ꯃꯈꯣꯏꯅꯅꯦꯕ ꯍꯥꯏꯔꯤꯁꯤ꯫ ꯃꯈꯣꯏꯅ ꯍꯥꯏꯌꯦ, ꯂꯥꯟꯐꯝꯗ ꯎꯍꯨꯗꯇ ꯁꯤꯈꯤꯕ ꯃꯨꯁꯜꯃꯥꯟ ꯁꯍꯤꯗꯁꯤꯡꯗꯨꯗ, ꯁꯍꯤꯗꯁꯤꯡꯗꯨꯒꯤ ꯃꯔꯝꯗ ꯃꯈꯣꯏꯅ ꯍꯥꯏꯌꯦꯕ꯫ ꯑꯜꯂꯖꯤꯅ ꯀꯥꯂꯨ, ꯑꯗꯨꯒꯨꯝꯕ ꯃꯨꯅꯥꯐꯤꯛꯁꯤꯡ ꯑꯗꯨꯅ ꯍꯥꯏ, ꯂꯤ ꯏꯈ꯭ꯋꯥꯅꯤꯍꯤꯝ, ꯃꯈꯣꯏꯒꯤ ꯚꯥꯏꯁꯤꯡ ꯑꯗꯨꯗ꯫ ꯑꯜꯂꯖꯤꯅ, ꯑꯗꯨꯒꯨꯝꯕ ꯃꯨꯅꯥꯐꯤꯛꯁꯤꯡ ꯑꯗꯨꯅ, ꯀꯥꯂꯨ, ꯍꯥꯏꯌꯦ, ꯂꯤ ꯏꯈ꯭ꯋꯥꯅꯤꯍꯤꯝ, ꯃꯈꯣꯏꯒꯤ ꯚꯥꯏ ꯁꯍꯤꯗ ꯑꯣꯏꯈ꯭ꯔꯤꯕꯁꯤꯡ, ꯃꯨꯁꯜꯃꯥꯟ ꯁꯍꯤꯗ ꯑꯣꯏꯈ꯭ꯔꯤꯕꯁꯤꯡ ꯑꯗꯨꯗ ꯀꯔꯤꯅ ꯍꯥꯏ? ꯋꯥ ꯀꯑꯗꯨ, ꯀꯔꯤꯒꯨꯝꯕ ꯐꯝꯗꯨꯅ ꯂꯩꯔꯕ, ꯐꯝꯗꯨꯅ ꯂꯩꯔꯝꯃꯕ, ꯂꯧ ꯑꯇꯥꯎꯅ ꯑꯩꯈꯣꯏꯅ ꯍꯥꯏꯕꯁꯤ ꯏꯜꯂꯝꯃꯕ, ꯂꯧ ꯀꯔꯤꯒꯨꯝꯕ ꯑꯇꯥꯎꯅ ꯃꯈꯣꯏꯁꯤꯡ ꯑꯗꯨꯅ ꯏꯇꯥꯑꯠ ꯇꯧꯔꯝꯃꯕ, ꯅꯥ ꯑꯩꯈꯣꯏꯒꯤ ꯏꯇꯥꯑꯠ ꯇꯧꯔꯝꯃꯕ, ꯍꯥꯏꯕꯗꯤ ꯑꯩꯈꯣꯏꯅ ꯍꯥꯏꯕ ꯏꯜꯂꯝꯗꯅ ꯃꯈꯣꯏꯁꯤ ꯋꯥꯀꯥꯗꯨ ꯐꯝꯗꯅ ꯐꯝꯗꯅ ꯂꯩꯔꯝꯃꯗꯤ ꯂꯥꯟ ꯆꯠꯂꯝꯗꯗꯅ, ꯃꯥ ꯀꯨꯇꯤꯂꯨ ꯃꯈꯣꯏ ꯁꯤꯔꯝꯃꯣꯏꯗꯕꯅꯦꯕ꯫ ꯒꯖ꯭ꯋꯥꯒꯤ ꯎꯍꯨꯠꯇ ꯁꯤꯈꯤꯕ ꯁꯍꯥꯕꯥ 70ꯗꯨꯕꯨ ꯃꯈꯣꯏꯅ ꯀꯔꯤꯅ ꯍꯥꯏꯒꯦ ꯀꯥꯟꯗ, ꯑꯩꯈꯣꯏꯅ ꯂꯥꯟ ꯌꯥꯎꯔꯨꯅꯨ, ꯆꯠꯂꯨꯅꯨ ꯍꯥꯏꯅ ꯍꯥꯏꯕꯗꯨ ꯌꯥꯗꯗꯅ, ꯃꯤꯁꯤꯡ ꯌꯥꯝꯗꯦ, ꯁꯤꯐꯝꯗ ꯆꯪꯉꯨꯅꯨ, ꯀꯥꯟꯗꯦ, ꯑꯩꯈꯣꯏ ꯈꯖꯤꯛ ꯈꯛꯇꯅꯤ, ꯑꯣꯏꯔꯣꯏꯗꯕꯗ ꯆꯪꯉꯨꯅꯨꯅ ꯑꯩꯈꯣꯏꯅ ꯍꯥꯏꯕꯗꯣ ꯃꯈꯣꯏꯅ ꯌꯥꯔꯝꯕ ꯇꯥꯔꯒꯗꯤ, ꯐꯝꯗꯅ ꯃꯈꯣꯏ ꯂꯩꯔꯝꯕ ꯇꯥꯔꯒꯗꯤ ꯁꯤꯔꯝꯃꯣꯏꯗꯕꯅꯦꯅ ꯃꯣꯏ ꯍꯥꯏꯌꯦꯕ꯫ ꯎꯍꯨꯠꯀꯤ ꯂꯥꯟꯐꯝꯒꯤ ꯈꯨꯁꯈꯕꯔꯤ ꯄꯤꯈ꯭ꯔꯕ ꯁꯍꯥꯕꯥꯁꯤꯡꯗꯨꯕꯨꯅꯤꯀꯣ ꯃꯣꯏꯅ ꯑꯣꯟꯅ ꯇꯩꯅ ꯍꯥꯏꯔꯤꯁꯦ, ꯃꯨꯅꯥꯐꯤꯛꯁꯤꯡꯁꯤꯅ ꯉꯝꯕꯁꯦ꯫ ꯑꯗꯣ ꯃꯈꯣꯏ ꯐꯝꯗꯨꯅ ꯂꯩꯔꯝꯃꯕ, ꯑꯩꯈꯣꯏꯅ ꯂꯥꯟ ꯌꯥꯎꯔꯨꯅꯨ ꯍꯥꯏꯕꯁꯤ ꯌꯥꯔꯝꯃꯕꯗꯤ ꯃꯈꯣꯏ ꯁꯤꯔꯝꯃꯣꯏꯗꯕꯅꯤ꯫ ꯑꯗꯨ ꯃꯈꯣꯏꯒꯤ ꯋꯥꯈꯜꯂꯣꯟꯗ ꯐꯝꯗꯨꯅ ꯂꯩꯔꯝꯃꯗꯤ, ꯂꯥꯟ ꯌꯥꯎꯍꯧꯗꯗꯅ ꯊꯩꯗꯣꯛꯑꯒ ꯂꯩꯍꯧꯔꯗꯤ ꯑꯩꯈꯣꯏ ꯍꯤꯡꯒꯅꯦꯅ ꯈꯜꯂꯤꯑꯕ꯫ ꯑꯗꯨꯒꯤ ꯋꯥꯈꯜ ꯑꯔꯥꯟꯕꯗꯨꯕꯨ ꯁꯦꯡꯗꯣꯛꯅꯕꯒꯤꯗꯃꯛꯇ ꯑꯜꯂꯥꯅ ꯍꯥꯏꯔꯛꯏ, ꯀꯨꯜ, ꯍꯦ ꯃꯨꯍꯝꯃꯗ, ꯅꯪ ꯍꯥꯏꯗꯣꯛꯎ, ꯐꯗꯔꯎ, ꯇꯥꯟꯊꯣꯛꯑꯣ, ꯐꯗꯔꯎ, ꯇꯥꯟꯊꯣꯛꯈꯣ, ꯏꯟꯊꯣꯛꯈꯣ, ꯃꯧꯠ ꯂꯥꯛꯄ ꯃꯇꯝꯗ, ꯃꯥꯂꯤꯀꯨꯜ ꯃꯧꯠ ꯂꯥꯛꯄ ꯃꯇꯝꯗ, ꯑꯟꯐꯨꯁꯤꯀꯨꯝ, ꯅꯈꯣꯏꯒꯤ ꯊꯃꯣꯏꯅꯨꯡꯗ, ꯅꯈꯣꯏꯒꯤ ꯅꯁꯥꯗ ꯃꯧꯠ ꯂꯥꯛꯄ ꯃꯇꯝꯗ ꯁꯤꯅꯤ ꯍꯥꯏꯁꯦ꯫ ꯐꯗꯔꯎ, ꯇꯥꯟꯊꯣꯛꯈꯣ, ꯑꯟꯐꯨꯁꯤꯀꯨꯝ, ꯅꯈꯣꯏ ꯅꯁꯥꯗꯒꯤ ꯇꯥꯟꯊꯣꯛꯈꯣ, ꯃꯧꯇꯥ, ꯃꯧꯠꯄꯨ꯫ ꯌꯨꯝꯗ ꯂꯩꯔꯒ ꯍꯤꯡꯒꯅꯤ, ꯂꯥꯟ ꯁꯣꯛꯅꯗ꯭ꯔꯗꯤ ꯍꯤꯡꯒꯅꯤ ꯈꯟꯕ ꯇꯥꯔꯗꯤ, ꯁꯤꯔꯣꯏ ꯈꯟꯕ ꯇꯥꯔꯒꯗꯤ, ꯍꯌꯦꯡ ꯅꯌꯨꯝꯗ ꯂꯩꯅ ꯂꯩꯅ ꯃꯧꯠ ꯂꯥꯛꯄ ꯀꯥꯟꯗꯁꯨ ꯅꯈꯣꯏ ꯇꯥꯟꯊꯣꯛꯈꯣꯕ, ꯃꯧꯠꯇꯨ ꯆꯪꯍꯜꯂꯨꯅꯨ, ꯉꯝꯕ꯭ꯔꯥ ꯌꯦꯡꯉꯨ ꯁꯤꯅꯤ ꯑꯜꯂꯥꯅ ꯍꯥꯏꯔꯤꯁꯦ꯫ ꯑꯗꯨꯃꯥꯏꯅ ꯈꯨꯝꯃꯨ ꯃꯨꯍꯝꯃꯗ ꯅꯪ ꯁꯤꯅꯤ ꯍꯥꯏꯁꯦ꯫ ꯂꯥꯟꯐꯝꯗ ꯆꯪꯁꯤꯜꯂꯒ ꯆꯣꯡꯁꯤꯜꯂꯒ ꯊꯥꯡ ꯍꯥꯏꯅꯔꯨꯔꯁꯨ, ꯇꯦꯟ ꯀꯥꯞꯅꯔꯨꯔꯁꯨ, ꯃꯥꯒꯤ ꯅꯨꯃꯤꯠꯅꯤ, ꯅꯠꯇ꯭ꯔꯥ? ꯅꯨꯃꯤꯠꯅꯤ, ꯇꯥꯏꯃꯤꯡꯅꯤ, ꯃꯐꯝ ꯃꯇꯝ, ꯅꯨꯃꯤꯠ ꯑꯃꯁꯨꯡ ꯃꯐꯝ ꯃꯇꯝ ꯁꯤꯕꯒꯤ ꯑꯍꯨꯝꯁꯤ ꯏꯔꯒ ꯊꯝꯈꯤꯕꯗꯨ ꯑꯜꯂꯥꯅ ꯑꯗꯨ ꯍꯦꯛ ꯌꯧꯗ꯭ꯔꯤꯕ, ꯑꯗꯨ ꯍꯦꯛ ꯁꯨꯗ꯭ꯔꯒꯗꯤ ꯁꯨꯛꯁꯤ ꯁꯤꯍꯜꯂꯣꯏ, ꯊꯥꯡ ꯃꯔꯛꯇ ꯆꯪꯉꯁꯨ꯫ ꯁꯤꯅꯦꯕ ꯍꯥꯏꯔꯤꯁꯤ꯫ ꯃꯈꯣꯏꯅ ꯁꯤꯈ꯭ꯔꯤꯗꯣ ꯂꯥꯟ ꯁꯣꯛꯅꯔꯨꯕꯅ ꯅꯠꯇꯦꯕ꯫ ꯖꯤꯍꯥꯗꯇ ꯁꯤꯌꯨ ꯍꯥꯏꯕ ꯃꯈꯣꯏꯒꯤ ꯇꯛꯗꯤꯔꯗ ꯏꯈꯤꯕ ꯂꯩꯕꯒꯤ ꯃꯈꯣꯏ ꯖꯤꯍꯥꯗꯇ ꯁꯤꯖꯈꯤꯕꯒꯤ ꯋꯥꯅꯦꯕ꯫ ꯖꯤꯍꯥꯗ ꯆꯠꯄꯗ ꯁꯤ ꯍꯥꯏꯕ ꯇꯥꯔꯒꯗꯤ ꯃꯈꯣꯏ 70ꯗꯨ ꯅꯠꯇꯕꯗ ꯃꯈꯣꯏ 500ꯃꯨꯛ ꯍꯜꯂꯛꯏꯗꯨꯗꯤ, 600ꯃꯨꯛ ꯍꯜꯂꯛꯏꯗꯨꯗꯤ ꯍꯤꯡꯉꯒ, ꯅꯠꯇ꯭ꯔꯥ? ꯖꯤꯍꯥꯗꯇ ꯁꯤꯒꯗꯕꯅꯤ ꯍꯥꯏꯔꯒꯗꯤ 600ꯃꯨꯛꯇꯁꯨ ꯁꯤꯐꯝ ꯊꯣꯛꯑꯦꯕ꯫ ꯂꯥꯟꯗ ꯁꯤꯒꯗꯕꯅꯤ ꯍꯥꯏꯔꯒꯗꯤ꯫ ꯑꯗ ꯂꯥꯟꯗ ꯁꯤꯒꯗꯕꯅꯤ ꯍꯥꯏꯕ ꯂꯩꯇꯕꯗꯨꯅ 600ꯃꯨꯛ ꯍꯤꯡꯉꯛꯏꯃꯦꯕ꯫ ꯁꯤꯍꯧꯔꯤꯕ 70ꯗꯨꯅꯕꯨ ꯁꯤꯕꯒꯤ ꯃꯈꯣꯏꯉꯣꯟꯗ ꯇꯛꯗꯤꯔꯗ, ꯖꯤꯍꯥꯗꯇ ꯁꯤꯌꯨ ꯍꯥꯏꯕ ꯇꯛꯗꯤꯔꯗ ꯂꯩꯈꯤꯕꯒꯤ ꯁꯤꯕꯩ ꯋꯥꯅꯤ꯫ ꯂꯩꯍꯧꯗꯕ ꯃꯈꯣꯏꯗꯤ ꯍꯤꯡꯉꯒ ꯂꯥꯛꯏꯁꯤꯗꯤ꯫ ꯑꯗꯨꯃꯥꯏꯅ ꯇꯧꯗꯅ ꯈꯨꯗꯥꯋꯟꯗ ꯀꯨꯗꯨꯁꯅ ꯅꯪꯒꯤ ꯁꯤꯕꯒꯤ ꯃꯇꯝ, ꯃꯐꯝ, ꯃꯇꯝꯗꯨ, ꯄꯨꯡꯐꯝꯗꯨ ꯏꯗꯨꯅ ꯊꯝꯈꯤꯕꯗꯨ ꯌꯧꯗ꯭ꯔꯤꯉꯩꯗꯗꯤ ꯀꯅꯥꯒꯨꯝꯕ ꯑꯃꯐꯥꯎꯅ ꯅꯍꯥꯛꯄꯨ ꯍꯥꯠꯀꯦꯅ ꯀꯛꯂꯕꯁꯨ ꯁꯤꯔꯣꯏꯑꯕ, ꯍꯥꯠꯀꯦꯅ ꯀꯥꯞꯄꯛꯑꯁꯨ ꯁꯤꯔꯣꯏꯑꯕ꯫ ꯑꯗꯨꯒ ꯑꯜꯂꯥꯍꯅ ꯁꯤꯕꯒꯤ ꯃꯇꯝꯗꯨꯕꯨ ꯌꯧꯍꯟꯈ꯭ꯔꯕꯗꯤ ꯁꯦꯀꯦꯟ ꯑꯃ ꯊꯦꯡꯊꯒꯦꯁꯨ ꯑꯃꯨꯛꯀ ꯌꯥꯔꯣꯏꯕ꯫ ꯅꯈꯣꯏꯅ ꯀꯔꯤꯒꯨꯝꯕ ꯌꯨꯝꯗ ꯂꯩꯕꯅ ꯂꯩꯍꯧꯗꯕꯒꯤ ꯁꯤꯔꯤꯃꯤ ꯍꯥꯏꯕ ꯇꯥꯔꯒꯗꯤ ꯅꯈꯣꯏ ꯌꯨꯝꯗ ꯂꯩꯔꯣ, ꯑꯗꯨꯒꯅꯦ, ꯀꯨꯜ ꯐꯗ꯭ꯔꯎ, ꯇꯥꯟꯊꯣꯛꯎ, ꯑꯟ ꯑꯟꯐꯨꯁꯤꯀꯨꯝ, ꯅꯈꯣꯏ ꯅꯁꯥꯗꯒꯤ, ꯃꯧꯇꯝ ꯃꯧꯠ ꯑꯗꯨꯕꯨ, ꯏꯟ ꯀꯨꯟꯇꯨꯝ ꯁꯥꯗꯤꯀꯤ, ꯅꯈꯣꯏꯅ ꯉꯥꯡꯉꯤꯕ ꯗꯥꯋꯥ, ꯅꯈꯣꯏꯒꯤ ꯗꯥꯋꯥ ꯑꯗꯨꯅ, ꯑꯒꯔ ꯏꯟ, ꯀꯔꯤꯒꯨꯝꯕ, ꯀꯨꯟꯇꯨꯝ, ꯅꯈꯣꯏꯅ ꯁꯥꯗꯤꯀꯤꯟ, ꯆꯨꯝꯕ ꯇꯥꯔꯒꯗꯤ, ꯅꯈꯣꯏꯅ ꯉꯥꯡꯉꯤꯗꯨꯅ ꯀꯔꯤꯒꯨꯝꯕ ꯆꯨꯝꯕ ꯇꯥꯔꯒꯗꯤ ꯇꯥꯟꯊꯣꯛꯑ ꯌꯦꯡꯉꯁꯦꯕ ꯅꯈꯣꯏ꯫ ꯁꯤꯅꯤ ꯍꯥꯏꯁꯦ꯫ ꯅꯈꯣꯏꯅ ꯑꯜꯂꯥꯍꯒꯤ ꯂꯝꯕꯦꯟꯗ ꯁꯤꯈ꯭ꯔꯤꯕ ꯀꯥꯡꯕꯨꯁꯤꯡ, ꯑꯜꯂꯥꯍꯒꯤ ꯗꯤꯟꯕꯨ ꯅꯝꯊꯅꯕ ꯍꯣꯠꯅꯔꯛꯏꯕ ꯌꯦꯛꯅꯕꯁꯤꯡ ꯑꯗꯨꯕꯨ ꯂꯥꯟꯊꯦꯡꯅꯕꯗ ꯅꯈꯣꯏꯅ ꯑꯗꯨꯛ ꯌꯥꯝꯅ ꯂꯥꯟꯅ ꯈꯜꯂꯕꯗꯤ, ꯃꯗꯨꯕꯨ ꯑꯄꯪꯕꯅꯤ ꯍꯥꯏꯅ ꯈꯜꯂꯕꯗꯤ, ꯈꯟꯕꯗꯤ ꯂꯥꯟꯒꯅꯤ꯫ ꯅꯈꯣꯏ ꯂꯥꯟꯐꯝꯗ ꯁꯤꯈꯤꯕ ꯀꯥꯡꯕꯨꯁꯤꯡ, ꯑꯜꯂꯥꯍꯒꯤ ꯂꯝꯕꯦꯟꯗ ꯊꯋꯥꯏ ꯊꯥꯈꯤꯕ ꯀꯥꯡꯕꯨꯁꯤꯡ ꯑꯗꯣ, ꯃꯗꯨꯕꯨ ꯅꯈꯣꯏ ꯆꯝꯅ ꯈꯟꯒꯅꯨ ꯁꯤꯅꯤ ꯑꯜꯂꯥꯍꯅ ꯁꯦꯡꯗꯣꯛꯏꯁꯤ꯫ ꯍꯥꯏꯗꯤ, ꯂꯥꯟꯐꯝꯗ ꯁꯤꯈꯤꯕ ꯁꯨꯍꯗꯥꯏ ꯀꯤꯔꯥꯝꯁꯤꯡꯒꯤ ꯐꯖꯤꯂꯠ, ꯃꯇꯤꯛ ꯃꯒꯨꯟꯗꯣ ꯑꯜꯂꯥꯍꯅ ꯁꯤꯗ ꯕꯌꯥꯟ ꯇꯧꯔꯤꯅꯦꯕ꯫ ꯋꯥꯂꯥ ꯇꯍꯁꯕꯟꯅ, ꯅꯈꯣꯏ ꯈꯟꯐꯝ ꯊꯣꯛꯇꯦ, ꯈꯟꯒꯅꯨ꯫ ꯑꯜꯂꯖꯤꯅ, ꯑꯗꯨꯒꯨꯝꯕ ꯃꯤꯑꯣꯏꯁꯤꯡ ꯑꯗꯨꯕꯨ ꯈꯟꯒꯅꯣꯕ꯫ ꯑꯗꯨꯒꯨꯝꯕ ꯃꯤꯑꯣꯏꯁꯤꯡ, ꯁꯍꯥꯕꯥꯁꯤꯡ ꯑꯗꯨꯕꯨ ꯅꯈꯣꯏ ꯈꯟꯒꯅꯨ꯫ ꯀꯨꯇꯤꯂꯨ, ꯃꯈꯣꯏꯁꯤꯡ ꯑꯗꯨ ꯁꯤꯈ꯭ꯔꯕꯅꯦ꯫ ꯐꯤ ꯁꯕꯤꯂꯤꯜꯂꯥꯍ, ꯑꯜꯂꯥꯍꯒꯤ ꯂꯝꯕꯦꯟ, ꯑꯜꯂꯥꯍꯒꯤ ꯂꯝꯕꯦꯟꯗ ꯀꯇꯜ ꯇꯧꯈꯤꯕ ꯀꯥꯡꯕꯨꯁꯤꯡ ꯑꯗꯣ, ꯁꯍꯤꯗ ꯑꯣꯏꯈꯤꯕ ꯀꯥꯡꯕꯨꯁꯤꯡ ꯑꯗꯣ, ꯃꯗꯨꯕꯨ ꯅꯈꯣꯏ ꯈꯟꯒꯅꯨ, ꯁꯤꯈ꯭ꯔꯦ ꯍꯥꯏꯅ, ꯑꯝꯋꯥꯇꯥ, ꯁꯤꯈ꯭ꯔꯦ ꯍꯥꯏꯅ꯫ ꯋꯥꯂꯥ ꯇꯍꯁꯕꯟꯅ ꯑꯜꯂꯖꯤꯅ ꯀꯨꯇꯤꯂꯨ ꯐꯤ ꯁꯕꯤꯂꯤꯜꯂꯥꯍꯤ ꯑꯝꯋꯥꯇꯥ, ꯅꯈꯣꯏ ꯈꯟꯐꯝ ꯊꯣꯛꯇꯦ ꯑꯗꯨꯒꯨꯝꯕ ꯃꯤꯑꯣꯏꯁꯤꯡ ꯑꯗꯨꯕꯨ ꯐꯤ ꯁꯕꯤꯂꯤꯜꯂꯥꯍ, ꯑꯜꯂꯥꯍꯒꯤ ꯂꯝꯕꯦꯟꯗ ꯁꯍꯤꯗ ꯑꯣꯏꯈꯤꯕꯁꯤꯡ ꯑꯗꯨꯕꯨ ꯑꯝꯋꯥꯇꯥ, ꯄꯨꯡꯁꯤ ꯁꯤꯈ꯭ꯔꯕꯅꯤ ꯍꯥꯏꯅ ꯅꯈꯣꯏ ꯈꯟꯒꯅꯨ꯫ ꯕꯜ, ꯇꯧꯏꯒꯨꯝꯕꯁꯨꯡ ꯃꯈꯣꯏ ꯁꯤꯗꯤꯌꯦ꯫ ꯑꯍꯌꯥꯎꯟ, ꯍꯤꯡꯍꯜꯂꯤꯕꯅꯦ꯫ ꯏꯟꯗ ꯔꯕꯤꯍꯤꯝ, ꯃꯄꯨꯒꯤ ꯃꯅꯥꯛꯇ꯫ ꯏꯟꯗ, ꯃꯅꯥꯛꯇ꯫ ꯔꯕꯤ, ꯃꯄꯨ, ꯍꯤꯝ, ꯃꯈꯣꯏꯒꯤ꯫ ꯔꯕꯤꯍꯤꯝ, ꯃꯈꯣꯏꯒꯤ ꯃꯄꯨꯒꯤ꯫ ꯏꯟꯗ, ꯃꯅꯥꯛꯇ, ꯃꯈꯣꯏꯒꯤ ꯃꯄꯨꯒꯤ ꯃꯅꯥꯛꯇ ꯍꯤꯡꯉꯤꯕꯅꯦ꯫ ꯑꯍꯌꯥꯎꯟ, ꯍꯤꯡꯉꯤꯕꯅꯦ꯫ ꯃꯈꯣꯏꯁꯤꯡ ꯑꯗꯨ ꯍꯤꯡꯉꯤꯕꯅꯤ꯫ ꯏꯟꯗ ꯔꯕꯤꯍꯤꯝ, ꯃꯈꯣꯏꯒꯤ ꯃꯄꯨꯒꯤ ꯃꯅꯥꯛꯇ꯫ ꯑꯍꯌꯥꯎꯟꯁꯤ ꯄ꯭ꯂꯨꯔꯦꯜꯅꯤ꯫ ꯍꯩꯌꯨꯟꯒꯤ ꯖꯃꯥꯅꯤ꯫ ꯍꯩꯌꯨꯟꯁꯤꯅ ꯁꯤꯡꯒꯨꯂꯔꯅꯤ꯫ ꯍꯩꯌꯨꯟꯒꯤ ꯑꯍꯌꯥ ꯍꯥꯏꯅ ꯂꯥꯛꯏ꯫ ꯕꯜ ꯑꯍꯌꯥꯎꯟ, ꯁꯤꯈ꯭ꯔꯤꯕ ꯃꯈꯣꯏꯁꯤꯡ ꯑꯗꯨ ꯍꯤꯡꯉꯤꯕꯅꯤꯅꯦꯍꯦ꯫ ꯏꯟꯗ ꯔꯕꯤꯍꯤꯝ, ꯃꯄꯨꯒꯤ, ꯃꯈꯣꯏꯒꯤ ꯄꯔꯣꯔꯗꯤꯒꯥꯔꯒꯤ ꯃꯅꯥꯛꯇ, ꯌꯨꯔꯖꯀꯨꯟ, ꯃꯈꯣꯏꯗꯤ ꯔꯤꯖꯛ ꯆꯥꯔꯤꯕꯅꯤꯅꯦ꯫ ꯑꯜꯂꯥꯍꯒꯤ ꯂꯝꯕꯦꯟꯗ ꯁꯤꯈꯤꯕ ꯃꯤꯑꯣꯏꯕꯨ ꯍꯤꯡꯉꯤꯕꯅꯤ ꯍꯥꯏꯔꯤꯁꯦ, ꯍꯤꯡꯉꯤꯕ ꯍꯥꯏꯁꯤ ꯀꯔꯤ ꯃꯇꯂꯕꯅꯣꯕ? ꯁꯤꯈꯤꯕ ꯃꯤꯑꯣꯏ ꯈꯨꯗꯤꯡꯃꯛꯇꯤ ꯑꯜꯂꯥꯍꯒꯤ ꯃꯅꯥꯛꯇ ꯌꯧꯔꯒꯗꯤ ꯂꯣꯏꯅ ꯍꯤꯡꯍꯜꯂꯦ, ꯊꯋꯥꯏ ꯍꯥꯞꯆꯤꯜꯂꯒ ꯂꯣꯏꯅ ꯍꯤꯡꯍꯜꯂꯦꯕ ꯑꯜꯂꯥꯍꯅ꯫ ꯁꯍꯤꯗ ꯅꯠꯇꯕꯁꯨ꯫ ꯁꯍꯤꯗ ꯈꯛꯇ ꯑꯜꯂꯥꯍꯅ ꯁꯤꯈ꯭ꯔꯕꯒꯤ ꯃꯇꯨꯡꯗ ꯃꯣꯏ ꯑꯜꯂꯥꯍꯒꯤ ꯃꯅꯥꯛꯇ ꯍꯤꯡꯉꯤꯅꯤ ꯍꯥꯏꯔꯤꯁꯤ꯫ ꯁꯍꯤꯗ ꯈꯛꯇꯔꯥꯕ ꯑꯜꯂꯥꯍꯒꯤ ꯃꯅꯥꯛꯇ ꯍꯤꯡꯉꯤꯁꯤ? ꯅꯠꯇꯦꯕ꯫ ꯁꯍꯤꯗ ꯅꯠꯇꯕ ꯀꯥꯡꯕꯨ ꯁꯤꯈꯤꯕꯁꯤꯡꯁꯨ ꯑꯜꯂꯥꯍꯒꯤ ꯃꯅꯥꯛ ꯌꯧꯈ꯭ꯔꯕꯗꯤ, ꯑꯂꯝ ꯕꯔꯖꯛ ꯌꯧꯈ꯭ꯔꯗꯤ ꯑꯜꯂꯥꯍꯒꯤ ꯃꯅꯥꯛ ꯌꯧꯔꯦꯗꯅ꯫ ꯑꯜꯂꯥꯍꯒꯤ ꯃꯅꯥꯛ ꯌꯧꯈ꯭ꯔꯗꯤ ꯁꯤꯈ꯭ꯔꯤꯕ ꯃꯤꯆꯝ ꯃꯈꯣꯏꯁꯤꯁꯨ ꯂꯣꯏꯅ ꯊꯋꯥꯏ ꯍꯥꯞꯀꯠꯂꯒ ꯑꯃꯨꯛꯀ ꯂꯣꯏꯅ ꯍꯤꯡꯍꯜꯂꯤꯕꯅꯦꯕ꯫ ꯑꯗꯨ ꯑꯣꯏꯇꯥꯔꯒꯗꯤ ꯆꯞ ꯃꯥꯟꯅꯗ꯭ꯔꯥꯕ ꯃꯈꯣꯏꯒ? ꯃꯈꯣꯏ ꯈꯛꯇꯕꯨ ꯑꯜꯂꯥꯍꯅ ꯍꯤꯡꯍꯜꯂꯤ, ꯃꯈꯣꯏꯗꯤ ꯃꯈꯣꯏꯒꯤ ꯃꯄꯨꯒꯤ ꯃꯅꯥꯛꯇ ꯍꯥꯏꯔꯤ ꯃꯔꯝ ꯀꯔꯤꯒꯤꯅꯣ ꯍꯥꯏꯕ ꯃꯇꯝꯗ, ꯈꯦꯠꯅꯔꯤꯁꯤ ꯀꯔꯤꯅꯣ ꯍꯥꯏꯕ ꯃꯇꯝꯗ, ꯁꯍꯤꯗꯅ ꯑꯜꯂꯥꯍꯒꯤ ꯃꯅꯥꯛꯇ ꯊꯋꯥꯏ ꯍꯥꯞꯆꯤꯜꯂꯒ ꯍꯤꯡꯉꯤꯕ ꯁꯨꯃꯥꯏꯅ ꯑꯇꯣꯞꯄꯁꯤꯡꯁꯨ ꯍꯤꯡꯉꯤꯃꯤ꯫ ꯇꯧꯕꯇꯕꯨ ꯈꯦꯠꯅꯕꯗꯤ ꯁꯍꯤꯗꯁꯤꯡꯒꯤ ꯍꯦꯟꯕ ꯍꯥꯏꯕꯕꯨ, ꯁꯍꯤꯗꯁꯤꯡꯒꯤꯗꯤ ꯑꯜꯂꯥꯍ ꯇꯕꯥꯔꯛ ꯋꯥ ꯇꯥꯂꯥꯒꯤ ꯃꯅꯥꯛꯇ ꯔꯤꯖꯛ ꯄꯤꯌꯦꯕ꯫ ꯔꯤꯖꯛ ꯄꯤꯌꯦꯕ꯫ ꯌꯨꯔꯖꯀꯨꯟ, ꯃꯈꯣꯏꯗꯤ ꯄꯤꯖꯔꯤ, ꯄꯤꯊꯛꯏꯕ ꯑꯜꯂꯥꯍꯅ ꯁꯍꯤꯗꯁꯤꯡꯗꯤ꯫ ꯔꯤꯖꯛ ꯄꯤꯖꯕ ꯄꯤꯊꯛꯄ ꯍꯥꯏꯕꯁꯤꯗꯤ ꯑꯍꯤꯡꯕ ꯃꯤꯗꯇ ꯄꯤꯖꯒꯗꯕꯅꯦꯕ꯫ ꯗꯨꯅꯤꯌꯥꯗ ꯍꯤꯡꯉꯤꯕ ꯃꯤꯁꯤꯡꯅ ꯆꯥꯏ ꯑꯃꯁꯨꯡ ꯊꯛꯏ ꯔꯤꯖꯛ, ꯅꯠꯇ꯭ꯔꯥ? ꯆꯥꯏ ꯑꯃꯁꯨꯡ ꯊꯛꯑꯦꯕ꯫ ꯑꯗꯨꯝ ꯇꯧꯗꯨꯅ ꯗꯨꯅꯤꯌꯥꯗ ꯂꯩꯕ ꯃꯤꯅ ꯆꯥꯕ ꯊꯛꯄ ꯑꯗꯨꯝ ꯇꯧꯗꯨꯅ ꯃꯈꯣꯏꯁꯨ ꯑꯜꯂꯥꯍꯒꯤ ꯃꯅꯥꯛꯇ ꯆꯥꯏ ꯊꯛꯑꯦꯕ꯫ ꯑꯗꯨꯅ ꯃꯈꯣꯏꯁꯦ ꯑꯍꯤꯡꯕꯗ ꯄ꯭ꯔꯃꯥꯟ ꯄꯤꯕ ꯋꯥꯅꯦꯕ꯫ ꯆꯥꯕ ꯊꯛꯄ ꯍꯥꯏꯁꯤꯗꯤ ꯑꯍꯤꯡꯕ ꯃꯤꯇꯅ ꯆꯥꯒꯗꯕꯅꯤ, ꯗꯨꯅꯤꯌꯥꯗ ꯍꯤꯡꯉꯤꯕ ꯃꯤꯁꯤꯡꯇꯅ꯫ ꯖꯤꯁꯝꯒ ꯊꯋꯥꯏꯒ ꯄꯨꯂꯞ ꯄꯨꯟꯅ ꯂꯦꯡꯗꯅ ꯑꯣꯠꯇꯅ ꯂꯩꯔꯤꯕ ꯃꯤꯁꯤꯡꯇꯅ ꯆꯥꯏ ꯊꯛꯄ, ꯆꯥꯕ ꯊꯛꯄ ꯑꯗꯨꯃꯥꯏꯅ ꯃꯈꯣꯏꯁꯨ ꯆꯞ ꯃꯥꯟꯅꯅ ꯆꯥꯏꯑꯕ ꯑꯜꯂꯥꯍꯒꯤ ꯃꯅꯥꯛꯇ꯫ ꯑꯗꯨꯅ ꯃꯈꯣꯏꯁꯦ ꯑꯍꯤꯡꯕꯗ ꯄ꯭ꯔꯃꯥꯟ ꯄꯤꯕ ꯋꯥꯅꯦꯕ ꯑꯜꯂꯥꯍꯅ ꯃꯈꯣꯏꯁꯦ꯫ ꯆꯨꯝꯅ ꯁꯤꯈꯤꯕ ꯀꯥꯡꯕꯨꯁꯤꯡꯅ ꯃꯁꯥ ꯃꯁꯥꯒꯤ ꯗꯐꯟ ꯇꯧꯐꯝ ꯃꯐꯝ, ꯃꯥꯒꯤ ꯃꯥꯒꯤ ꯐꯨꯝꯐꯝ ꯀꯕꯔꯁꯤꯡ ꯑꯗꯨꯗ ꯑꯜꯂꯥꯍꯅ ꯔꯨꯍꯁꯤꯡꯕꯨ ꯊꯥꯖꯤꯜꯂꯛꯏ꯫ ꯑꯗꯨꯒ ꯆꯨꯝꯅ ꯈꯤꯔꯀꯤ ꯑꯣꯏꯅ ꯐꯥꯠꯄꯅꯤ ꯖꯟꯅꯠꯀꯤ꯫ ꯗꯣꯖꯛꯇ ꯇꯥꯒꯗꯕ ꯑꯣꯏꯔꯒꯅ ꯗꯣꯖꯛꯀꯤ ꯈꯤꯔꯀꯤ ꯐꯥꯠꯄꯅꯤ꯫ ꯃꯩꯅꯤꯟꯗꯨ ꯑꯦꯌꯥꯔ ꯀꯟꯗꯤꯁꯟꯒꯨꯝꯅ ꯃꯅꯤꯟꯗꯨ ꯐꯪꯍꯟꯕꯅꯤ꯫ ꯑꯥꯗ ꯏꯂꯦꯛꯇ꯭ꯔꯤꯛ ꯊꯥꯔꯒ ꯁꯤꯗ ꯃꯩ ꯂꯥꯛꯄꯒꯨꯝꯅ ꯑꯥꯒꯤ ꯀꯩꯗꯣ ꯑꯁꯥꯕ ꯑꯃꯁꯨꯡ ꯑꯏꯪꯕꯗꯣ ꯃꯈꯣꯏꯉꯣꯟꯗ ꯃꯔꯤ ꯂꯩꯅꯍꯟꯕꯒꯤ ꯋꯥꯅꯦꯕ, ꯀꯅꯦꯛꯁꯟ ꯈꯛ ꯂꯩꯅꯍꯟꯕ ꯋꯥꯅꯦꯕ꯫ ꯁꯍꯤꯗꯇꯤ ꯑꯗꯨ ꯅꯠꯇꯦꯕ, ꯗꯥꯏꯔꯦꯛ ꯖꯟꯅꯠꯀꯤ ꯃꯅꯨꯡꯗ ꯆꯨꯝꯗ꯭ꯔꯤꯡ ꯆꯪꯉꯒ ꯖꯟꯅꯠꯀꯤ ꯃꯅꯨꯡꯗ ꯃꯈꯣꯏꯗꯤ ꯖꯟꯅꯠꯀꯤ ꯅꯍꯔꯁꯤꯁꯨ ꯂꯥꯟ ꯂꯥꯟꯅ ꯄꯥꯏꯌꯦꯕ꯫ ꯁꯕꯖ ꯄꯔꯤꯟꯗꯦ ꯍꯥꯏ, ꯁꯕꯖ ꯄꯔꯤꯟꯗꯦ ꯍꯥꯏꯕ ꯃꯣꯏꯁꯦ꯫ ꯑꯁꯪꯕ ꯎꯆꯦꯛꯀꯤ ꯁꯀꯜꯗꯅꯦ ꯑꯜꯂꯥꯍꯅ ꯃꯈꯣꯏꯁꯤ ꯍꯤꯡꯅ ꯊꯝꯃꯦꯕ꯫ ꯑꯁꯪꯕ ꯎꯆꯦꯛꯀꯤ ꯁꯀꯜꯗ ꯑꯜꯂꯥꯍꯅ ꯃꯈꯣꯏꯁꯤ ꯊꯝꯃꯤ꯫ ꯑꯗꯨꯒ ꯑꯁꯪꯕ ꯎꯆꯦꯛꯁꯦ, ꯖꯟꯅꯠꯀꯤ ꯑꯁꯪꯕ ꯎꯆꯦꯛꯁꯦ, ꯎꯆꯦꯛꯁꯤꯒꯤ ꯁꯀꯜꯗ ꯊꯝꯃꯒ ꯃꯈꯣꯏꯁꯤ ꯄꯥꯏꯅꯤꯡ ꯄꯥꯏꯅꯤꯡꯕ ꯃꯐꯝꯗ ꯄꯥꯏꯍꯜꯂꯦꯕ ꯖꯟꯅꯠꯀꯤ꯫ ꯖꯟꯅꯠꯀꯤ ꯄꯥꯏꯅꯤꯡ ꯄꯥꯏꯅꯤꯡꯕ ꯃꯐꯝꯗ ꯄꯥꯏꯍꯜꯂꯒ, ꯖꯟꯅꯠꯀꯤ ꯃꯅꯨꯡꯗ ꯍꯧꯔꯤꯕ, ꯖꯟꯅꯠꯀꯤ ꯂꯩꯀꯣꯜꯗꯨꯒꯤ ꯃꯅꯨꯡꯗ ꯍꯧꯔꯤꯕ ꯎꯍꯩꯁꯦ, ꯆꯥꯅꯤꯡꯕ ꯎꯍꯩ ꯃꯈꯣꯏ ꯇꯣꯡꯉ ꯇꯣꯡꯉꯒ ꯆꯥꯏꯌꯦꯕ, ꯎꯄꯥꯟ ꯈꯨꯗꯤꯡꯗ ꯇꯣꯡꯉꯤ, ꯎꯁꯥ ꯈꯨꯗꯤꯡꯗ ꯇꯣꯡꯉꯤ, ꯃꯈꯣꯏꯅ ꯆꯥꯅꯤꯡꯕ ꯎꯍꯩ ꯆꯥꯏꯌꯦꯕ ꯃꯈꯣꯏ꯫ ꯑꯗꯨꯒ ꯖꯟꯅꯠꯀꯤ ꯅꯍꯔꯁꯤꯡꯁꯤꯒꯤ ꯃꯄꯥꯟꯗ ꯃꯈꯣꯏꯁꯤ ꯏꯁꯤꯡ ꯊꯛꯇꯅ, ꯄꯥꯏꯗꯅ ꯁꯥꯟꯅꯩ, ꯄꯨꯔꯥ ꯏꯍꯤꯡ ꯍꯤꯡꯅ꯫ ꯑꯗꯨꯒ ꯆꯥꯅꯤꯡꯕ ꯔꯤꯖꯛꯁꯦ ꯑꯍꯤꯡꯕ ꯃꯤꯅ ꯗꯨꯅꯤꯌꯥꯗ ꯆꯥꯔꯤ ꯁꯨꯃꯥꯏꯅꯅꯦ, ꯃꯈꯣꯏꯁꯤ ꯃꯈꯣꯏ ꯆꯥꯅꯤꯡꯕ ꯎꯍꯩ ꯆꯥꯏꯌꯦꯕ ꯁꯍꯤꯗꯁꯤꯡꯁꯤ꯫ ꯆꯥꯅꯤꯡꯕ ꯎꯍꯩ ꯆꯥꯏꯌꯦꯕ꯫ ꯑꯗꯨꯒꯤ ꯆꯥꯅꯤꯡꯕ ꯎꯍꯩꯗꯨ ꯆꯥꯔꯕꯒꯤ ꯃꯇꯨꯡꯗ ꯃꯈꯣꯏꯅ ꯄꯥꯏꯕ ꯋꯥꯔꯕ ꯀꯥꯟꯗ ꯑꯜꯂꯥꯍꯅ ꯑꯔꯁ ꯑꯖꯤꯝꯁꯦ, ꯑꯜꯂꯥꯍꯒꯤ ꯑꯔꯁ ꯑꯖꯤꯝꯁꯤꯒꯤ ꯃꯈꯥꯗ, ꯍꯥꯏꯗꯤ ꯑꯜꯂꯥꯍꯒꯤ ꯑꯔꯁ ꯀꯨꯔꯁꯤꯁꯦ, ꯁꯤꯒꯤ ꯃꯈꯥꯗꯒꯤ ꯌꯥꯟꯊꯔꯛꯄ ꯀꯤꯟꯗꯤꯜ, ꯀꯤꯟꯗꯤꯜ, ꯁꯅꯥꯒꯤ ꯀꯤꯟꯗꯤꯜ, ꯍꯥꯏꯗꯤ ꯄꯣꯜ, ꯑꯗꯨꯒꯤ ꯄꯣꯜꯗꯨꯗ ꯆꯪꯁꯤꯜꯂꯒ ꯃꯣꯏꯁꯤ ꯇꯨꯝꯃꯦꯕ꯫ ꯑꯔꯁꯀꯤ ꯃꯈꯥꯗ, ꯗꯥꯏꯔꯦꯛ ꯑꯜꯂꯥꯍꯒꯤ ꯑꯔꯁꯀꯤ ꯃꯈꯥꯁꯦ, ꯁꯤꯗꯒꯤ ꯌꯥꯜꯂꯒ ꯊꯝꯕ ꯁꯅꯥꯒꯤ ꯀꯤꯟꯗꯤꯜ꯫ ꯁꯤꯒꯤ ꯁꯅꯥꯒꯤ ꯀꯤꯟꯗꯤꯜ ꯄꯣꯜꯁꯤ ꯃꯅꯨꯡꯗ ꯃꯈꯣꯏꯒꯤ ꯄꯣꯊꯥꯏꯌꯦꯕ, ꯄꯥꯏꯔꯣ ꯄꯥꯏꯔꯣꯒ ꯍꯟꯖꯤꯜꯂꯛꯑꯒ꯫ ꯃꯅꯤꯡ ꯃꯈꯥ ꯇꯧꯅ꯫ ꯍꯤꯁꯥꯕ ꯀꯤꯇꯥꯕ ꯇꯧꯗ꯭ꯔꯤꯉꯩꯗꯅꯤꯅꯦ꯫ ꯇꯧꯗ꯭ꯔꯤꯉꯩꯗ꯫ ꯑꯄꯨꯟꯕꯒꯤ꯫ ꯁꯤꯈꯤꯕꯒ ꯑꯗꯨꯝ, ꯁꯤꯈꯤꯕꯒ ꯃꯈꯣꯏꯗꯤ꯫ ꯑꯗꯣ ꯁꯅꯥꯒꯤ ꯀꯤꯟꯗꯤꯜ ꯄꯣꯜꯁꯤꯗ ꯑꯜꯂꯥꯍꯒꯤ ꯑꯔꯁꯀꯤ ꯃꯈꯥꯗ ꯌꯥꯜꯂꯒ ꯊꯝꯕ ꯁꯅꯥꯒꯤ ꯄꯣꯜꯁꯤꯗ ꯃꯈꯣꯏ ꯄꯥꯏꯔꯣ ꯄꯥꯏꯔꯣꯒ ꯆꯥꯔꯣ ꯆꯥꯔꯣꯒꯅꯦ ꯍꯟꯖꯤꯜꯂꯛꯑꯒꯅꯦ ꯇꯣꯡꯉꯦꯕ꯫ ꯑꯗꯨꯒ ꯃꯈꯣꯏ ꯌꯥꯝꯅ ꯍꯔꯥꯎꯖꯩ, ꯑꯗꯨꯒ ꯃꯈꯣꯏ ꯌꯥꯝꯅ ꯍꯔꯥꯎꯖꯩꯌꯦꯕ꯫ ꯌꯥꯝꯅ ꯍꯔꯥꯎꯖꯩꯌꯦꯕ ꯃꯈꯣꯏꯅꯀꯣ꯫ ꯑꯗꯨꯒ ꯃꯈꯣꯏꯅ ꯁꯨꯃꯥꯏꯅ ꯈꯟꯖꯩꯌꯦꯕ, ꯀꯔꯤꯅ, ꯗꯨꯅꯤꯌꯥꯗ ꯍꯤꯡꯍꯧꯔꯤꯕ ꯑꯩꯈꯣꯏꯒꯤ ꯁꯥꯊꯤ ꯁꯥꯕꯁꯤꯡꯗꯣ, ꯍꯤꯡꯍꯧꯔꯤꯕ ꯁꯥꯊꯤ ꯁꯥꯕꯁꯤꯡꯗꯣ, ꯑꯩꯈꯣꯏꯅ ꯖꯤꯍꯥꯗꯇ ꯁꯍꯤꯗ ꯑꯣꯏꯔꯤꯕ ꯁꯨꯃꯥꯏꯅ ꯃꯈꯣꯏꯁꯨ ꯀꯔꯤꯒꯨꯝꯕ ꯁꯍꯤꯗ ꯑꯣꯏꯔꯛꯑꯒꯗꯤ, ꯉꯁꯤ ꯑꯩꯈꯣꯏꯅ ꯅꯨꯡꯉꯥꯏꯔꯤ ꯁꯨꯃꯥꯏꯅ ꯅꯨꯡꯉꯥꯏꯒꯗꯕꯅꯤꯀꯣ, ꯑꯩꯈꯣꯏꯅ ꯏꯅꯤꯡ ꯏꯈꯥ ꯇꯝꯃꯤ ꯁꯨꯃꯥꯏꯅ ꯃꯈꯣꯏꯁꯨ ꯇꯝꯖꯒꯗꯕꯅꯤꯀꯣ, ꯑꯩꯈꯣꯏꯅ ꯉꯁꯤ ꯆꯥꯔꯤꯕ ꯅꯤꯌꯥꯃꯠ ꯁꯨꯃꯥꯏꯅ ꯃꯈꯣꯏꯁꯨ ꯆꯥꯒꯗꯕꯅꯤꯀꯣ, ꯉꯁꯤ ꯑꯜꯂꯥꯍꯅ ꯑꯩꯈꯣꯏꯕꯨ ꯌꯥꯝꯅ ꯅꯛꯁꯤꯟꯅꯅ ꯃꯥꯒ ꯊꯝꯃꯤꯕ ꯁꯨꯃꯥꯏꯅ ꯃꯈꯣꯏꯁꯨ ꯊꯝꯒꯗꯕꯅꯤꯀꯣ, ꯁꯤꯔꯛꯑꯗꯤ ꯃꯈꯣꯏꯁꯨ ꯁꯍꯤꯗ ꯑꯣꯏꯔꯒꯅ꯫ ꯃꯈꯣꯏꯁꯤꯡꯗꯨꯅꯅꯦ, ꯗꯨꯅꯤꯌꯥꯗ ꯍꯤꯡꯍꯧꯔꯤꯕ ꯁꯥꯊꯤ ꯃꯈꯣꯏꯁꯦ, ꯁꯥꯕ ꯁꯥꯊꯤ ꯃꯈꯣꯏꯁꯦ, ꯁꯤꯕꯨꯁꯨ ꯃꯈꯣꯏꯅ ꯁꯍꯤꯗ ꯑꯣꯏꯅ ꯁꯤꯔꯛꯅꯤꯡꯉꯥꯏꯒꯤꯅꯦ, ꯃꯈꯣꯏꯅꯅꯦ, ꯉꯥꯏꯗꯅ ꯂꯩꯌꯦꯕ, ꯍꯔꯥꯎꯗꯅ ꯂꯩꯌꯦꯕ ꯃꯈꯣꯏꯅ꯫ ꯀꯣ, ꯐꯔꯤꯍꯤꯅ, ꯃꯈꯣꯏꯗꯤ ꯍꯔꯥꯎꯗꯅ ꯂꯩ꯫ ꯐꯔꯤꯍꯤꯅ, ꯃꯈꯣꯏꯗꯤ ꯍꯔꯥꯎꯗꯅ ꯂꯩꯌꯦꯕ꯫ ꯕꯤꯃꯥ, ꯑꯗꯨꯒꯨꯝꯕ ꯄꯣꯠꯁꯤꯡ, ꯑꯇꯥꯍꯨꯝ, ꯑꯇꯥꯍꯨꯝ, ꯃꯈꯣꯏꯉꯣꯟꯗ ꯄꯤꯕꯗꯨ ꯑꯜꯂꯥꯍꯅ꯫ ꯃꯤꯟ ꯐꯖꯂꯤꯍꯤ, ꯑꯜꯂꯥꯍꯒꯤ ꯊꯧꯖꯥꯟꯗꯒꯤ, ꯑꯜꯂꯥꯍꯒꯤ ꯐꯖꯜꯗꯒꯤ ꯑꯜꯂꯥꯍꯅ ꯃꯈꯣꯏꯉꯣꯟꯗ ꯄꯤꯕ ꯅꯤꯌꯥꯃꯠꯁꯤꯡ ꯑꯗꯨ ꯎꯔꯒ ꯃꯈꯣꯏꯗꯤ ꯍꯔꯥꯎꯋꯦꯕ, ꯃꯗꯨ ꯆꯥꯔꯒ ꯍꯔꯥꯎꯗꯅ ꯂꯩꯌꯦꯕ ꯖꯟꯅꯠꯀꯤ ꯃꯅꯨꯡꯗ꯫ ꯀꯣ, ꯐꯔꯤꯍꯤꯅ, ꯃꯈꯣꯏ ꯍꯔꯥꯎꯏ, ꯕꯤꯃꯥ, ꯑꯗꯨꯒꯨꯝꯕ ꯄꯣꯠꯁꯤꯡ, ꯑꯇꯥꯍꯨꯝ, ꯃꯈꯣꯏꯉꯣꯟꯗ ꯄꯤꯔꯤꯕꯗꯨ, ꯑꯜꯂꯥꯍꯨ, ꯑꯜꯂꯥꯍꯅ, ꯃꯤꯟ ꯐꯖꯂꯤꯍꯤ, ꯑꯜꯂꯥꯍ, ꯃꯤꯟ ꯐꯖꯂꯤꯍꯤ, ꯍꯤꯁꯦ ꯑꯜꯂꯥꯍꯅꯤ꯫ ꯃꯤꯟ ꯐꯖꯂꯤꯜꯂꯥꯍ ꯍꯥꯏꯕꯒꯨꯝꯕꯅꯤ꯫ ꯑꯜꯂꯥꯍꯒꯤ ꯐꯖꯤꯂꯠꯇꯒꯤ, ꯑꯜꯂꯥꯍꯒꯤ ꯐꯖꯤꯂꯠ ꯍꯥꯏꯕꯗꯤ ꯑꯜꯂꯥꯍꯒꯤ ꯊꯧꯖꯥꯜꯗꯒꯤ, ꯑꯜꯂꯥꯍꯒꯤ ꯊꯧꯖꯥꯜꯗꯒꯤ ꯑꯜꯂꯥꯍꯅ ꯃꯈꯣꯏꯉꯣꯟꯗ ꯄꯤꯔꯤꯕ ꯑꯗꯨꯒꯨꯝꯕ ꯅꯤꯌꯥꯃꯠꯁꯤꯡ ꯑꯗꯨ ꯆꯥꯔꯒ ꯐꯪꯉꯒ ꯃꯈꯣꯏꯗꯤ ꯍꯔꯥꯎꯅ ꯂꯩꯌꯦꯕ ꯁꯍꯤꯗꯁꯤꯡꯗꯤ꯫ ويستبشرون, ꯑꯗꯨꯒ ꯍꯔꯥꯎꯖꯩꯌꯦ ꯃꯈꯣꯏꯅ ꯑꯗꯨꯒꯨꯝꯕ ꯂꯩꯍꯧꯔꯤꯕ ꯁꯥꯊꯤꯁꯤꯡ ꯑꯗꯨꯒꯤꯗꯃꯛꯇꯁꯨ꯫ لم يلحقوا, ꯃꯈꯣꯏꯗꯤ ꯍꯧꯖꯤꯛ ꯐꯪꯗ꯭ꯔꯤꯌꯦ ꯁꯍꯤꯗꯇꯨ꯫ بهم, ꯃꯈꯣꯏꯉꯣꯟꯗ꯫ لم يلحقوا, ꯃꯈꯣꯏ ꯐꯪꯗꯤꯌꯦ ꯃꯈꯣꯏꯒꯤ ꯁꯥꯊꯤꯁꯤꯡ ꯑꯗꯨ꯫ من خلفهم, ꯃꯈꯣꯏꯒꯤ ꯃꯇꯨꯡꯗ꯫ ꯍꯥꯏꯗꯤ ꯁꯍꯤꯗꯁꯤꯡꯁꯤꯅ ꯁꯤꯈ꯭ꯔꯕꯒꯤ ꯃꯇꯨꯡꯗ ꯃꯈꯣꯏꯗꯤ ꯍꯧꯖꯤꯛ ꯐꯥꯎꯕ ꯁꯍꯤꯗꯀꯤ ꯊꯥꯛꯁꯤ ꯐꯪꯗ꯭ꯔꯤꯑꯕ, ꯐꯪꯗꯗꯅ ꯂꯩꯍꯧꯔꯤꯑꯕ ꯁꯥꯊꯤꯁꯤꯡ꯫ من خلفهم ꯍꯥꯏꯁꯤꯅ ꯁꯍꯤꯗꯁꯤꯡꯗꯨꯕꯨꯅꯦꯕ꯫ ꯁꯍꯤꯗꯁꯤꯡ ꯑꯗꯨꯅ ꯁꯍꯤꯗ ꯑꯣꯏꯈ꯭ꯔꯕꯒꯤ ꯃꯇꯨꯡꯗ ꯃꯈꯣꯏꯒꯤ ꯁꯥꯊꯤꯁꯤꯡꯗꯨ ꯁꯍꯤꯗ ꯑꯣꯏꯔꯛꯇ꯭ꯔꯤꯑꯕ꯫ ꯑꯗꯨꯒꯨꯝꯕ ꯑꯣꯏꯔꯛꯍꯧꯗ꯭ꯔꯤꯕ ꯃꯤꯑꯣꯏꯁꯤꯡ ꯑꯗꯨꯒꯤꯗꯃꯛꯇꯁꯨ ꯃꯈꯣꯏꯅꯅꯦ ꯍꯔꯥꯎꯕꯤꯑꯕ, "ꯑꯜꯂꯥꯍ, ꯃꯈꯣꯏꯁꯤꯡꯗꯨꯁꯨ ꯂꯥꯛꯑꯗꯤ ꯁꯣꯝꯗ ꯂꯥꯟ ꯑꯩꯈꯣꯏꯅ ꯁꯍꯤꯗ ꯑꯣꯏꯔꯤ ꯁꯨꯃꯥꯏꯅ ꯑꯣꯏꯔꯛꯑꯒ ꯃꯈꯣꯏꯁꯨ ꯁꯍꯤꯗ ꯑꯣꯏꯔꯛꯑꯗꯤ ꯉꯁꯤ ꯑꯩꯈꯣꯏꯅ ꯐꯪꯉꯤꯕ ꯅꯨꯡꯉꯥꯏꯕꯁꯤ ꯐꯪꯒꯗꯕꯅꯤꯗꯅꯅꯦ" ꯃꯈꯣꯏꯅ ꯍꯔꯥꯎꯕꯤꯑꯕ ꯁꯥꯊꯤꯁꯤꯡꯗꯨꯒꯤꯁꯨ ꯗꯃꯛꯇꯁꯨ ꯂꯥꯛꯅꯤꯡꯉꯥꯏꯒꯤ꯫ ألا خوف, ꯃꯈꯣꯏ ꯑꯗꯨ ꯑꯣꯏꯇꯥꯔꯒꯗꯤ لا خوف، ألا خوف, ꯃꯈꯣꯏꯉꯣꯟꯗ ꯀꯔꯤꯝꯇ ꯑꯀꯤꯕ ꯂꯩꯔꯣꯏꯗꯕꯅꯦꯕ꯫ عليهم, ꯃꯈꯣꯏꯒꯤ ꯃꯊꯛꯇ꯫ ألا خوف, ꯑꯀꯤꯕ ꯑꯃꯐꯥꯎ ꯂꯩꯔꯣꯏꯌꯦ꯫ عليهم, ꯃꯈꯣꯏꯒꯤ ꯃꯊꯛꯇ꯫ ولا هم, ꯑꯃꯁꯨꯡ ꯃꯈꯣꯏꯁꯤꯡ ꯑꯗꯨ يحزنون, ꯑꯋꯥꯕ ꯄꯔꯤꯁꯥꯅꯤꯁꯨ ꯑꯝꯇ ꯂꯩꯔꯔꯣꯏꯕ ꯃꯈꯣꯏꯗ꯫ ꯒꯝꯁꯨ ꯂꯩꯔꯔꯣꯏ, ꯈꯧꯐꯁꯨ ꯂꯩꯔꯔꯣꯏꯕ ꯃꯈꯣꯏꯉꯣꯟꯗ꯫ ꯁꯤ ꯑꯁꯤ ꯍꯤꯡꯅ ꯂꯩꯍꯧꯔꯤꯕ ꯁꯥꯊꯤꯁꯤꯡꯗꯣ, ꯑꯗꯨꯒꯤꯗꯃꯛꯇꯅꯦ ꯃꯈꯣꯏꯅ ꯍꯔꯥꯎꯕꯤꯔꯤꯁꯤ, ꯅꯤꯕꯤꯔꯤꯁꯤ ꯃꯈꯣꯏꯅ꯫ يستبشرون, ꯃꯈꯣꯏ ꯍꯔꯥꯎꯕꯤꯌꯦ ꯃꯈꯣꯏꯅ, بنعمة, ꯑꯜꯂꯥꯍꯒꯤ ꯅꯤꯌꯥꯃꯠ, من الله, ꯑꯜꯂꯥꯍꯗꯒꯤ, ꯑꯜꯂꯥꯍꯒꯤ ꯃꯥꯏꯀꯩꯗꯒꯤ ꯐꯪꯉꯤꯕ ꯅꯤꯌꯥꯃꯠꯁꯤꯡ ꯑꯃꯁꯨꯡ ꯑꯜꯂꯥꯍꯒꯤ ꯃꯥꯏꯀꯩꯗꯒꯤ ꯐꯪꯉꯤꯕ ꯊꯧꯖꯥꯜꯁꯤꯡ ꯑꯗꯨ ꯃꯈꯣꯏꯁꯨ ꯐꯪꯒꯗꯕꯅꯤꯗ ꯍꯥꯏꯅ ꯍꯔꯥꯎꯕꯤꯖꯩꯌꯦ ꯃꯈꯣꯏꯅ꯫ يستبشرون, ꯑꯁꯤꯁꯨ ꯍꯔꯥꯎꯖꯔꯤꯕꯅꯤ ꯃꯈꯣꯏꯅ, ꯁꯥꯊꯤꯁꯤꯡꯗꯨꯒꯤ꯫ ꯁꯤꯁꯨ ꯃꯈꯣꯏꯅ ꯍꯔꯥꯎꯖꯔꯤꯕꯅꯤ ꯁꯥꯊꯤꯁꯤꯡꯗꯨꯒꯤ꯫ ꯃꯥꯟꯅꯔꯤꯁꯤꯗ꯭ꯔꯥ? ꯁꯤ ꯑꯍꯤꯡꯕꯒꯤꯗꯃꯛꯇ ꯇꯧꯔꯛꯄꯩꯅꯦ ꯑꯁꯤꯕꯩꯅ꯫ يستبشرون ꯂꯥꯛꯏꯁꯤ꯫ ꯀꯔꯤ ꯍꯥꯏꯅ ꯍꯔꯥꯎꯖꯩ ꯃꯈꯣꯏꯅ? ꯍꯔꯥꯎꯖꯩꯌꯦ ꯃꯈꯣꯏꯅ بنعمة من الله, ꯑꯜꯂꯥꯍꯒꯤ ꯃꯥꯏꯀꯩꯗꯒꯤ ꯁꯍꯤꯗꯁꯤꯡꯅ ꯍꯧꯖꯤꯛ ꯐꯪꯉꯤꯕ ꯑꯜꯂꯥꯍꯒꯤ ꯅꯤꯌꯥꯃꯠ ꯃꯌꯥꯝꯁꯦ꯫ ꯑꯃꯁꯨꯡ ꯁꯍꯤꯗꯁꯤꯡꯅ ꯑꯜꯂꯥꯍꯒꯤ ꯃꯥꯏꯀꯩꯗꯒꯤ ꯐꯪꯉꯤꯕ ꯐꯖꯜ ꯃꯌꯥꯝ, ꯐꯖꯤꯂꯠ ꯊꯧꯖꯥꯜ ꯃꯌꯥꯝꯁꯦ, ꯃꯁꯤ ꯃꯈꯣꯏꯁꯨ ꯐꯪꯍꯟꯅꯤꯡꯕꯒꯤ ꯑꯄꯥꯝꯕꯁꯤ ꯄꯣꯛꯑꯒ ꯃꯈꯣꯏꯅ ꯍꯔꯥꯎꯖꯩꯌꯦꯕ ꯁꯥꯊꯤꯁꯤꯡꯗꯨꯒꯤꯗꯃꯛꯇ, ꯁꯍꯤꯗꯁꯤꯡꯁꯤꯅ ꯍꯤꯡꯍꯧꯔꯤꯕ ꯃꯈꯣꯏꯁꯤꯡꯗꯨꯒꯤ꯫ ꯑꯩꯈꯣꯏꯅ ꯉꯁꯤ ꯐꯪꯉꯤꯕ ꯑꯜꯂꯥꯍꯒꯤ ꯅꯤꯌꯥꯃꯠ, ꯑꯩꯈꯣꯏꯅ ꯉꯁꯤ ꯐꯪꯉꯤꯕ ꯑꯜꯂꯥꯍꯒꯤ ꯐꯖꯜ ꯃꯌꯥꯝꯁꯦ ꯃꯈꯣꯏꯁꯨ ꯐꯪꯒꯗꯕꯅꯤꯀꯣ ꯍꯥꯏꯅ ꯃꯣꯏ ꯍꯔꯥꯎꯖꯔꯤꯅꯦꯕ꯫ ꯑꯩꯈꯣꯏꯗꯤ ꯐꯪꯉꯛꯑꯦꯗꯅ, ꯃꯈꯣꯏꯁꯨ ꯐꯪꯉꯛꯑꯗꯤ ꯅꯨꯡꯉꯥꯏꯅꯤꯗ ꯍꯥꯏꯅ꯫ وأن الله, ꯇꯁꯦꯡꯅꯃꯛ ꯑꯜꯂꯥꯍ ꯇꯕꯥꯔꯛ ꯋ ꯇꯥꯂꯥꯗꯤ لا يضيع, ꯃꯥꯡꯍꯟꯗꯤꯌꯦ꯫ ꯃꯥꯡꯍꯜꯂꯣꯏꯌꯦ, ꯑꯖꯔꯜ ꯃꯨꯛꯃꯤꯅꯤꯟ, ꯃꯣꯃꯤꯟꯁꯤꯡꯒꯤ ꯃꯖꯗꯨꯔꯤ ꯈꯨꯠꯁꯨꯃꯟ, ꯃꯣꯃꯤꯟꯁꯤꯡꯅ ꯁꯨꯖꯕ, ꯍꯥꯏꯕꯗꯤ ꯃꯣꯃꯤꯟꯁꯤꯡꯅ ꯇꯧꯖꯕ ꯏꯕꯥꯗꯠꯀꯤ ꯈꯨꯠꯁꯨꯃꯟ ꯃꯍꯩꯁꯦ, ꯑꯖꯔꯁꯦ ꯑꯜꯂꯥꯍ ꯃꯥꯡꯍꯜꯂꯣꯏꯌꯦꯕ꯫ الذين استجابوا لله والرسول من بعد ما أصابهم القرح. ꯑꯗꯨꯒꯨꯝꯕ ꯃꯤꯑꯣꯏꯁꯤꯡ, ꯍꯥꯏꯗꯤ ꯁꯍꯥꯕꯥꯁꯤꯡ ꯑꯗꯨꯅ, استجابوا, ꯍꯨꯀꯨꯝ ꯏꯜꯂꯦ, لله, ꯑꯜꯂꯥꯍꯒꯤ, والرسول, ꯔꯁꯨꯜꯒꯤ꯫ ꯑꯗꯨꯒꯨꯝꯕ ꯁꯍꯥꯕꯥ ꯀꯤꯔꯥꯝꯁꯤꯡ ꯑꯗꯨꯅ ꯍꯨꯀꯨꯝ ꯏꯜꯂꯤ, ꯑꯜꯂꯥꯍ ꯑꯃꯁꯨꯡ ꯔꯁꯨꯜꯒꯤ ꯍꯨꯀꯨꯝ ꯏꯜꯂꯦꯕꯀꯣ꯫ من بعد ما, ꯑꯗꯨꯒꯨꯝꯕ ꯊꯧꯗꯣꯛ ꯑꯗꯨꯒꯤ ꯃꯇꯨꯡꯗ, ꯑꯗꯨꯒꯨꯝꯕ ꯊꯧꯗꯣꯛ ꯑꯗꯨꯒꯤ ꯃꯇꯨꯡꯗ, ꯑꯗꯨꯒꯨꯝꯕ ꯊꯧꯗꯣꯛ ꯑꯗꯨꯗꯤ ꯀꯔꯤꯅꯣ? أصابتهم، أصاب, ꯊꯨꯡꯈ꯭ꯔꯕꯅꯦ, هم, ꯃꯈꯣꯏꯉꯣꯟꯗ, قرح, ꯖꯈꯃꯤ꯫ ꯖꯈꯃꯤ ꯊꯨꯡꯈ꯭ꯔꯕꯒꯤ ꯃꯇꯨꯡꯗꯁꯨ, ꯖꯈꯝ ꯑꯣꯏꯗꯨꯅ ꯃꯁꯥ ꯁꯣꯛꯂꯕꯒꯤ ꯃꯇꯨꯡꯗꯁꯨ, ꯈꯪꯕ꯭ꯔꯥ? ꯖꯈꯝ ꯑꯣꯏꯗꯨꯅ ꯃꯁꯥ ꯁꯣꯛꯈ꯭ꯔꯕ ꯂꯥꯟꯐꯝ, ꯒꯖ꯭ꯋꯥ ꯎꯍꯨꯗꯀꯤ ꯂꯥꯟꯐꯝ ꯑꯗꯨꯒꯤ ꯃꯇꯨꯡꯗꯁꯨ, ꯑꯃꯨꯛꯀ ꯑꯜꯂꯥꯍ ꯑꯃꯁꯨꯡ ꯔꯁꯨꯜꯅ ꯃꯈꯣꯏꯉꯣꯟꯗ ꯍꯥꯏꯔꯛꯄꯗꯨ ꯃꯈꯣꯏ ꯑꯗꯨꯝ ꯏꯜꯂꯤꯑꯕ ꯍꯧꯖꯤꯛꯁꯨ꯫ ꯁꯣꯛꯑꯦ ꯀꯥꯏꯅ, ꯖꯈꯝ ꯑꯣꯏ ꯀꯥꯏꯅ ꯃꯣꯏꯉꯣꯟꯗ, "ꯑꯩ ꯍꯛꯆꯥꯡ ꯁꯣꯛꯑꯦ, ꯑꯩ ꯉꯝꯗ꯭ꯔꯦ, ꯑꯩ ꯂꯥꯟ ꯊꯦꯡꯅ ꯉꯝꯃꯔꯣꯏ, ꯑꯩ ꯊꯥꯡ ꯍꯥꯏꯕ ꯉꯝꯃꯔꯣꯏ, ꯑꯩ ꯇꯥ ꯂꯪꯕ ꯉꯝꯃꯔꯣꯏ, ꯑꯩ ꯂꯥꯟ ꯁꯣꯛꯅ ꯉꯝꯃꯔꯣꯏꯅ" ꯃꯈꯣꯏꯉꯣꯟꯗ ꯎꯖꯔ ꯄꯦꯁ ꯇꯧꯗꯦꯕ ꯃꯈꯣꯏ꯫ ꯁꯤꯅꯦ ꯍꯥꯏꯁꯦ꯫ من بعد ما ꯍꯥꯏꯔꯤꯁꯦ ꯑꯗꯨꯒꯨꯝꯕ ꯊꯧꯗꯣꯛ ꯑꯗꯨꯒꯤ ꯃꯇꯨꯡꯗ, ꯊꯧꯗꯣꯛ ꯍꯥꯏꯁꯤ ꯀꯅꯥꯅꯣ? ꯎꯍꯨꯗꯇꯨꯕꯨꯅꯦꯕ꯫ ꯎꯍꯨꯗꯀꯤ ꯊꯧꯗꯣꯛꯇꯨꯒꯤ ꯃꯇꯨꯡꯗ أصابهم, ꯃꯈꯣꯏꯉꯣꯟꯗ ꯅꯪꯈꯤꯕꯅꯦ, ꯊꯨꯡꯈꯤꯕꯅꯦ, قرح, ꯖꯈꯝ꯫ ꯎꯍꯨꯗꯀꯤ ꯊꯧꯗꯣꯛꯇ ꯖꯈꯝ ꯅꯪꯈ꯭ꯔꯕꯗꯣ, ꯑꯗꯨꯒꯤ ꯃꯇꯨꯡꯗꯁꯨ ꯑꯃꯨꯛꯀ ꯑꯜꯂꯥꯍ ꯑꯃꯁꯨꯡ ꯔꯁꯨꯜꯅꯅꯦ ꯂꯥꯟ ꯁꯣꯛꯅꯒꯗꯕꯅꯦꯅ ꯀꯧꯔꯛꯄ ꯀꯥꯟꯗ ꯃꯈꯣꯏ ꯑꯜꯂꯥꯍ ꯑꯃꯁꯨꯡ ꯔꯁꯨꯜꯒꯤ ꯍꯨꯀꯨꯝꯗꯨ ꯏꯜꯂꯦꯕ꯫ ꯁꯤꯒꯤ ꯋꯥꯔꯤꯁꯤꯅꯕꯨ, ꯁꯤꯒꯤ ꯑꯥꯌꯥꯠꯁꯤꯅꯕꯨ ꯑꯇꯣꯞꯄ ꯃꯇꯥꯡ ꯑꯃꯗ ꯊꯥꯔꯛꯄꯅꯤ꯫ ꯒꯖ꯭ꯋꯥ ꯎꯍꯨꯗꯀꯤ ꯂꯥꯟꯐꯝꯁꯦ ꯂꯣꯏꯔꯒ ꯀꯥꯐꯤꯔꯁꯤꯡꯁꯦ ꯍꯟꯅꯈ꯭ꯔꯦꯕ꯫ ꯑꯕꯨ ꯁꯨꯐꯤꯌꯥꯟ ꯂꯨꯆꯤꯡꯕꯅꯤ꯫ ꯑꯕꯨ ꯁꯨꯐꯤꯌꯥꯟꯁꯦ ꯍꯟꯈ꯭ꯔꯦ ꯒꯖ꯭ꯋꯥ ꯎꯍꯨꯗꯁꯤ ꯂꯣꯏꯔꯒ꯫ ꯃꯗꯤꯅꯥ ꯑꯃꯁꯨꯡ ꯃꯛꯀꯥꯒꯤ ꯃꯔꯛꯇꯅꯤꯗꯅ ꯂꯥꯟ ꯁꯣꯛꯅꯔꯤꯁꯦ, ꯒꯖ꯭ꯋꯥ ꯎꯍꯨꯗ ꯁꯣꯛꯅꯔꯤꯁꯦ꯫ ꯃꯥꯅꯤ, ꯃꯥꯅꯤ꯫ ꯃꯗꯤꯅꯥꯗꯒꯤ ꯃꯥꯏꯜ 24ꯃꯨꯛ ꯆꯠꯂꯒ, ꯃꯗꯤꯅꯥꯗꯒꯤ 24ꯃꯨꯛ ꯆꯠꯊꯣꯛꯄ, ꯃꯛꯀꯥꯗꯒꯤꯁꯨ ꯑꯗꯨꯃꯥꯏꯅ ꯂꯥꯛꯑꯒ ꯂꯝꯌꯥꯏꯗ ꯊꯦꯡꯅꯕꯅꯦꯕ ꯂꯥꯟꯁꯤ꯫ ꯃꯥꯏꯊꯤꯔꯦ ꯒꯖ꯭ꯋꯥ ꯎꯍꯨꯗꯇ ꯀꯥꯐꯤꯔꯁꯤꯡ ꯂꯥꯁꯇ ꯑꯔꯣꯏꯕꯗ ꯃꯥꯏꯊꯤꯈ꯭ꯔꯦ꯫ ꯑꯍꯥꯟꯕꯗ ꯃꯨꯁꯜꯃꯥꯟ ꯃꯥꯏ ꯄꯥꯛꯑꯝꯃꯦ, ꯃꯔꯛꯇ ꯃꯨꯁꯜꯃꯥꯟ ꯃꯥꯏꯊꯤꯔꯦ, ꯂꯥꯁꯇ ꯑꯃꯨꯛꯀ ꯃꯨꯁꯜꯃꯥꯟꯅ ꯃꯥꯏ ꯄꯥꯛꯑꯦ꯫ ꯃꯥꯏ ꯄꯥꯛꯑꯦ꯫ ꯂꯥꯟꯐꯝꯁꯤ ꯅꯠꯇꯅꯤꯀꯣ ꯍꯥꯏꯁꯦ, ꯑꯍꯨꯝꯂꯛ ꯊꯣꯛꯏꯁꯦ, ꯇꯥꯡꯐꯝ ꯑꯍꯨꯝ ꯊꯣꯛꯏꯁꯦ꯫ ꯀꯥꯐꯤꯔꯁꯤꯡ ꯃꯥꯏꯊꯤꯗꯅ ꯍꯟꯈ꯭ꯔꯕꯒꯤ ꯃꯇꯨꯡꯗꯅꯦ, ꯅꯤꯡꯗꯤ ꯅꯤꯡꯉꯝꯗꯦꯕ ꯀꯥꯐꯤꯔꯁꯤꯡꯅ꯫ ꯀꯔꯤꯒꯤꯅꯣ ꯅꯤꯡꯉꯝꯗ꯭ꯔꯤꯁꯤꯅ ꯍꯥꯏ ꯀꯥꯟꯗ, ꯍꯩ, ꯑꯩꯈꯣꯏꯅ ꯂꯥꯟ ꯉꯝꯃꯝꯃꯒ, ꯂꯥꯟ ꯉꯝꯃꯝꯃꯒ ꯃꯨꯁꯜꯃꯥꯟ 70 ꯑꯃꯁꯦ ꯑꯩꯈꯣꯏꯅ ꯍꯥꯠꯂꯕ, ꯑꯩꯈꯣꯏꯅ ꯂꯥꯟꯁꯨ ꯉꯝꯃꯕ, ꯑꯗꯨꯒ ꯑꯩꯈꯣꯏꯅ ꯑꯃꯨꯛꯀ ꯃꯥꯏ ꯂꯩꯔꯒ ꯆꯦꯜꯂꯛꯄꯁꯦ, ꯑꯩꯈꯣꯏꯁꯤ ꯁꯣꯟꯃꯟꯈ꯭ꯔꯦꯗ ꯍꯥꯏꯅ ꯅꯤꯡꯉꯝꯗꯕ ꯑꯃ ꯐꯥꯎꯋꯦꯕ ꯃꯣꯏꯅ꯫ ꯑꯩꯈꯣꯏꯅ ꯂꯥꯟ ꯁꯨꯡꯉꯝ ꯉꯝꯗꯕꯤꯗ ꯑꯩꯈꯣꯏꯁꯤ ꯃꯥꯏꯊꯤꯔꯒ ꯂꯥꯛꯄ ꯑꯣꯏꯔꯗꯤ ꯐꯔꯝꯒꯗꯕꯅꯤ꯫ ꯑꯩꯈꯣꯏ ꯃꯥꯏꯊꯤꯔꯒ ꯂꯥꯛꯄ ꯅꯠꯇꯦ, ꯑꯩꯈꯣꯏꯅ ꯃꯈꯣꯏꯕꯨ ꯍꯥꯠꯂꯝꯃꯤꯃꯤꯅꯦ꯫ ꯍꯥꯠꯂꯝꯃꯒ ꯑꯩꯈꯣꯏꯅ ꯑꯃꯨꯛꯀ ꯂꯥꯟ ꯃꯈꯣꯏꯕꯨ ꯄꯨꯝꯂꯣꯏ ꯂꯣꯏꯁꯤꯜꯂꯝꯗꯕꯤꯗ ꯊꯥꯗꯣꯛꯑꯝꯃꯒ ꯑꯩꯈꯣꯏꯅ ꯃꯥꯏ ꯂꯩꯔꯒ ꯃꯀꯥꯗ ꯍꯜꯂꯛꯄ ꯍꯥꯏꯁꯦ, ꯌꯨꯝꯂꯣꯝꯗ ꯍꯜꯂꯛꯄ ꯍꯥꯏꯁꯦ, ꯑꯩꯈꯣꯏ ꯅꯨꯡꯉꯥꯏꯇꯦꯗꯥꯅ ꯃꯈꯣꯏꯁꯦ ꯊꯃꯣꯏꯗ ꯈꯜꯂꯦꯕ꯫ ꯈꯜꯂꯒ ꯍꯟꯁꯤꯔꯥ ꯍꯟꯁꯤꯔꯥꯅ ꯁꯨꯝ ꯈꯟꯅꯔꯤꯉꯩꯗ, ꯍꯟꯁꯤꯔꯥ ꯍꯟꯁꯤꯔꯥꯅ ꯁꯨꯝ ꯈꯟꯅꯔꯤꯉꯩꯗ ꯅꯤꯄꯥ ꯑꯃ ꯊꯦꯡꯅꯩ꯫ ꯅꯤꯄꯥ ꯑꯃ ꯊꯦꯡꯅꯩ, ꯃꯥꯕꯠ ꯏꯕꯅꯦ ꯃꯁꯎꯗ꯫ ꯃꯥꯕꯠ ꯏꯕꯅꯦ ꯃꯁꯎꯗ ꯍꯥꯏꯕ ꯅꯤꯄꯥꯁꯤ ꯊꯦꯡꯅꯩꯌꯦꯕ꯫ ꯃꯈꯣꯏ ꯊꯦꯡꯅꯕꯗ ꯃꯈꯣꯏꯅ ꯃꯨꯁꯥꯐꯤꯔꯁꯤꯡꯗ ꯍꯥꯏ ꯁꯨꯃꯥꯏꯅ, ꯃꯈꯣꯏꯅ ꯍꯥꯏꯌꯦꯕ, ꯁꯨꯝ ꯍꯟꯕꯁꯤꯗ, ꯃꯀꯥꯗ ꯍꯟꯕꯁꯤꯗꯅꯦ, ꯃꯈꯣꯏꯅ ꯍꯥꯏ, ꯃꯗꯤꯅꯥꯔꯣꯝꯗ ꯃꯨꯁꯥꯐꯤꯔ ꯂꯥꯛꯄ, ꯃꯀꯥꯗꯒꯤ ꯃꯗꯤꯅꯥꯔꯣꯝꯗ ꯂꯥꯛꯄ ꯃꯨꯁꯥꯐꯤꯔꯁꯤꯡ, ꯔꯁꯨꯜ ꯈꯣꯏꯔꯣꯝꯗ ꯂꯥꯛꯄ ꯃꯨꯁꯥꯐꯤꯔꯁꯤꯡꯗꯨꯗ ꯃꯈꯣꯏꯅ ꯍꯥꯏꯌꯦꯕ, ꯌꯦꯡꯉꯣ, ꯃꯗꯤꯅꯥꯒꯤꯅꯦ ꯃꯨꯁꯜꯃꯥꯟ ꯀꯥꯡꯕꯨꯁꯤꯡꯗꯣ ꯊꯦꯡꯅꯕꯗ ꯁꯨꯃꯥꯏꯅ ꯍꯥꯏꯌꯨ, ꯑꯕꯨ ꯁꯨꯐꯤꯌꯥꯟ ꯈꯣꯏ, ꯃꯀꯥꯒꯤ ꯃꯨꯁ꯭ꯔꯤꯛ ꯀꯥꯡꯕꯨꯁꯤꯡꯗꯣ, ꯀꯨꯔꯩꯁ ꯀꯥꯡꯕꯨꯁꯤꯡꯗꯣ ꯍꯧꯖꯤꯛ ꯅꯈꯣꯏꯕꯨ ꯑꯃꯨꯛꯀ ꯉꯁꯥꯏ ꯂꯣꯏꯍꯧꯗꯕꯒꯤ, ꯉꯔꯥꯡꯒꯤ ꯂꯥꯟꯐꯝꯗꯨꯗ ꯅꯈꯣꯏ ꯂꯣꯏꯁꯤꯜꯍꯧꯗꯕꯒꯤ ꯍꯧꯖꯤꯛ ꯅꯈꯣꯏꯕꯨ ꯂꯣꯏꯁꯤꯟꯒꯅꯦꯅꯅꯦ, ꯑꯃꯨꯛꯇꯪ ꯅꯈꯣꯏ ꯄꯨꯂꯞ ꯄꯨꯟꯅ ꯍꯧꯖꯤꯛ ꯍꯥꯠꯂꯅꯤ, ꯃꯗꯤꯅꯥ ꯃꯅꯨꯡ ꯆꯪꯁꯤꯜꯂꯒ ꯍꯥꯠꯇꯣꯛꯎꯔꯅꯤꯅ ꯃꯈꯣꯏ ꯃꯌꯥꯝꯗꯨ ꯂꯥꯛꯍꯧꯕꯅꯤꯅ ꯅꯈꯣꯏ ꯇꯝꯁꯤꯜꯂꯨ, ꯃꯨꯁꯜꯃꯥꯟꯁꯤꯡꯗ ꯀꯤꯍꯜꯂꯨ, ꯑꯩꯈꯣꯏꯗꯤ ꯆꯠꯂꯒꯦ꯫ ꯂꯥꯟ ꯁꯣꯛꯅꯅꯤꯡꯕꯒꯤ ꯃꯩꯆꯥꯛꯇꯤ ꯂꯩꯕ ꯀꯣ, ꯑꯗꯨꯒ ꯅꯤꯡꯉꯝꯗ ꯅꯤꯡꯉꯝꯗ ꯍꯟꯕ꯫ ꯑꯗꯨ ꯃꯈꯣꯏꯉꯣꯟꯗ ꯑꯜꯂꯥꯍ ꯇꯕꯥꯔꯛ ꯋ ꯇꯥꯂꯥꯅ ꯀꯤꯍꯟꯈ꯭ꯔꯦꯕ, ꯑꯀꯤ ꯐꯥꯎꯍꯟꯈ꯭ꯔꯦ꯫ ꯍꯜꯂꯨꯔꯒꯗꯤ ꯍꯟꯗꯛꯇꯤ ꯂꯣꯏ ꯁꯤꯔꯅꯤꯅ ꯑꯀꯤ ꯐꯥꯎꯍꯟꯈ꯭ꯔꯦꯕ꯫ ꯑꯗꯨꯅ ꯃꯈꯣꯏꯁꯦ ꯍꯟꯈ꯭ꯔꯦꯕ꯫ ꯍꯟꯕꯗꯨꯗꯅꯦ ꯑꯃꯨꯛꯀ ꯍꯥꯏꯔꯝꯃꯤꯀꯣ, ꯃꯨꯁꯥꯐꯤꯔ ꯂꯝꯕꯤꯗ ꯊꯦꯡꯅ ꯀꯥꯡꯕꯨꯁꯤꯡꯗ, "ꯅꯈꯣꯏꯗꯤ ꯃꯗꯤꯅꯥꯗ ꯆꯠꯂꯤꯃꯤꯅ ꯅꯈꯣꯏ ꯃꯨꯁꯜꯃꯥꯟꯁꯤꯡꯗ ꯁꯨꯃꯥꯏꯅ ꯇꯝꯃꯨ, ꯑꯩꯈꯣꯏ ꯂꯥꯛꯍꯧꯔꯤꯅ ꯇꯝꯃꯨ"꯫ ꯑꯗꯨꯗꯤ ꯃꯈꯣꯏ ꯄꯥꯈꯠꯇꯅ ꯀꯤꯔꯗꯃꯤ꯫ ꯑꯗꯨꯅ ꯇꯝꯁꯤꯜꯂꯨꯅ ꯃꯈꯣꯏꯅ ꯍꯥꯏꯖꯤꯜꯂꯦꯕ꯫ ꯍꯥꯏꯖꯤꯜꯂꯦꯕ꯫ ꯑꯗꯨ ꯍꯥꯏꯖꯤꯜꯂꯨꯕꯅꯦꯕ ꯃꯈꯣꯏꯅ꯫ ꯑꯗꯨ ꯑꯣꯏꯅ ꯍꯥꯏꯖꯤꯜꯂꯨꯅ ꯃꯈꯣꯏꯅ ꯍꯥꯏꯔꯝꯃ ꯆꯠꯈꯤꯕꯅꯦꯕ꯫ ꯍꯥꯏꯖꯤꯜꯂꯨꯕꯗꯒꯤꯗꯤ ꯑꯜꯂꯥꯍꯒꯤ ꯔꯁꯨꯜ ꯈꯣꯏ ꯄꯥꯎ ꯇꯥꯔꯦꯗꯅ꯫ ꯑꯜꯂꯥꯍꯒꯤ ꯔꯁꯨꯜ ꯈꯣꯏ ꯄꯥꯎ ꯇꯥꯔꯦ, ꯁꯍꯥꯕꯥꯁꯤꯡ ꯄꯥꯎ ꯇꯥꯔꯦꯕ꯫ ꯁꯍꯥꯕꯥꯁꯤꯡ ꯄꯥꯎ ꯇꯥꯕꯗꯗꯤ, "ꯐꯔꯦ, ꯑꯗꯨꯗꯤ ꯇꯥꯟꯅꯁꯤ꯫ ꯑꯗꯨꯗꯤ ꯇꯥꯟꯅꯁꯤ" ꯁꯤꯅꯦ ꯍꯥꯏꯔꯤꯁꯦ꯫ ꯑꯗꯨꯗꯤ ꯍꯧꯖꯤꯛ ꯇꯥꯟꯅꯔꯁꯤ, ꯁꯍꯥꯕꯥꯏ ꯀꯤꯔꯥꯝꯁꯤꯡ꯫ ꯑꯜꯂꯥꯍ ꯔꯁꯨꯜ ꯍꯥꯏꯔꯤꯁꯦ, "ꯇꯥꯟꯅꯔꯁꯤ ꯑꯗꯨꯗꯤ ꯍꯧꯖꯤꯛ꯫ ꯃꯈꯣꯏꯅ ꯍꯧꯖꯤꯛ ꯑꯩꯈꯣꯏꯕꯨ ꯍꯥꯠꯀꯅꯦꯅ ꯂꯥꯛꯏ ꯍꯥꯏꯕꯅꯤꯅ, ꯄꯥꯎ ꯐꯪꯉꯃꯤꯅ, ꯑꯩꯈꯣꯏ ꯍꯧꯖꯤꯛ ꯃꯈꯣꯏꯕꯨ ꯇꯥꯟꯅꯁꯦꯕ꯫ ꯂꯩꯔꯝꯃꯦ ꯐꯔꯦ, ꯂꯩꯔꯝꯗ꯭ꯔꯦ ꯐꯔꯦ, ꯇꯥꯟꯅꯁꯦꯅ" ꯇꯥꯟꯅꯔꯦ꯫ ꯇꯥꯟꯅꯁꯦꯅ ꯍꯥꯏꯕꯁꯤꯗ, ꯇꯥꯟꯅꯁꯦ, ꯇꯥꯟꯅꯗ꯭ꯔꯤꯉꯩꯁꯤꯗ ꯑꯜꯂꯥꯍꯒꯤ ꯔꯁꯨꯜꯅ ꯍꯥꯏꯌꯦꯕ, "ꯀꯅꯥ ꯀꯅꯥꯅꯣ ꯑꯩꯒ ꯁꯥꯠꯇ ꯂꯥꯟ ꯊꯦꯡꯅꯕ ꯆꯠꯀꯗꯕ, ꯑꯅꯤꯁꯨꯕ ꯂꯥꯟ?" ꯒꯖꯋꯥ ꯎꯍꯨꯗꯀꯤ ꯅꯨꯃꯤꯠ ꯅꯤꯅꯤ ꯈꯛꯇ ꯉꯥꯏꯔꯤꯉꯩꯗꯅꯤꯀꯣ ꯍꯥꯏꯔꯤꯁꯦ꯫ ꯍꯜꯂꯛꯄꯒꯤ ꯃꯤ ꯖꯈꯝ ꯐꯥꯎ ꯐꯖꯤꯟꯗ꯭ꯔꯤꯉꯩꯗ, ꯑꯋꯥꯕ ꯐꯥꯎ ꯀꯣꯛꯇ꯭ꯔꯤꯉꯩꯗ, ꯅꯨꯃꯤꯠ ꯅꯤꯅꯤ ꯁꯨꯕꯒ ꯑꯜꯂꯥꯍꯒꯤ ꯔꯁꯨꯜꯅ ꯑꯦꯂꯥꯟ ꯇꯧꯊꯣꯔꯛꯑꯦꯕ꯫ "ꯀꯅꯥꯅꯣ ꯑꯩꯒꯤ ꯁꯥꯠꯇ ꯂꯥꯟ ꯆꯠꯀꯗꯕ? ꯅꯍꯥꯟ ꯒꯖꯋꯥ ꯎꯍꯨꯗꯇ ꯌꯥꯎꯔꯨꯕ ꯁꯥꯊꯤꯁꯤꯡꯗꯨ ꯈꯛꯇ ꯑꯣꯏꯒꯗꯕꯅꯤ꯫ ꯒꯖꯋꯥ ꯎꯍꯨꯗꯇ ꯌꯥꯎꯗꯕ ꯃꯤ ꯑꯃꯐꯥꯎ ꯆꯠꯄ ꯌꯥꯔꯣꯏ꯫ ꯒꯖꯋꯥ ꯎꯍꯨꯗꯇ ꯁꯔꯨꯛ ꯌꯥꯔꯨꯕ ꯃꯤꯁꯤꯡꯗꯨ ꯈꯛꯇ ꯆꯠꯀꯗꯕꯅꯤ"꯫ ꯀꯅꯥꯅꯣ ꯍꯥꯏꯕ ꯀꯥꯟꯗ ꯁꯍꯥꯕꯥ 70 ꯍꯧꯒꯠꯂꯛꯑꯦꯕ꯫ ꯑꯁꯣꯛ ꯑꯄꯟ ꯁꯍꯥꯕꯥ 70꯫ ꯇꯨꯔ ꯇꯥꯔꯕ꯫ ꯑꯇꯦꯛ ꯑꯀꯥꯏ ꯃꯌꯥꯝ ꯍꯧꯒꯠꯂꯛꯑꯦꯕ ꯁꯍꯥꯕꯥ 70꯫ ꯊꯧꯅꯥꯁꯤ ꯌꯦꯡꯉꯨꯀꯣ ꯃꯣꯏꯒꯤ꯫ ꯖꯤꯍꯥꯗꯅꯤ ꯍꯥꯏꯁꯤꯗ ꯁꯍꯤꯗ ꯐꯪꯒꯗꯕꯅꯤ ꯍꯥꯏꯁꯤꯗ꯫ ꯑꯇꯩ 70 ꯍꯧꯒꯠꯂꯛꯑꯦ꯫ ꯑꯗꯨꯗꯒꯤ ꯑꯃꯨꯛꯀ ꯇꯐꯁꯤꯔ ꯀꯕꯤꯔꯒꯤ ꯔꯋꯥꯌꯠ ꯑꯃꯗꯅꯕꯨ ꯁꯍꯥꯕꯥ 200 ꯍꯧꯒꯠꯂꯛꯑꯦ ꯍꯥꯏ꯫ ꯁꯍꯥꯕꯥ 200 ꯍꯧꯒꯠꯂꯛꯑꯦ ꯍꯥꯏꯌꯦꯕ꯫ ꯆꯠꯂꯁꯤ ꯂꯥꯛꯑꯣ, ꯑꯗꯨꯗꯤ ꯆꯠꯂꯁꯤ ꯂꯥꯛꯑꯣꯅ ꯑꯜꯂꯥꯍꯒꯤ ꯔꯁꯨꯜꯒ ꯄꯨꯔꯒ ꯂꯥꯛꯄꯅꯦꯕ꯫ ꯄꯨꯔꯒ ꯂꯥꯛꯄꯁꯤꯅ ꯁꯨꯝ ꯃꯗꯤꯅꯥꯗꯒꯤ ꯁꯨꯝ ꯊꯣꯛꯂꯛꯑꯒ, ꯁꯨꯝ ꯊꯣꯛꯂꯛꯑꯒ, ꯁꯨꯝ ꯊꯣꯛꯂꯛꯑꯒ, ꯁꯨꯝ ꯊꯣꯛꯂꯛꯑꯒ, ꯃꯗꯤꯅꯥꯗꯒꯤ ꯁꯨꯝ ꯂꯥꯛꯑꯒ ꯍꯝꯔꯥ ꯎꯜ ꯑꯁꯗ ꯀꯧꯕ ꯃꯀꯥꯝ, ꯃꯐꯝ, ꯃꯗꯤꯅꯥꯗꯒꯤ ꯀꯤꯂꯣꯃꯤꯇꯔ 8ꯃꯨꯛ ꯆꯠꯂꯒ, ꯀꯤꯂꯣꯃꯤꯇꯔ ꯅꯠꯇꯦ, ꯃꯥꯏꯜ 8ꯃꯨꯛ ꯆꯠꯂꯒ ꯂꯩꯕ ꯃꯗꯤꯅꯥꯗꯒꯤ ꯍꯝꯔꯥ ꯎꯜ ꯑꯁꯗ ꯀꯧꯕ ꯃꯐꯝ ꯃꯇꯝꯗꯨꯒꯤ꯫ ꯍꯝꯔꯥ ꯎꯜ ꯑꯁꯗ ꯀꯧꯕ ꯃꯐꯝ, ꯃꯀꯥꯝ, ꯕꯁꯇꯤ, ꯍꯥꯏꯗꯤ ꯁ꯭ꯃꯣꯜ ꯇꯥꯎꯟ, ꯀꯁꯕꯥ ꯃꯆꯥ ꯑꯃꯗ ꯊꯨꯡꯉꯦ ꯃꯈꯣꯏꯁꯦ꯫ ꯊꯨꯡ ꯃꯇꯝꯗ ꯃꯥꯕꯗ ꯏꯕꯅꯤ ꯃꯁꯎꯗ ꯍꯥꯏꯔꯤꯕ ꯅꯤꯄꯥ ꯑꯁꯤ ꯊꯦꯡꯅꯗꯅ ꯃꯥꯕꯗ ꯏꯕꯅꯤ ꯃꯁꯎꯗꯁꯤꯅ ꯍꯥꯏꯌꯦꯕ, "ꯍꯦ, ꯅꯈꯣꯏꯅꯅꯦ ꯀꯥꯐꯤꯔꯁꯤꯡꯒ ꯂꯥꯟ ꯁꯣꯛꯅꯕ ꯆꯠꯂꯤꯗꯣ ꯆꯠꯀꯅꯨ꯫ ꯑꯕꯨ ꯁꯨꯐꯤꯌꯥꯟꯅ ꯑꯁꯣꯝꯗ ꯑꯅꯧꯕ ꯂꯥꯟ ꯑꯃꯨꯛꯀ, ꯂꯥꯂꯣꯡ ꯑꯃꯨꯛꯀ ꯌꯥꯠꯍꯧꯔꯦ꯫ ꯃꯥꯒꯤ ꯄꯥꯔꯇꯤ ꯃꯌꯥꯝ ꯑꯃ ꯃꯁꯤꯡ ꯍꯦꯟꯒꯠꯍꯜꯍꯧꯔꯦ꯫ ꯈꯨꯠꯁꯨ ꯈꯨꯠꯂꯥꯏ ꯃꯌꯥꯝ ꯑꯃ ꯖꯃꯥ ꯇꯧꯁꯤꯜꯍꯧꯔꯦ꯫ ꯑꯗꯨꯒ ꯍꯟꯗꯛꯇꯤ ꯃꯗꯤꯅꯥꯗ ꯑꯃꯨꯛꯇꯪꯗꯇ ꯂꯣꯏꯁꯤꯟꯅꯅꯕ, ꯉꯁꯥꯏ ꯉꯔꯥꯡ ꯅꯍꯥꯟ ꯂꯣꯏꯁꯤꯜꯍꯧꯗꯕꯒꯤ ꯅꯨꯡꯉꯥꯏꯇꯦꯅ ꯂꯃꯟ ꯈꯨꯝꯒꯅꯤ꯫ ꯍꯟꯗꯛꯇꯤ ꯄꯨꯂꯞ ꯄꯨꯟꯅ ꯂꯣꯏꯁꯤꯜꯂꯅꯤꯅ ꯑꯕꯨ ꯁꯨꯐꯤꯌꯥꯟꯅ ꯑꯁꯣꯝꯗ ꯇꯌꯥꯔ ꯑꯣꯏꯍꯧꯔꯦ꯫ ꯑꯗꯨꯅ ꯅꯈꯣꯏ ꯁꯣꯛꯅꯔꯨꯅꯨꯅ" ꯃꯥꯕꯗ ꯏꯕꯅꯤ ꯃꯁꯎꯗ ꯍꯥꯏꯕ ꯅꯤꯄꯥ ꯑꯁꯤꯅꯅꯦ, ꯂꯝꯕꯤꯗ ꯊꯦꯡꯅꯗꯅ ꯑꯜꯂꯥꯍꯒꯤ ꯔꯁꯨꯜ ꯈꯣꯏꯗ ꯇꯝꯃꯦꯕ꯫ ꯑꯜꯂꯥꯍꯒꯤ ꯔꯁꯨꯜ ꯈꯣꯏ ꯃꯀꯥꯃꯦ, ꯍꯧꯖꯤꯛꯀꯤ ꯍꯥꯏꯔꯤꯁꯤ ꯌꯧꯈ꯭ꯔꯃꯤꯗꯅ, ꯍꯝꯔꯥ ꯎꯜ ꯑꯁꯗ ꯍꯥꯏꯔꯤꯕ ꯃꯐꯝꯁꯤ ꯌꯧꯔꯦ꯫ ꯍꯝꯔꯥ ꯎꯜ ꯑꯁꯗ ꯍꯥꯏꯔꯤꯕ ꯃꯐꯝꯁꯤꯗꯅꯦꯕ ꯊꯦꯡꯅꯔꯤꯁꯤ ꯅꯤꯄꯥ ꯑꯃꯅ ꯇꯝꯃꯔꯤꯁꯦ ꯑꯃꯨꯛꯀ꯫ ꯅꯈꯣꯏ ꯆꯠꯎꯅꯨ, ꯃꯨꯁꯜꯃꯥꯟ ꯅꯈꯣꯏ ꯆꯠꯂꯨꯔꯅꯨ, ꯍꯟꯗꯛꯇꯤ ꯁꯤꯔꯅꯤ꯫ ꯍꯟꯗꯛ ꯃꯣꯏ ꯉꯁꯥꯏ ꯅꯍꯥꯟ ꯂꯣꯏꯍꯧꯗꯕꯒꯤꯅꯦ, ꯅꯣꯏ 70 ꯍꯥꯠꯈꯤꯕꯗꯨ ꯄꯦꯟꯍꯧꯗ꯭ꯔꯦꯅꯅꯦ, ꯑꯃꯨꯛꯀ ꯍꯟꯗꯛꯇꯤ ꯄꯨꯔꯥ ꯈꯨꯠꯁꯨ ꯈꯨꯠꯂꯥꯏꯒ ꯇꯌꯥꯔ ꯇꯧꯗꯅ ꯁꯦꯝ ꯁꯥꯗꯅ ꯂꯣꯏꯔꯕꯅꯤ, ꯅꯣꯏ ꯍꯥꯠꯂꯅꯦꯅ ꯍꯥꯏꯅ꯫ ꯑꯗꯨꯗ ꯑꯁꯣꯛ ꯑꯄꯟ ꯅꯥꯏꯔꯕ ꯒꯖ꯭ꯋꯥꯏ ꯎꯍꯨꯗꯇ ꯖꯈꯃꯤ ꯑꯣꯏꯔꯕ ꯁꯍꯥꯕꯥꯏ ꯀꯤꯔꯥꯝꯁꯤꯡꯗꯨꯅ ꯊꯧꯅꯥ ꯐꯅ ꯀꯔꯤꯅ ꯍꯥꯏꯒꯦ, "ꯍꯁꯕꯨꯅꯜꯂꯥꯍꯨ ꯋ ꯅꯤꯑꯃꯜ ꯋꯀꯤꯜ"ꯅ ꯃꯈꯣꯏ ꯃꯆꯤꯟꯗꯒꯤ ꯍꯥꯏꯈꯤꯑꯕ꯫ ꯃꯈꯣꯏꯅ ꯈꯨꯝꯗꯣꯛꯈꯤꯑꯕ, ꯍꯟꯕ ꯂꯩꯇꯅ꯫ ꯑꯗꯣ ꯃꯈꯣꯏꯅ ꯂꯥꯟ ꯂꯥꯛꯍꯧꯔꯦ, ꯑꯕꯨ ꯁꯨꯐꯤꯌꯥꯟ ꯈꯣꯏ ꯂꯥꯛꯍꯧꯔꯦ, ꯑꯕꯨ ꯁꯨꯐꯤꯌꯥꯟ ꯈꯣꯏ ꯍꯥꯠꯂꯅꯤ, ꯑꯕꯨ ꯁꯨꯐꯤꯌꯥꯟ ꯈꯣꯏꯅ ꯅꯈꯣꯏ ꯍꯥꯠꯂꯅꯤ ꯍꯥꯏꯕ ꯄꯥꯎꯁꯤ ꯇꯥꯕꯗꯒꯤ ꯑꯜꯂꯥꯍꯒꯤ ꯔꯁꯨꯜꯅ "ꯀꯅꯥ ꯀꯅꯥꯅꯣ ꯑꯩꯒꯤ ꯁꯥꯠꯇ ꯂꯥꯟ ꯆꯠꯀꯗꯕ"ꯅ ꯍꯪꯕ ꯀꯥꯟꯗ ꯃꯈꯣꯏꯅ ꯗꯛ ꯗꯛ "ꯑꯩꯈꯣꯏ ꯂꯩꯔꯦ, ꯇꯌꯥꯔ ꯑꯣꯏꯔꯦ"ꯅ ꯈꯨꯝꯈꯤꯕ ꯑꯜꯂꯥꯍꯒꯤ ꯍꯨꯀꯨꯝ, ꯑꯜꯂꯥꯍꯒꯤ ꯔꯁꯨꯜꯒꯤ ꯍꯨꯀꯨꯝ ꯏꯟꯈꯤꯕꯗꯣ, ꯑꯗꯨꯕꯨꯅꯦꯕ ꯁꯤꯗ ꯃꯈꯣꯏꯅ ꯑꯩꯉꯣꯟꯗ ꯍꯥꯏꯔꯤꯁꯤ꯫ "الذين استجابوا لله والرسول", ꯑꯗꯨꯒꯨꯝꯕ ꯁꯍꯥꯕꯥꯏ ꯀꯤꯔꯥꯝꯁꯤꯡ ꯑꯗꯨꯅ ꯍꯨꯀꯨꯝ ꯏꯟꯈꯤꯌꯦ, ꯑꯜꯂꯥꯍ ꯑꯃꯁꯨꯡ ꯔꯁꯨꯜꯒꯤ ꯍꯨꯀꯨꯝ ꯏꯟꯈꯤꯑꯕ꯫ "من بعد ما أصابهم القرح", ꯃꯈꯣꯏꯉꯣꯟꯗ ꯑꯋꯥꯕ ꯇꯥꯔꯨꯔꯕꯒꯤ ꯃꯇꯨꯡꯗ, ꯑꯋꯥꯕ ꯇꯥꯔꯨꯔꯕꯒꯤ ꯃꯇꯨꯡꯗ, ꯖꯈꯃꯤ ꯑꯣꯏꯔꯕ, ꯁꯣꯛꯑꯕꯒꯤ ꯃꯇꯨꯡꯗ, ꯃꯈꯣꯏꯅ ꯑꯃꯨꯛꯀꯁꯨ ꯍꯟꯕ ꯂꯩꯇꯅ ꯂꯥꯟ ꯁꯣꯛꯅꯁꯤꯅꯤ, ꯀꯅꯥ ꯀꯅꯥ ꯆꯠꯀꯗꯕꯅꯣ ꯍꯪꯕ ꯃꯇꯝꯗ, ꯑꯜꯂꯥꯍ ꯑꯃꯁꯨꯡ ꯔꯁꯨꯜꯒꯤ ꯌꯥꯊꯪꯗꯨ ꯃꯈꯣꯏꯅ ꯂꯕꯩꯛ ꯍꯥꯏꯅ ꯂꯣꯏꯅ ꯈꯨꯝꯈꯤꯑꯕ꯫ ꯑꯗꯨꯗ ꯊꯥꯔꯛꯄꯅꯦꯕ ꯁꯤ꯫ ꯒꯖꯋꯥ ꯎꯍꯨꯗꯇꯒꯤ ꯍꯟꯈ꯭ꯔꯒ ꯑꯕꯨ ꯁꯨꯐꯤꯌꯥꯟ ꯈꯣꯏꯅ ꯍꯥꯠꯄ ꯂꯥꯛꯀꯅꯤ, ꯑꯃꯨꯛꯀ ꯂꯔꯥꯏ ꯇꯧꯒꯅꯤ ꯍꯥꯏꯕꯒꯤ ꯄꯥꯎꯁꯤ ꯇꯥꯕ ꯃꯇꯝꯗ, ꯑꯗꯨꯗꯤ ꯑꯩꯈꯣꯏꯁꯨ ꯑꯃꯨꯛꯀ ꯊꯦꯡꯅꯅꯕ ꯁꯦꯝ ꯁꯥꯐꯝ ꯊꯣꯛꯏꯅ, ꯀꯅꯥ ꯀꯅꯥ ꯇꯌꯥꯔ ꯑꯣꯏꯕꯅꯣꯅ ꯑꯜꯂꯥꯍꯒꯤ ꯔꯁꯨꯜꯅ ꯑꯦꯂꯥꯟ ꯇꯧꯕ ꯃꯇꯝꯗ, ꯑꯦꯂꯥꯟ ꯇꯧꯈꯤꯕꯗꯨ, ꯇꯧꯕꯗꯨ, ꯑꯗꯨꯒꯤ ꯃꯇꯝꯗꯨ, ꯑꯗꯨꯕꯨꯅꯦꯕ ꯁꯤ, ꯑꯗꯨꯗ ꯊꯥꯔꯛꯏꯅꯦꯕ ꯁꯤꯒꯤ ꯑꯥꯌꯥꯠꯁꯦ꯫ ꯑꯗꯨꯗ ꯊꯥꯔꯛꯄꯅꯦꯕ꯫ ꯑꯗꯨ ꯃꯈꯣꯏ ꯑꯋꯥꯕ ꯇꯥꯅ ꯇꯥꯅ ꯖꯈꯃꯤ ꯑꯣꯏꯅ ꯑꯣꯏꯅ ꯈꯨꯝꯃꯛꯏꯗꯅ, ꯃꯈꯣꯏ 70 ꯃꯈꯣꯏ 200 ꯆꯣꯡꯊꯣꯔꯛꯏꯗꯅ, ꯌꯥꯏ, ꯑꯩꯈꯣꯏ ꯊꯣꯛꯀꯅꯦꯅ꯫ ꯂꯤꯜꯂꯖꯤꯅ ꯑꯍꯁꯅꯨ ꯃꯤꯟꯍꯨꯝ, ꯃꯈꯣꯏꯁꯤꯡ ꯑꯗꯣ, ꯃꯈꯣꯏꯁꯤꯡ ꯑꯗꯨꯅ ꯑꯐꯕ ꯑꯃꯜ ꯇꯧꯋꯦ ꯁꯤꯅꯤ ꯍꯥꯏꯁꯦ꯫ ꯂꯤꯜꯂꯖꯤꯅ, ꯑꯗꯨꯒꯨꯝꯕ ꯃꯤꯑꯣꯏꯁꯤꯡ ꯑꯗꯨꯅ ꯑꯍꯁꯅꯨ, ꯑꯐꯕ ꯑꯃꯜ ꯇꯧꯏ, ꯃꯈꯣꯏ ꯂꯣꯏꯅꯃꯛꯅ ꯋꯥꯠꯇꯀꯧ, ꯑꯜꯂꯥꯍꯕꯨ ꯀꯤꯌꯦ, ꯑꯖꯔꯨꯟ ꯑꯖꯤꯝ, ꯑꯜꯂꯥꯍꯕꯨ ꯀꯤꯕꯁꯤꯡ ꯑꯗꯨꯒꯤꯗꯃꯛꯇ ꯑꯆꯧꯕ ꯑꯖꯔꯅꯦ, ꯑꯆꯧꯕ ꯑꯖꯔ ꯁꯋꯥꯕ ꯐꯪꯒꯅꯤ ꯃꯈꯣꯏꯒꯤꯗꯃꯛ ꯁꯤꯅꯤ ꯍꯥꯏꯁꯦ꯫ ꯍꯥꯏꯔꯤꯕ ꯂꯥꯟꯐꯝꯗ ꯑꯃꯨꯛꯀ ꯑꯅꯤꯁꯨꯕ ꯂꯥꯟꯒꯤꯗꯃꯛꯇ ꯆꯠꯀꯅꯤ ꯍꯥꯏꯔꯤꯁꯦ, ꯍꯝꯔꯥꯎꯜ ꯑꯁꯗ ꯍꯥꯏꯔꯤꯕ ꯃꯐꯝ ꯑꯁꯤꯗ ꯂꯥꯟ ꯊꯦꯡꯅꯕ ꯆꯠꯂꯤꯕ ꯀꯥꯡꯕꯨꯁꯤꯡ ꯑꯁꯤꯕꯨ ꯑꯜꯂꯥꯍꯅ ꯀꯔꯤ ꯍꯥꯏꯅ ꯁꯩꯊꯥꯕꯤꯔꯤ? ꯃꯈꯣꯏ ꯃꯒꯨꯟꯁꯦ ꯑꯍꯁꯅꯨꯅꯦ, ꯃꯈꯣꯏ ꯑꯐꯕ ꯀꯥꯡꯕꯨꯅꯦ, ꯅꯦꯛ ꯑꯃꯜꯅꯦ, ꯅꯦꯛ ꯑꯃꯜ ꯇꯧꯔꯕ ꯀꯥꯡꯕꯨꯅꯦ, ꯃꯈꯣꯏꯁꯤꯡ ꯑꯗꯨ ꯑꯜꯂꯥꯍꯕꯨꯁꯨ ꯀꯤꯕ ꯀꯥꯡꯕꯨꯅꯦ꯫ ꯃꯈꯣꯏꯁꯤꯒꯤꯗꯃꯛꯇ ꯑꯜꯂꯥꯍꯅ ꯑꯦꯂꯥꯟ ꯇꯧꯊꯣꯛꯈ꯭ꯔꯦ, ꯋꯥꯗꯥ ꯄꯤꯈ꯭ꯔꯦ, ꯗꯨꯅꯤꯌꯥꯗ ꯑꯖꯔꯨꯟ ꯑꯖꯤꯝ ꯍꯥꯏꯅ꯫ ꯃꯈꯣꯏꯒꯤ ꯑꯖꯔ ꯑꯖꯤꯝ ꯑꯩꯅ ꯃꯄꯨꯡ ꯐꯥꯅ ꯄꯤꯈ꯭ꯔꯗꯕꯅꯤ ꯃꯈꯣꯏꯒꯤ ꯍꯥꯏꯅ꯫ ꯌꯥꯔꯝꯃꯦ ꯃꯈꯣꯏꯁꯤ, ꯅꯠꯇ꯭ꯔꯥ? ꯂꯥꯟꯐꯝ ꯈꯨꯗꯤꯡꯒꯤ ꯑꯜꯂꯥꯍꯒꯤ ꯑꯌꯥꯕ ꯐꯪꯈ꯭ꯔꯃꯤꯅꯦ ꯃꯣꯏꯁꯦ, ꯃꯣꯏ ꯏꯈ꯭ꯂꯥꯁꯁꯦ꯫ ꯏꯈ꯭ꯂꯥꯁ ꯍꯥꯏꯕꯨ ꯁꯣꯛꯑ ꯐꯥꯎꯕꯗ ꯍꯟꯗ꯭ꯔꯤꯁꯤꯅꯤ ꯑꯜꯂꯥꯍ ꯔꯁꯨꯜꯒꯤ ꯌꯥꯊꯪꯅꯦꯅ꯫ ꯑꯜꯂꯖꯤꯅ ꯀꯥꯂ ꯂꯍꯨꯃꯨꯟ ꯅꯥꯁꯨ, ꯁꯤ ꯄꯥꯎꯈꯨꯝꯗꯨ ꯍꯧꯖꯤꯛꯀꯤ, ꯉꯁꯥꯏ ꯑꯩꯅ ꯋꯥꯔꯤꯗ ꯂꯤꯈꯤꯕꯗꯨ꯫ ꯍꯝꯔꯥꯎꯜ ꯑꯁꯗ ꯀꯧꯕ ꯃꯐꯝꯗ ꯃꯥꯕꯗ ꯏꯕꯅꯦ ꯃꯁꯎꯗꯀ ꯊꯦꯡꯅꯕꯗ ꯃꯥꯕꯗ ꯏꯕꯅꯦ ꯃꯁꯎꯗꯅ ꯁꯨꯃꯥꯏꯅ ꯍꯥꯏꯌꯦꯅ ꯍꯥꯏꯕ ꯋꯥꯐꯝꯗꯣ ꯑꯗꯨꯅꯤ ꯂꯥꯛꯏꯁꯦ꯫ ꯑꯜꯂꯖꯤꯅ ꯀꯥꯂ, ꯑꯗꯨꯒꯨꯝꯕ ꯃꯤꯑꯣꯏꯁꯤꯡ ꯑꯗꯨꯅ ꯍꯥꯏꯌꯦ, ꯂꯍꯨꯝ, ꯁꯍꯥꯕꯥꯁꯤꯡꯗ꯫ ꯁꯍꯥꯕꯥꯁꯤꯡꯗ ꯍꯥꯏꯌꯦꯕ ꯑꯗꯨꯒꯨꯝꯕ ꯃꯤꯑꯣꯏꯁꯤꯡ ꯑꯗꯨꯅ꯫ ꯈꯪꯕ꯭ꯔꯥ? ꯍꯥꯏꯌꯦ ꯁꯍꯥꯕꯥꯁꯤꯡ ꯑꯗꯨꯗ, ꯅꯥꯁ, ꯃꯤꯑꯣꯏ ꯈꯨꯗꯤꯡꯃꯛꯅꯁꯨ ꯍꯥꯏꯌꯦ, ꯀꯔꯤꯅ? ꯏꯟꯅ ꯅꯥꯁ, ꯃꯛꯀꯥꯒꯤ ꯃꯤꯑꯣꯏꯁꯤꯡ ꯑꯗꯣ, ꯃꯛꯀꯥꯒꯤ ꯃꯨꯁ꯭ꯔꯤꯛꯁꯤꯡ ꯑꯗꯣ, ꯀꯗ ꯖꯃꯎ, ꯃꯈꯣꯏ ꯖꯃꯥ ꯑꯣꯏꯍꯧꯔꯦ꯫ ꯀꯗ ꯖꯃꯎ, ꯖꯃꯥ ꯑꯣꯏꯍꯧꯔꯦ꯫ ꯂꯀꯨꯝ, ꯅꯈꯣꯏꯒ ꯂꯥꯟ ꯊꯦꯡꯅꯅꯕꯒꯤꯗꯃꯛꯇ ꯁꯃꯥꯟ ꯖꯃꯥ ꯇꯧꯍꯧꯔꯦꯕ, ꯃꯤ ꯄꯨꯟꯁꯤꯟꯍꯧꯔꯦ꯫ ꯁꯨꯃꯥꯏꯅ ꯐꯛꯁꯧꯍꯨꯝ, ꯃꯔꯝ ꯑꯗꯨꯅ ꯂꯥꯟ ꯁꯣꯛꯅꯔꯨꯅꯨ, ꯃꯈꯣꯏꯕꯨ ꯀꯤꯌꯨ ꯅꯈꯣꯏ꯫ ꯃꯨꯁꯜꯃꯥꯟꯁꯤꯡꯗ ꯍꯥꯏꯔꯤꯃꯤꯀꯣ꯫ ꯃꯨꯁꯜꯃꯥꯟꯁꯤꯡꯗ ꯍꯥꯏꯔꯤꯃꯤ꯫ إن الناس, ꯇꯁꯦꯡꯅꯃꯛ ꯃꯛꯀꯥꯒꯤ ꯃꯤꯑꯣꯏꯁꯤꯡ ꯑꯗꯨ, قد جمعوا, ꯁꯃꯥꯟ, ꯃꯤ ꯂꯣꯏꯅ ꯄꯨꯟꯁꯤꯟꯍꯧꯔꯦ, لكم, ꯅꯈꯣꯏꯒꯤꯗꯃꯛꯇ ꯂꯥꯟ ꯁꯣꯛꯅꯅꯕ꯫ ꯃꯔꯝ ꯑꯗꯨꯅ ꯃꯨꯁꯜꯃꯥꯟ ꯅꯈꯣꯏ, فاخشوهم, ꯀꯥꯐꯤꯔꯁꯤꯡ ꯑꯗꯨꯕꯨ ꯀꯤꯌꯨ, ꯁꯣꯛꯅꯔꯨꯅꯨ ꯍꯥꯏꯌꯦꯕ꯫ ꯃꯈꯣꯏꯅ ꯊꯧꯖꯤꯜꯂꯦꯕꯀꯣ, ꯍꯥꯏꯌꯦꯕ꯫ ꯊꯧꯖꯤꯟꯕꯗꯨꯗ ꯀꯔꯤꯅ ꯍꯥꯏꯔꯦ? ꯏꯃꯥꯟ ꯋꯥꯂꯥꯁꯤꯡꯗꯨꯅ, "ꯀꯥꯐꯤꯔꯁꯤꯡꯕꯨ ꯀꯤꯌꯨ, ꯀꯥꯐꯤꯔꯁꯤꯡ ꯂꯥꯟꯒꯤꯗꯃꯛꯇ ꯃꯤ ꯁꯦꯝꯒꯠꯍꯧꯔꯕꯅꯤ, ꯄꯥꯔꯇꯤ ꯁꯦꯝꯍꯧꯔꯕꯅꯤ, ꯃꯁꯤꯡ ꯍꯦꯟꯒꯠꯍꯧꯔꯝꯃꯤ, ꯈꯨꯠꯂꯥꯏ ꯄꯩꯁꯤꯜꯍꯧꯔꯝꯃꯤ, ꯅꯈꯣꯏ ꯍꯥꯠꯅꯕꯒꯤꯗꯃꯛꯇ ꯅꯈꯣꯏ ꯀꯤꯌꯨꯅ" ꯍꯥꯏꯔꯛꯄꯁꯤꯗꯅꯦ, ꯀꯤꯕꯒꯤ ꯃꯍꯨꯠꯇ ꯏꯃꯥꯟ ꯋꯥꯂꯥꯁꯤꯡꯗꯨ, ꯁꯍꯥꯕꯥꯁꯤꯡꯗꯨ ꯍꯦꯟꯒꯠꯈ꯭ꯔꯦꯕ꯫ فزاد, ꯍꯦꯟꯒꯠꯈ꯭ꯔꯦ, هم, ꯁꯍꯥꯕꯥꯁꯤꯡ ꯑꯗꯨ, ꯃꯈꯣꯏꯁꯤꯡ ꯑꯗꯨ, ꯏꯃꯥꯟ, ꯏꯃꯥꯟ꯫ ꯍꯥꯟꯅ ꯂꯩꯔꯝꯕ ꯏꯃꯥꯟꯗꯨꯗꯒꯤ ꯍꯦꯟꯅ ꯖꯣꯁ ꯂꯥꯛꯈ꯭ꯔꯦꯕ꯫ ꯍꯦꯟꯅ ꯖꯣꯁ ꯂꯥꯛꯈ꯭ꯔꯦ꯫ ꯍꯟꯗꯛꯇꯤ ꯈꯪꯉꯅꯤ꯫ ꯍꯟꯗꯛꯇꯤ ꯈꯪꯉꯅꯦꯕ꯫ ꯍꯦꯛ ꯁꯤꯡꯂꯤꯁꯤꯗ ꯏ ꯑꯃ ꯆꯦꯜꯂꯤ ꯐꯥꯎ ꯍꯛꯆꯥꯡꯁꯤꯗꯅꯦ꯫ ꯑꯗꯨꯝ ꯍꯥꯏ, ꯀꯛꯑꯝꯃꯗꯕꯅꯤ ꯑꯃ ꯇꯧꯔꯁꯨ, ꯍꯠꯂꯝꯃꯗꯕꯅꯤ ꯑꯩꯈꯣꯏ꯫ ꯁꯨꯡꯍꯠ ꯍꯠꯂꯣꯏ ꯈꯪꯉꯅꯤ꯫ ꯌꯦꯡꯅꯁꯤ, ꯌꯦꯡꯅꯁꯤ꯫ ꯐꯔꯦꯅ꯫ ꯃꯣꯏ ꯍꯦꯟꯒꯠꯇꯨꯅ ꯍꯦꯟꯒꯠꯈ꯭ꯔꯦꯕ ꯀꯤꯕꯒꯤ ꯃꯍꯨꯠꯇ꯫ ꯃꯤꯅ ꯙꯣꯀꯥ ꯄꯤꯁꯤꯜꯂꯛꯏꯗꯅ, ꯏꯃꯥꯟ ꯋꯥꯂꯥꯁꯤꯡꯗꯨꯗꯤ ꯍꯦꯟꯒꯠꯈ꯭ꯔꯦꯕ ꯀꯤꯕꯒꯤ ꯃꯍꯨꯠꯇ꯫ ꯑꯗꯨꯒ ꯃꯈꯣꯏꯅ ꯀꯔꯤꯅ ꯍꯥꯏꯔꯤ? فزادهم إيمانا, ꯃꯈꯣꯏꯒꯤ ꯏꯃꯥꯟꯗ ꯍꯦꯟꯒꯠꯈ꯭ꯔꯦ꯫ ꯍꯦꯟꯒꯠꯂꯒ ꯀꯔꯤꯅ ꯍꯥꯏꯔꯤ? وقالوا, ꯁꯍꯥꯕꯥꯁꯤꯡꯗꯨꯅ ꯍꯥꯏꯌꯦꯕ, "حسبنا الله, ꯑꯜꯂꯥꯍ ꯈꯛꯅ ꯑꯩꯈꯣꯏꯒꯤꯗꯤ ꯀꯥꯐꯤꯅꯤ, ꯗꯔꯀꯥꯔ ꯑꯣꯏꯗꯦ, ꯀꯅꯥ ꯃꯇꯦꯡ ꯄꯥꯡꯗ꯭ꯔꯁꯨ꯫ ꯑꯜꯂꯥꯍ ꯈꯛꯅ ꯀꯥꯐꯤꯅꯤ꯫ ونعم, ꯌꯥꯝꯅ ꯐꯕ ꯋꯀꯤꯜ, ꯃꯇꯦꯡ ꯄꯥꯡꯅꯤꯡꯉꯥꯏ ꯃꯄꯨꯅꯦꯕ, ꯃꯇꯦꯡ ꯄꯥꯡꯕꯤꯕ ꯉꯝꯕ ꯃꯄꯨꯅꯦꯕ, ꯌꯥꯝꯅ ꯐꯕ ꯃꯇꯦꯡ ꯄꯥꯡꯕꯤꯕ ꯉꯝꯕ ꯃꯄꯨꯅꯦꯕ ꯃꯍꯥꯛꯇꯤ, ꯀꯥꯔ ꯁꯥꯖꯅꯦꯕ ꯑꯜꯂꯥꯍꯗꯤ꯫ ꯑꯜꯂꯥꯍ ꯈꯛꯅ ꯑꯩꯈꯣꯏꯒꯤꯗꯤ ꯀꯥꯐꯤꯅꯤ, ꯑꯃꯁꯨꯡ ꯃꯍꯥꯛꯅ ꯑꯩꯈꯣꯏꯒꯤ ꯌꯦꯡꯁꯤꯟꯕꯤꯅꯕꯒꯤ, ꯃꯇꯦꯡ ꯄꯥꯡꯕꯤꯅꯕꯒꯤꯗꯃꯛꯇ ꯑꯆꯧꯕ ꯑꯐꯕ ꯃꯗꯠꯒꯥꯔꯅꯦꯕ ꯁꯤꯅꯦ꯫ ꯑꯆꯧꯕ ꯑꯐꯕ ꯃꯗꯠꯒꯥꯔꯅꯤ ꯑꯩꯈꯣꯏꯒꯤꯗꯃꯛꯇꯗꯤ ꯁꯤꯅꯤ꯫" ꯁꯨꯃꯥꯏꯅ ꯍꯥꯏꯗꯣꯛꯑꯦ ꯃꯣꯏ ꯃꯆꯤꯟꯗꯒꯤ꯫ ꯀꯤꯈꯤꯗ꯭ꯔꯦꯕ꯫ فانقلبوا, ꯑꯗꯨ ꯃꯈꯣꯏꯅ ꯍꯧꯖꯤꯛ ꯆꯠꯂꯦ꯫ ꯑꯗꯨꯅ ꯍꯥꯏꯔꯒ ꯀꯤꯗꯅ ꯆꯠꯂꯦꯗꯅ꯫ ꯀꯤꯗꯅ ꯆꯠꯄ ꯀꯥꯟꯗ ꯂꯩꯕꯤꯔꯝꯗ꯭ꯔꯦ ꯑꯝꯇ꯫ ꯀꯥꯐꯤꯔꯁꯤꯡ ꯆꯦꯟꯈ꯭ꯔꯦ꯫ ꯑꯜꯂꯥꯍꯅ ꯀꯤꯍꯟꯈ꯭ꯔꯦꯕ꯫ ꯑꯗꯨꯒꯤ ꯉꯔꯥꯡꯒꯤ ꯃꯊꯪꯒꯤꯗ ꯌꯥꯎꯈ꯭ꯔꯕꯅꯤ ꯃꯃꯥꯡꯗꯀꯣ꯫ ꯃꯈꯣꯏ ꯀꯤꯌꯦꯅ꯫ ꯃꯈꯣꯏꯉꯣꯟꯗ ꯑꯜꯂꯥꯍꯅ ꯑꯀꯤꯕ ꯄꯣꯛꯍꯜꯂꯤ꯫ ꯃꯈꯣꯏꯁꯤꯡ ꯑꯗꯨ ꯔꯣꯞ ꯂꯩꯗꯅ ꯃꯈꯣꯏꯁꯤꯡꯗꯨ ꯍꯟꯈ꯭ꯔꯦꯅꯅꯦ ꯌꯥꯎꯈ꯭ꯔꯕꯅꯤ ꯉꯔꯥꯡ ꯅꯍꯥꯟꯒꯤꯗ꯫ ꯁꯤꯡꯗꯨꯅ ꯉꯥꯏꯍꯥꯛꯇꯪ ꯇꯨꯝꯍꯟꯈ꯭ꯔꯒ꯫ ꯇꯨꯝꯍꯟꯈ꯭ꯔꯒ ꯃꯈꯣꯏꯉꯣꯟꯗ ꯑꯀꯤꯕ ꯄꯣꯛꯍꯜꯂꯦꯅ ꯑꯜꯂꯥꯍꯅ ꯍꯥꯏꯕ ꯑꯃ ꯌꯥꯎꯈ꯭ꯔꯕꯅꯦꯕ꯫ ꯑꯗꯨꯃꯥꯏꯅ ꯀꯤꯍꯟꯗꯅ ꯃꯈꯣꯏꯗꯤ ꯍꯜꯍꯟꯈ꯭ꯔꯕꯅꯦꯕ꯫ ꯃꯈꯣꯏꯗꯤ ꯍꯟꯈ꯭ꯔꯕꯅꯦꯕ꯫ ꯑꯗꯨ ꯍꯟꯈ꯭ꯔꯕꯅꯤꯅ ꯁꯍꯥꯕꯥꯁꯤꯡꯗꯨ ꯂꯥꯟꯁꯨ ꯁꯣꯛꯅꯗ꯭ꯔꯦ꯫ ꯃꯛꯀꯥ ꯍꯝꯔꯥꯎꯜ ꯑꯁꯗ ꯍꯥꯏꯔꯤꯕ ꯃꯐꯝꯁꯤꯗꯤ ꯀꯁꯕꯥꯅꯤ, ꯀꯩꯊꯦꯜꯅꯤ, ꯅꯠꯇ꯭ꯔꯥ? ꯀꯩꯊꯦꯜꯅꯤ, ꯕꯖꯥꯔꯅꯤ꯫ ꯑꯗꯨꯗꯒꯤ ꯄꯣꯠ ꯆꯩ ꯂꯩꯔꯦ, ꯇꯤꯖꯥꯔꯠꯀꯤ, ꯂꯂꯣꯟ ꯏꯇꯤꯛꯀꯤ ꯄꯣꯠ ꯆꯩ ꯂꯩꯔꯒ ꯑꯃꯨꯛꯀ ꯄꯨꯔꯛꯑꯒ ꯌꯣꯜꯂꯔꯦ꯫ ꯀꯥꯟꯅꯔꯦ, ꯁꯦꯟꯗꯣꯡ ꯑꯗꯨꯝ ꯐꯪꯉꯦ, ꯃꯌꯥꯝ ꯐꯪꯉꯦ꯫ ꯑꯃ ꯅꯠꯇ꯭ꯔꯦ ꯑꯃ ꯑꯜꯂꯥꯍꯅ ꯀꯥꯟꯅꯍꯜꯂꯦ ꯗꯨꯅꯤꯌꯥꯗꯁꯨ꯫ ꯑꯗꯒꯤ ꯑꯋꯥꯕꯁꯨ ꯇꯥꯗ꯭ꯔꯦ, ꯂꯥꯟ ꯁꯣꯛꯅꯗ꯭ꯔꯕꯅꯤꯅ ꯑꯋꯥꯕ ꯇꯥꯗ꯭ꯔꯦꯗꯅ, ꯏꯁꯣꯛ ꯁꯣꯛꯅꯗꯅ, ꯏꯋꯥ ꯋꯥꯗꯅ, ꯑꯜꯂꯥꯅ ꯃꯈꯣꯏꯕꯨ ꯑꯜꯂꯥꯅ ꯇꯤꯖꯥꯔꯠꯀꯤ ꯁꯥꯃꯥꯟꯁꯨ ꯄꯨꯔꯛꯍꯜꯂꯦ, ꯑꯗꯨꯒ ꯁꯦꯟꯗꯣꯡꯁꯨ ꯐꯪꯍꯜꯂꯦꯕ꯫ ꯑꯗꯨꯒ ꯂꯥꯟ ꯆꯠꯂꯨꯕꯒꯤ ꯁꯋꯥꯕꯁꯨ ꯐꯪꯍꯜꯂꯕ꯫ ꯑꯅꯤꯃꯛꯇ ꯑꯝꯇ ꯃꯥꯡꯍꯟꯗ꯭ꯔꯕꯅꯤ ꯆꯠꯄꯨ ꯆꯠꯂꯨ ꯀꯥꯟꯗ꯫ ꯑꯗꯨ فانقلبوا, ꯃꯈꯣꯏ ꯍꯜꯂꯛꯑꯦ꯫ ꯃꯈꯣꯏ ꯍꯜꯂꯛꯑꯦ꯫ بنعمة, ꯅꯤꯌꯥꯃꯠ ꯃꯌꯥꯝ ꯑꯃꯒ ꯂꯣꯏꯅꯅ, من الله, ꯑꯜꯂꯥꯍꯒꯤ ꯃꯥꯏꯀꯩꯗꯒꯤ꯫ ꯑꯜꯂꯥꯍꯒꯤ ꯃꯥꯏꯀꯩꯗꯒꯤ ꯅꯤꯌꯥꯃꯠ ꯃꯌꯥꯝ ꯑꯃꯒ ꯂꯣꯏꯅꯅ ꯃꯈꯣꯏ ꯍꯜꯂꯛꯑꯦ꯫ ꯐ꯭ꯔꯤꯗ ꯍꯜꯂꯛꯑꯁꯨꯅꯦ, ꯃꯥꯡꯍꯟꯗ꯭ꯔꯦꯕ ꯃꯈꯣꯏꯗ ꯑꯜꯂꯥꯍꯅ꯫ ꯅꯤꯌꯥꯃꯠ ꯃꯌꯥꯝ ꯑꯃꯒ ꯂꯣꯏꯅꯅ ꯃꯈꯣꯏ ꯍꯜꯂꯛꯑꯦ꯫ وفضل, ꯑꯜꯂꯥꯍꯒꯤ ꯐꯖꯜ ꯃꯌꯥꯝ ꯑꯃ ꯄꯨꯔꯒ ꯂꯥꯛꯑꯦꯕ꯫ ꯑꯜꯂꯥꯍꯒꯤ ꯐꯖꯜ ꯍꯥꯏꯁꯤꯅꯕꯨ ꯀꯥꯔꯕꯥꯔꯒꯤ ꯇꯤꯖꯥꯔꯠꯀꯤꯗꯨꯅꯤꯀꯣ꯫ بنعمة ꯑꯁꯤꯅ ꯁꯋꯥꯕꯇꯨꯕꯨꯅꯤ꯫ ꯂꯥꯟ ꯆꯠꯂꯨꯕꯒꯤꯗꯨ ꯁꯣꯛꯅꯗ꯭ꯔꯁꯨ, ꯁꯣꯛꯅꯕꯒꯤ ꯅꯤꯌꯠꯇ ꯆꯠꯂꯨꯔꯤꯃꯤꯅ, ꯅꯤꯌꯥꯃꯠ ꯑꯜꯂꯥꯍꯒꯤ ꯅꯤꯌꯥꯃꯠ ꯁꯋꯥꯕ ꯃꯌꯥꯝ ꯄꯨꯔꯒ ꯃꯈꯣꯏ ꯍꯜꯂꯛꯑꯕꯅꯦꯕ꯫ من الله, ꯑꯜꯂꯥꯍꯒꯤ ꯃꯥꯏꯀꯩꯗꯒꯤ ꯍꯥꯏꯔꯁꯤ꯫ ꯑꯜꯂꯥꯍꯒꯤ ꯃꯥꯏꯀꯩꯗ ꯁꯋꯥꯕ ꯃꯌꯥꯝ ꯐꯪꯉ ꯂꯥꯛꯑꯦ꯫ وفضل, ꯐꯖꯜ ꯍꯥꯏꯔꯤꯁꯤꯅꯕꯨ, ꯑꯜꯂꯥꯍꯒꯤ ꯊꯧꯖꯥꯜ ꯍꯥꯏꯁꯤꯅꯕꯨ ꯃꯈꯣꯏꯉꯣꯟꯗ ꯑꯜꯂꯥꯍꯅ ꯍꯧꯖꯤꯛꯀꯤ ꯍꯝꯔꯥꯎꯜ ꯑꯁꯗꯁꯤꯗꯒꯤꯅꯦ, ꯄꯣꯠ ꯆꯩ ꯀꯁꯤ ꯂꯩꯔ ꯄꯨꯔ ꯂꯥꯛꯑꯒ ꯑꯃꯨꯛꯀ ꯑꯥꯗ ꯌꯣꯜꯂꯀꯥꯟꯗꯗꯤ ꯃꯌꯥꯝ ꯇꯣꯡꯍꯜꯂꯦ, ꯀꯥꯟꯍꯜꯂꯦꯕ꯫ ꯑꯗꯨꯒꯤ ꯁꯦꯟꯗꯣꯡꯗꯨꯅꯤ꯫ لم يمسسهم, ꯃꯈꯣꯏꯉꯣꯟꯗ ꯀꯔꯤꯒꯨꯝꯕ ꯑꯝꯇ ꯑꯋꯥꯕ ꯑꯃꯁꯨ ꯇꯥꯔꯛꯇ꯭ꯔꯦ꯫ سوء, ꯐꯠꯇꯕ ꯑꯝꯇꯁꯨ ꯃꯥꯌꯣꯛꯅꯔꯛꯇ꯭ꯔꯦ꯫ ꯈꯨꯗꯣꯡꯊꯤꯕ ꯑꯝꯇꯁꯨ ꯃꯥꯌꯣꯛꯅꯔꯛꯇ꯭ꯔꯦ꯫ ꯑꯋꯥꯕ ꯑꯃꯠꯇꯁꯨ ꯃꯈꯣꯏꯉꯣꯟꯗ ꯇꯥꯔꯛꯇ꯭ꯔꯦ꯫ ꯏꯔꯥꯏ ꯂꯥꯏꯅ ꯏꯀꯣꯝ ꯀꯣꯝꯅ ꯍꯜꯂꯛꯑꯦ, ꯁꯋꯥꯕ ꯄꯨꯔꯒ ꯂꯥꯛꯑꯦ, ꯃꯥꯟ ꯗꯧꯂꯠ, ꯇꯤꯖꯥꯔꯠꯀꯤ ꯃꯌꯥꯝ ꯇꯣꯡꯉ ꯂꯥꯛꯑꯦ꯫ واتبعوا, ꯃꯈꯣꯏꯅ رضوان الله, ꯏꯠꯇꯤꯕꯥ ꯇꯧꯏ, ꯇꯨꯡ ꯏꯜꯂꯤ, ꯑꯜꯂꯥꯍꯒꯤ ꯔꯥꯖꯤꯒꯤ ꯑꯣꯏꯅꯅꯕ꯫ رضوان الله, ꯑꯜꯂꯥꯍꯅ ꯌꯥꯕꯤꯅꯕꯒꯤꯗꯃꯛꯇ ꯃꯈꯣꯏꯅ ꯑꯜꯂꯥꯍꯒꯤ ꯃꯔꯖꯤ ꯑꯗꯨꯕꯨ ꯃꯈꯣꯏꯅ ꯇꯨꯡ ꯏꯟꯖꯩꯌꯦ꯫ والله, ꯑꯜꯂꯥꯍ تبارك وتعالى ذو فضل عظيم꯫ ꯑꯜꯂꯥꯍꯒꯤꯅꯦ, ꯑꯜꯂꯥꯍꯒꯤ ꯑꯆꯧꯕ ꯐꯖꯜꯅꯦꯕ ꯁꯤ꯫ ꯑꯜꯂꯥꯍꯒꯤ ꯑꯆꯧꯕ ꯐꯖꯜꯅꯦ, ꯊꯧꯖꯥꯜꯅꯦ ꯃꯈꯣꯏꯉꯣꯟꯗ꯫ إنما ذلكم الشيطان يخوف أولياءه꯫ ꯇꯁꯦꯡꯅꯃꯛꯇꯤ ꯃꯗꯨ ꯅꯈꯣꯏꯉꯣꯟꯗ ꯁꯩꯇꯥꯟꯅ ꯀꯤꯍꯜꯂꯤꯕꯅꯦ꯫ ذلكم, ꯅꯈꯣꯏꯉꯣꯟꯗ ꯃꯗꯨ الشيطان, ꯁꯩꯇꯥꯟꯅ يخوف, ꯀꯤꯍꯜꯂꯤꯕꯅꯤ, أولياءه, ꯅꯈꯣꯏꯒꯤ ꯌꯦꯛꯅꯕ ꯀꯥꯐꯤꯔꯁꯤꯡ ꯑꯗꯨꯒꯤ ꯑꯀꯤꯕ ꯅꯈꯣꯏꯉꯣꯟꯗ ꯁꯩꯇꯥꯟꯅ ꯄꯣꯛꯍꯜꯂꯤꯕꯅꯦꯕ꯫ ꯃꯤꯁꯤꯡꯗꯣ, ꯊꯣꯏꯖꯜꯂꯝꯃꯤ ꯃꯤꯁꯤꯡꯗꯣ, ꯁꯣꯛꯅꯔꯨꯅꯨ, ꯀꯤꯌꯨ ꯀꯥꯏꯅ ꯃꯣꯏ ꯄꯩꯗꯨꯅ ꯂꯩꯁꯤꯟꯈ꯭ꯔꯃꯤ, ꯂꯣꯏ ꯊꯧꯔꯥꯡ ꯇꯧꯈ꯭ꯔꯃꯦꯅ ꯀꯤꯍꯜꯂꯤꯗꯣ ꯁꯩꯇꯥꯟꯗ ꯄ꯭ꯔꯃꯥꯟ ꯇꯧꯋꯦ ꯑꯜꯂꯥꯍꯅ꯫ ꯁꯩꯇꯥꯟꯅ ꯅꯈꯣꯏꯕꯨ ꯀꯤꯍꯜꯂꯤꯕꯅꯤꯅꯦꯍꯦ, أولياءه, ꯅꯈꯣꯏꯒꯤ ꯌꯦꯛꯅꯕ ꯑꯧꯂꯤꯌꯥꯁꯤꯡꯗꯨ, ꯅꯈꯣꯏꯒꯤ ꯌꯦꯛꯅꯕ ꯃꯔꯨꯞꯁꯤꯡ, ꯌꯦꯛꯅꯕ ꯃꯔꯨꯞꯁꯤꯡ ꯑꯗꯨꯒꯤ ꯑꯀꯤꯕ ꯅꯈꯣꯏꯉꯣꯟꯗ ꯄꯣꯛꯍꯜꯂꯤꯕꯅꯦꯕ꯫ فلا تخافوهم, ꯐꯂꯥ ꯇꯈꯥꯐꯨ, ꯅꯈꯣꯏ ꯀꯤꯒꯅꯨꯅꯦ, ꯍꯨꯝ, ꯃꯈꯣꯏꯕꯨ, ꯌꯦꯛꯅꯕꯁꯤꯡꯕꯨ ꯀꯤꯒꯅꯨꯋꯣ, ꯋꯈꯥꯐꯨꯅꯤ, ꯑꯩꯕꯨ ꯈꯛ ꯀꯤꯌꯨ꯫ ꯋꯈꯥꯐꯨꯅꯤ, ꯑꯩꯕꯨ ꯈꯛ ꯀꯤꯌꯨ꯫ ꯏꯟ ꯀꯨꯟꯇꯨꯝ ꯃꯨꯛꯃꯤꯅꯤꯟ, ꯀꯔꯤꯒꯨꯝꯕ ꯅꯈꯣꯏꯅ ꯏꯃꯥꯟ ꯋꯥꯂꯥ ꯑꯣꯏꯔꯒꯗꯤ꯫ ꯏꯟ, ꯀꯔꯤꯒꯨꯝꯕ, ꯀꯨꯟꯇꯨꯝ, ꯅꯈꯣꯏꯅ, ꯃꯨꯛꯃꯤꯅꯤꯟ, ꯏꯃꯥꯟ ꯋꯥꯂꯥ ꯑꯣꯏꯔꯕꯗꯤ꯫ ꯅꯈꯣꯏꯅ ꯑꯁꯦꯡꯕ ꯏꯃꯥꯟ ꯋꯥꯂꯥ ꯑꯣꯏꯔꯗꯤ ꯑꯩꯕꯨ ꯀꯤꯌꯨ, ꯌꯦꯛꯅꯕꯕꯨ ꯀꯤꯒꯗꯕ ꯅꯠꯇꯦꯕ꯫ ꯋꯥꯂꯥ ꯌꯍꯖꯨꯟꯀ, ꯋꯥꯂꯥ ꯌꯍꯖꯨꯟꯀ, ꯅꯉꯣꯟꯗ ꯀꯤꯍꯜꯂꯤꯗꯣ, ꯋꯥꯂꯥ ꯌꯍꯖꯨꯟꯀ, ꯅꯉꯣꯟꯗ ꯀꯤꯍꯟꯕ ꯉꯝꯃꯣꯏꯌꯦ ꯃꯈꯣꯏꯅ ꯀꯤꯍꯜꯂꯤ꯫ ꯑꯜꯂꯖꯤꯅ, ꯑꯗꯨꯒꯨꯝꯕ ꯃꯤꯑꯣꯏꯁꯤꯡ ꯑꯗꯨꯅ, ꯌꯨꯁꯥꯔꯤꯎꯅ, ꯆꯦꯜꯂꯦ, ꯐꯤꯜ ꯀꯨꯐ꯭ꯔꯤ, ꯀꯨꯐꯨꯔꯗ꯫ ꯀꯥꯐꯤꯔꯒꯤ ꯍꯥꯂꯠꯇ ꯀꯨꯐꯨꯔ ꯑꯣꯏꯅ ꯑꯣꯏꯅ ꯆꯦꯜꯂꯒ ꯅꯉꯣꯟꯗ ꯀꯤꯍꯜꯂꯤꯕꯗꯣ, ꯅꯪ ꯀꯤꯔꯨꯒꯅꯣꯕ꯫ ꯅꯪ ꯃꯈꯣꯏꯅ ꯀꯤꯍꯟꯕꯗꯨꯗ ꯅꯪ ꯆꯠꯀꯅꯨ, ꯀꯤꯒꯅꯣꯕ꯫ ꯑꯗꯨꯒ ꯃꯈꯣꯏꯅ ꯀꯤꯍꯟꯕꯁꯨ ꯉꯝꯃꯣꯏ ꯅꯪꯕꯨ꯫ ꯏꯟꯅꯍꯨꯝ ꯂꯟ ꯌꯗꯨꯔ꯭ꯔꯨ, ꯇꯁꯦꯡꯅꯃꯛ ꯃꯈꯣꯏꯁꯤꯡ ꯑꯗꯨꯅ ꯂꯟ ꯌꯗꯨꯔ꯭ꯔꯨ, ꯑꯋꯥꯕ ꯄꯤꯕ ꯉꯝꯃꯣꯏꯌꯦ, ꯑꯜꯂꯥꯍꯕꯨ ꯁꯩꯑꯟ, ꯀꯔꯤꯒꯨꯝꯕ ꯑꯃ ꯐꯥꯎꯕ꯫ ꯏꯟꯅꯍꯨꯝ ꯂꯟ ꯌꯗꯨꯔ꯭ꯔꯨ ꯜꯂꯥꯍ ꯁꯩꯑꯟ, ꯇꯁꯦꯡꯅꯃꯛ ꯃꯈꯣꯏꯅ ꯑꯜꯂꯥꯍꯗ ꯑꯋꯥꯕ ꯄꯤꯕ ꯁꯨꯡꯉꯝ ꯉꯝꯃꯣꯏ, ꯅꯨꯛꯁꯥꯟ ꯄꯤꯕ ꯉꯝꯃꯣꯏ, ꯃꯈꯣꯏ ꯈꯛꯇ ꯋꯥꯖꯒꯗꯕꯅꯦ꯫ ꯌꯨꯔꯤꯗꯨ ꯜꯂꯥꯍꯨ, ꯑꯜꯂꯥꯍ ꯇꯕꯥꯔꯛ ꯋ ꯇꯥꯂꯥꯅ ꯄꯥꯝꯃꯦ, ꯑꯜꯂꯥ ꯌꯖꯑꯂ ꯂꯍꯨꯝ, ꯑꯜꯂꯥ ꯁꯦꯝꯃꯣꯏꯌꯦ ꯃꯈꯣꯏꯒꯤꯗꯃꯛꯇ, ꯄꯤꯔꯣꯏꯌꯦ ꯃꯈꯣꯏꯒꯤꯗꯃꯛꯇ꯫ ꯌꯨꯔꯤꯗꯨ ꯜꯂꯥꯍꯨ, ꯑꯜꯂꯥꯍꯅ ꯏꯔꯥꯗꯥ ꯇꯧꯏ, ꯑꯜꯂꯥꯍꯅ ꯄꯥꯝꯃꯤ, अल्लाह चाहता है, अल्लाह कि वो नहीं मिले उनके लिए, उनको हज़्ज़न, कोई हिस्सा, फ़िल आख़िरा, आख़िरत में। ꯑꯜꯂꯥꯍꯅ ꯄꯥꯝꯃꯤ ꯃꯗꯨꯗꯤ ꯃꯈꯣꯏꯉꯣꯟꯗ ꯄꯤꯔꯣꯏ, ꯄꯤꯔꯣꯏ ꯃꯈꯣꯏꯉꯣꯟꯗ ꯁꯔꯨꯛ ꯑꯃ ꯐꯥꯎꯕ ꯑꯥꯈꯤꯔꯠꯇ꯫ ꯆꯨꯝꯕ ꯀꯥꯐꯤꯔꯁꯤꯡ ꯑꯁꯦ ꯃꯈꯣꯏꯒꯤꯗꯃꯛꯇ ꯑꯥꯈꯤꯔꯠꯇ ꯁꯔꯨꯛ ꯑꯃ ꯐꯥꯎ ꯄꯤꯔꯣꯏꯕ ꯑꯜꯂꯥꯍꯅ꯫ ولهم، ꯃꯈꯣꯏꯒꯤꯗꯃꯛꯇ عذاب عظيم، ꯑꯆꯧꯕ ꯑꯖꯥꯕ ꯑꯩꯅ ꯊꯧꯔꯥꯡ ꯇꯧꯔꯕꯅꯦꯕ꯫ إن الذين اشتروا، ꯍꯥꯏꯔꯤꯕ ꯀꯥꯐꯤꯔꯁꯤꯡ ꯑꯁꯦ, ꯇꯁꯦꯡꯅꯃꯛ ꯑꯁꯤꯒꯨꯝꯕ ꯀꯥꯐꯤꯔꯁꯤꯡ ꯑꯁꯤꯅ اشتروا، ꯂꯩꯖꯩꯌꯦ, ꯀꯨꯐꯨꯔ، ꯀꯨꯐꯨꯔꯕꯨ, بالإيمان، ꯏꯃꯥꯟꯒꯤ ꯕꯗꯂꯥꯗ, ꯏꯃꯥꯟꯒꯤ ꯕꯗꯂꯥꯗ, ꯏꯃꯥꯟꯒꯤ ꯃꯍꯨꯠꯇ ꯀꯨꯐꯨꯔꯕꯨ ꯑꯣꯏꯅ ꯂꯩꯁꯤꯟꯖꯈ꯭ꯔꯦꯕ ꯃꯈꯣꯏꯅ꯫ ꯑꯗꯨꯅ ꯃꯔꯝ ꯑꯣꯏꯔꯒ ꯃꯈꯣꯏꯅ ꯀꯨꯐꯨꯔ ꯂꯩꯁꯤꯟꯖꯈ꯭ꯔꯤꯗꯣ, ꯃꯈꯣꯏꯒꯤ ꯀꯨꯐꯨꯔ ꯑꯗꯨꯅꯅꯦ, ꯀꯩꯁꯨ ꯃꯈꯣꯏꯒꯤ ꯀꯨꯐꯨꯔ ꯑꯣꯟꯈꯤꯕ ꯑꯗꯨꯅꯅꯦ, لن يضروا الله شيئا، ꯑꯜꯂꯥꯍꯗ ꯀꯩꯁꯨ ꯑꯃꯥꯡꯕ ꯑꯣꯏꯔꯣꯏ꯫ لن يضروا الله شيئا، ꯑꯜꯂꯥꯍꯗ ꯀꯔꯤꯁꯨ ꯑꯃꯥꯡꯕ ꯂꯩꯍꯜꯂꯣꯏꯌꯦꯕ꯫ ولهم عذاب أليم، ꯃꯈꯣꯏꯒꯤꯗꯃꯛꯇ ꯇꯝꯊꯤꯔꯕ ꯑꯖꯥꯕꯅꯦꯕ ꯊꯧꯔꯥꯡ ꯇꯧꯔꯤꯕꯁꯤ꯫ ولا يحسبن الذين كفروا، ꯅꯈꯣꯏ ꯈꯟꯒꯅꯨꯋꯣ꯫ ولا يحسبن الذين، ꯈꯟꯐꯝ ꯊꯣꯛꯇꯦ ꯀꯥꯐꯤꯔꯁꯤꯡ ꯑꯗꯨꯕꯨ, ꯑꯗꯨꯒꯨꯝꯕ ꯀꯥꯐꯤꯔꯁꯤꯡ ꯑꯗꯨꯕꯨ, أنما نملي، ꯑꯩꯅ ꯃꯈꯣꯏꯕꯨ ꯅꯨꯡꯉꯥꯏꯍꯜꯂꯦ, ꯊꯦꯡꯊꯍꯜꯂꯦꯅ꯫ ꯄꯨꯟꯁꯤ ꯊꯦꯡꯊꯍꯜꯂꯦ, ꯅꯨꯡꯉꯥꯏꯅ ꯃꯈꯣꯏꯕꯨ ꯑꯖꯥꯕ ꯄꯤꯗꯗꯅ ꯑꯩꯅ ꯊꯦꯡꯊꯔꯍꯜꯂꯒ ꯃꯇꯝ ꯁꯥꯡꯅ ꯑꯖꯥꯕ ꯄꯤꯗꯗꯅ ꯗꯨꯅꯤꯌꯥꯗ ꯅꯨꯡꯉꯥꯏꯅ ꯊꯝꯃꯦꯅꯅꯦ ꯈꯟꯐꯝ ꯊꯣꯛꯇꯦꯕ꯫ ꯈꯟꯐꯝ ꯊꯣꯛꯇꯕꯅꯦ꯫ ꯀꯥꯐꯤꯔꯁꯤꯡ ꯑꯗꯨꯅ ꯀꯔꯤꯅ ꯀꯥꯐꯤꯔꯁꯤꯡ ꯑꯗꯨꯕꯨ ꯑꯩ ꯇꯁꯦꯡꯅ ꯑꯩꯅ ꯊꯦꯡꯊꯔꯒ ꯊꯝꯃꯤ ꯍꯥꯏꯅ ꯃꯈꯣꯏꯕꯨ ꯈꯩꯔꯨꯟ ꯅꯨꯡꯉꯥꯏꯍꯜꯂꯒ, ꯃꯔꯥꯡ ꯀꯥꯏꯍꯜꯂꯒ, ꯏꯖꯠ ꯄꯤꯔꯒ, ꯑꯔꯥꯝ ꯑꯣꯏꯍꯜꯂꯒ, ꯔꯥꯍꯠ ꯑꯣꯏꯍꯜꯂꯒ, ꯑꯩꯅ ꯆꯦꯟ ꯑꯥꯐꯤꯌꯠ ꯑꯣꯏꯍꯜꯂꯒ, ꯅꯥꯍꯟꯗ ꯌꯦꯛꯍꯟꯗꯗꯅ, ꯋꯥꯍꯟꯗꯗꯅ, ꯂꯥꯏꯔꯍꯟꯗꯗꯅ, ꯆꯥꯕ ꯁꯦꯠꯄ ꯋꯥꯠꯍꯟꯗꯕꯤꯗ ꯃꯔꯥꯡ ꯀꯥꯏꯍꯜꯂꯒ ꯅꯨꯡꯉꯥꯏ ꯌꯥꯏꯐꯅ ꯃꯈꯣꯏꯕꯨ ꯊꯝꯃꯦꯅꯅꯦ ꯈꯟꯐꯝ ꯊꯣꯛꯇꯦꯕ꯫ ꯂꯤꯑꯟꯐꯨꯁꯤꯍꯤꯝ, ꯃꯈꯣꯏ ꯃꯁꯥꯒꯤ, ꯃꯈꯣꯏꯒꯤꯗꯃꯛꯇ ꯑꯐꯕ ꯃꯔꯥꯡ ꯀꯥꯏꯕ ꯄꯤ, ꯃꯈꯣꯏꯉꯣꯟꯗ ꯄꯤ, ꯑꯗꯨꯒ ꯃꯈꯣꯏꯕꯨ ꯑꯖꯥꯕ ꯄꯤꯔꯛꯇꯦ, ꯋꯥꯍꯟꯗꯦ, ꯅꯥꯍꯟꯗꯦ, ꯌꯦꯛꯍꯟꯗꯦꯅꯅꯦ ꯀꯩꯁꯨ ꯈꯜꯂꯨꯅꯣꯕ꯫ ꯊꯝꯗ꯭ꯔꯃꯤꯅ ꯃꯈꯣꯏ ꯗꯨꯅꯤꯌꯥ ꯅꯨꯡꯉꯥꯏꯍꯜꯂꯤꯕꯅꯦꯕ꯫ ꯏꯟꯅꯃꯥ, ꯃꯗꯨꯗꯤ ꯀꯩꯅꯣ? ꯅꯨꯝꯂꯤ, ꯑꯩꯅ ꯊꯦꯡꯊꯍꯜꯂꯤꯕꯅꯤꯅꯦ, ꯑꯖꯥꯕ ꯄꯤꯗꯕꯤꯗ ꯅꯨꯡꯉꯥꯏꯍꯜꯂꯒ ꯊꯝꯃꯤꯃꯤꯅꯦ꯫ ꯅꯥꯍꯜ ꯌꯦꯛꯍꯟꯗꯕꯤꯗ ꯑꯩꯅ ꯃꯈꯣꯏꯕꯨ ꯃꯔꯥꯡ ꯀꯥꯏꯍꯜꯂꯒ ꯊꯝꯃꯤꯃꯤꯅꯦ꯫ ꯋꯥꯍꯟꯗꯕꯤꯗ ꯑꯩꯅ ꯃꯈꯣꯏꯕꯨ ꯃꯅꯤꯡ ꯃꯈꯥ ꯇꯧꯍꯜꯂꯤꯃꯤꯅꯦ꯫ ꯏꯟꯅꯃꯥ ꯅꯨꯝꯂꯤ, ꯑꯩꯅ ꯅꯨꯝꯂꯤꯁꯦ, ꯑꯩꯅ ꯊꯝꯃꯤꯕꯁꯦ, ꯊꯦꯡꯊꯍꯜꯂꯤꯁꯦ ꯑꯖꯥꯕ ꯄꯤꯗꯕꯤꯗ, ꯅꯥꯍꯜ ꯌꯦꯛꯍꯟꯗꯕꯤꯗ ꯅꯨꯡꯉꯥꯏꯍꯜꯂꯒ ꯑꯩꯅ ꯊꯝꯃꯤꯁꯦ, ꯂꯍꯨꯝ, ꯃꯈꯣꯏꯉꯣꯟꯗ ꯑꯩꯅ ꯅꯨꯡꯉꯥꯏꯅ ꯊꯝꯃꯤꯕꯁꯦ ꯊꯦꯡꯊꯍꯜꯂꯒ, ꯂꯤꯌꯖꯗꯥꯗꯨ, ꯀꯔꯤꯒꯤꯅꯣ ꯈꯪꯉꯕ꯭ꯔꯣ? ꯂꯤ, ꯃꯔꯝꯗꯤ, ꯌꯖꯗꯥꯗꯨ, ꯍꯦꯟꯒꯠꯍꯜꯂꯤꯃꯤꯅꯦ, ꯏꯁꯃꯟ, ꯃꯈꯣꯏꯒꯤ ꯒꯨꯅꯥꯗꯨ꯫ ꯒꯨꯅꯥꯗꯨ ꯍꯦꯟꯒꯠꯍꯜꯂꯒ ꯃꯄꯨꯡ ꯐꯥꯍꯜꯂꯒ ꯄꯨꯂꯞ ꯄꯨꯟꯅ ꯑꯩꯅ ꯆꯞꯀꯦꯅ ꯑꯩꯅ ꯃꯈꯣꯏꯕꯨ ꯍꯦꯟꯒꯠꯍꯜꯂꯤ꯫ ꯒꯨꯅꯥꯗꯨ ꯍꯦꯟꯒꯠꯍꯟꯅꯤꯡꯉꯥꯏꯒꯤ ꯑꯩꯅ ꯃꯈꯣꯏꯕꯨ ꯅꯨꯡꯉꯥꯏꯍꯜꯂꯤꯅꯦꯕ꯫ ꯋꯥꯍꯟꯗ꯭ꯔꯤꯕ, ꯃꯔꯥꯡ ꯀꯥꯏꯍꯜꯂꯤꯁꯦ ꯑꯩꯅ ꯃꯈꯣꯏꯒꯤ ꯒꯨꯅꯥ ꯍꯦꯟꯒꯠꯅꯤꯡꯉꯥꯏꯅꯦꯕ꯫ ꯑꯗꯒꯤ ꯁꯤꯍꯟꯗ꯭ꯔꯤꯕ, ꯅꯥꯍꯜ ꯌꯦꯛꯍꯟꯗ꯭ꯔꯤꯕ, ꯄꯨꯟꯁꯤ ꯁꯥꯡꯅ ꯄꯤꯔꯤꯁꯦ, ꯄꯨꯟꯁꯤ ꯁꯥꯡꯅ ꯄꯤꯔꯗꯤ ꯒꯨꯅꯥ ꯍꯦꯟ ꯌꯥꯝ ꯇꯧꯔꯅꯤꯗꯅ꯫ ꯅꯥꯐꯔꯃꯥꯅꯤꯁꯤ ꯁꯨꯝ ꯍꯦꯟꯅ ꯍꯦꯟꯅ ꯌꯥꯝ ꯇꯧꯔꯅꯤ꯫ ꯑꯗꯨ ꯑꯣꯏꯔꯗꯤ ꯒꯨꯅꯥ ꯍꯦꯜꯂꯅꯤ꯫ ꯒꯨꯅꯥ ꯍꯦꯜꯂꯛꯑꯗꯤ ꯆꯞꯄ ꯅꯨꯡꯉꯥꯏꯅꯤꯡꯉꯥꯏꯒꯤꯅꯦꯕ꯫ ꯃꯄꯨꯡ ꯐꯥꯗ꯭ꯔꯤꯐꯥꯎ ꯑꯩꯅ ꯐꯥꯍꯟꯈꯤꯗꯣꯔꯤꯃꯦ, ꯑꯗꯨꯝ ꯅꯨꯡꯉꯥꯏꯍꯜꯂꯤꯃꯦꯕ꯫ ꯑꯗꯨꯅ ꯀꯥꯐꯤꯔꯁꯤꯡꯗꯗꯤ ꯑꯋꯥ ꯑꯅꯥ ꯄꯤꯗꯦ, ꯀꯥꯐꯤꯔꯁꯤꯡꯗꯗꯤ ꯅꯥꯍꯜ ꯌꯦꯛꯍꯟꯗꯦ, ꯀꯥꯐꯤꯔꯁꯤꯡꯅ ꯇꯧꯔꯨꯕꯗꯤ ꯍꯦꯛꯇ ꯃꯄꯥ ꯆꯥꯍꯜꯂꯤ, ꯃꯈꯣꯏꯕꯨ ꯃꯊꯛ ꯊꯣꯡꯍꯜꯂꯤ, ꯃꯈꯣꯏꯗ ꯃꯔꯥꯡ ꯀꯥꯏꯍꯜꯂꯤ, ꯃꯈꯣꯏꯗ ꯏꯖꯠ ꯑꯣꯏ ꯅꯨꯡꯉꯥꯏ꯫ ꯃꯨꯁꯜꯃꯥꯟꯗꯗꯤ ꯑꯝꯇ ꯂꯩꯇꯦ ꯃꯈꯣꯏꯒꯨꯝꯕꯁꯤ꯫ ꯑꯩꯈꯣꯏ ꯑꯩꯉꯣꯟꯗ ꯄꯤꯌꯣ, ꯀꯥꯐꯤꯔꯁꯤꯡꯗ ꯅꯨꯡꯉꯥꯏꯍꯜꯂꯦꯅ ꯈꯟꯕꯁꯦ ꯈꯟꯒꯅꯣꯕ꯫ ꯑꯩꯅ ꯃꯈꯣꯏꯕꯨ ꯊꯦꯡꯊꯍꯜꯂꯤꯃꯦꯕ ꯑꯖꯥꯕꯁꯤ꯫ ꯃꯔꯝꯗꯤ ꯃꯈꯣꯏꯒꯤ ꯑꯥꯈꯤꯔꯠꯇ ꯁꯔꯨꯛ ꯑꯃꯐꯥꯎ ꯐꯪꯉꯔꯣꯏꯗꯕꯅꯦꯕ꯫ ꯍꯤꯡꯉꯤꯕ ꯃꯇꯦꯛ ꯃꯇꯝ ꯈꯔꯁꯦ ꯑꯩꯅ ꯃꯈꯣꯏ ꯃꯔꯥꯡ ꯀꯥꯏꯍꯜꯂꯤꯃꯤ꯫ ꯑꯗꯨꯁꯨ ꯀꯔꯤꯒꯤꯗꯃꯛꯇ? ꯂꯤꯌꯖꯗꯥꯗꯨ ꯏꯁꯃꯟ, ꯒꯨꯅꯥ ꯍꯦꯟꯒꯠꯍꯜꯂꯤꯃꯦꯕ ꯑꯩꯅ꯫ ꯒꯨꯅꯥꯗ ꯃꯁꯤꯡ ꯍꯦꯟꯒꯠꯍꯜꯂꯤꯕꯅꯦꯕ꯫ ꯋꯥꯂꯍꯨꯝ, ꯃꯈꯣꯏꯒꯤꯗꯃꯛꯇ ꯑꯗꯨꯒꯤ ꯃꯇꯨꯡꯗ ꯑꯖꯥꯕꯨꯝ ꯃꯨꯍꯤꯟ, ꯑꯆꯣꯞꯄ ꯑꯖꯥꯕ ꯄꯤꯒꯅꯦꯕ ꯑꯩꯅ꯫ ꯑꯆꯣꯞꯄ ꯑꯖꯥꯕ꯫ ꯑꯖꯥꯕꯨꯟ ꯑꯂꯤꯝ ꯍꯥꯏꯔꯒꯅ ꯗꯔꯗꯅꯥꯛ ꯇꯝꯊꯤꯕ꯫ ꯑꯖꯥꯕꯨꯟ ꯑꯖꯤꯝ ꯍꯥꯏꯔꯒꯅ ꯑꯆꯧꯕ ꯑꯖꯥꯕ꯫ ꯑꯖꯥꯕꯨꯟ ꯃꯨꯍꯤꯟ ꯍꯥꯏꯔꯒꯅ ꯑꯆꯣꯞꯄ ꯑꯖꯥꯕ꯫ ꯌꯥꯝꯅ ꯔꯨꯁ꯭ꯋꯥꯏ ꯑꯣꯏꯔꯨꯒꯗꯕ, ꯆꯣꯞꯄꯨꯒꯗꯕ ꯍꯌꯦꯡ꯫ ما كان الله ليذر المؤمنين على ما أنتم عليه حتى يميز الخبيث من الطيب وما كان الله ليطلعكم على الغيب ولكن الله يجتبي من رسله من يشاء فآمنوا بالله ورسله وإن تؤمنوا وتتقوا فلكم أجر عظيم. ꯁꯤ ꯐꯥꯎꯗꯤ ꯇꯧꯔꯁꯤꯀꯣ꯫ ꯀꯔꯥꯏ? ꯑꯥꯌꯥꯠ 178 ꯁꯤ ꯐꯥꯎꯕ꯫ 78 ꯁꯤ ꯐꯥꯎꯕ꯫